angau saksa chababu afabara lamboi bada samset piba kanade pena semlingai da samurau yowi angang di ningtha da khangi Manipuri society da thaina ngai dagi sinthang yeina satharak leba folk literature gi masak singi manungda paurau asisu amani folk literature gi chauraba langai oiduna laklaba paurau angan matam dagi hauna sinthang yeina season aduna lakpana hojikki chaukhat laba lairik laisu gi mangan phanglaba matam asi phawbada mafam chauna kanduna leiri paurau haibasi matam ayambada nunggi wakhalon amaloina duna lei mapan thongda sijinariba wahising aduna ama aduga wahising adugi manungda phajaraba wakhalon amasu phumduna thamle paurau sing asi ayambana tentakna masana mapung phajaraba wahi pareng oiduna natraga wahi pareng amagi machet ama oina mirol amadagi mirol amada mathang mathang thangthaduna lakli paurauga paukhonga animakta makhoi na haining leba wafam sing adu losinduna thambagi manaba masak amalai paurauna piriba paujel asi matam ayambada miyoibagi society da chumduna leiragadaba wafamne paurau haibasi ayuk numidang da ahan oibasingna macha masu singbu warak watembada chahi lenga manabasingi marakta natraga mi amaga gi marakta wari watai sabadasu hai singna sijinai asumna ayuk numidang gi punsida sijinaba oibanina paurau haibasi irai laina khangba ngamba wahi wata da phongdokne samna hairabada paurau haibasi society amagi miyoi kanglup amagi chatnarolga lapthok naba yadana sagon naraklabani masi ningthina semlaba atenba mangalgi masak yauraba wahan thok puba wahi kanglup amani mi amana karigumba matang amada ihan hana sijinna khiba oirabasu paurau sing asi makhoi na hingliba khunai adunadi yanaraba wangang ngaktani paurau pumnamak atenba wangang da karigumba thabak thoram mi natraga khunai aduda leiriba pot chai singda panduna phongdokpa wahi singni maram maduna paurau haibasi miyoi kanglup ki chatnarolda mirol kaya dagi lisang sitna chatharaklaba losing yamna tansillaga lengdana leiraba achumba losingi masak amani haiba yai khudam oina manipuri paurau kharadang hairabada thandaba chapu makhol hawi losingna samu phai sagon mamang punjau pubi nungsit mairam lasing kapi sarang na ta maton da tonglaga kwak na mathi chitli saringai de ye ho asina chingbani maroina paurodi imungi ahal laman oiba singna masa masu singbu warak watembada amadi yum lingbagi sinthong silam sing takpada thinduna khudam changdam oiraga wakhal losing pinaba hotnabani amaromda wari watai sabada matang chabada paurau thechinduna wangang heiba mina taningbasu oihalli paurau haibasi machang oiba wakhal losing pokningai oiba atenba wahi pareng oijarabasu manipuri khunaida angang oiba singdadi hektamak mafam chana sijinaba ngambanate mi gi wakhalna khanthaba ngambagi sakti lairaklaba sahi khara yamlaklaba matamda paurau sijinaba tapna hirei khunai asigi oiba lonchatsing amasung mikok amamam oibada thaudang puba ngamba matik chaba mioi amamam oihannaba honnabada mafam chana paurau singbu sijinaduna ahal oiba singna naha oiba singbu lamjing lamtakpagi wakhalon manipuri paurau singda marang kaina yauri paring asida maihorol-dagi sinthang yeina ngangnaraklaba chatnaraklaba paurau sing khara khomjinjaduna
ꯄꯟꯗꯨꯞ ꯅꯥꯏꯅ ꯅꯩꯅꯖꯔꯤ꯫ ꯑꯉꯥꯎ ꯆꯥꯛꯆꯥ ꯆꯥꯕꯕꯨ ꯑꯐꯕꯔꯥ? ꯋꯥꯍꯩꯁꯤꯡ ꯑꯁꯤꯒꯤ ꯃꯔꯨꯝꯗ ꯐꯖꯔꯕ ꯋꯥꯈꯜꯂꯣꯟ ꯐꯨꯝꯗꯨꯅ ꯄꯨꯔꯤ꯫ ꯑꯍꯥꯟꯕꯗ ꯋꯥꯍꯩꯁꯤꯡ ꯑꯁꯤꯕꯨ ꯅꯩꯅꯗꯨꯅ ꯌꯦꯡꯕ ꯌꯥꯏ꯫ ꯃꯤꯑꯣꯏꯕ ꯍꯥꯏꯕꯁꯤ ꯈꯨꯟꯅꯥꯏ ꯂꯤꯡꯗꯨꯅ ꯀꯥꯡꯂꯨꯞꯀꯤ ꯑꯣꯏꯕ ꯆꯠꯅꯕꯤ ꯂꯤꯄꯨꯟꯁꯤꯡꯅ ꯐꯥꯖꯤꯟ ꯄꯨꯟꯁꯤꯜꯂꯤ꯫ ꯑꯗꯨꯒꯨꯝꯕ ꯃꯤꯑꯣꯏꯕ ꯈꯨꯟꯅꯥꯏꯒꯤ ꯑꯣꯏꯕ ꯂꯣꯟꯆꯠ ꯀꯌꯥꯕꯨ ꯃꯤꯑꯣꯏꯕꯅ ꯁꯦꯝꯖꯗꯨꯅ ꯏꯜꯂꯤ꯫ ꯑꯗꯨꯕꯨ ꯑꯉꯥꯎꯕ ꯑꯣꯏꯔꯛꯄ ꯇꯥꯔꯕꯗꯤ ꯃꯤꯑꯣꯏꯕꯒꯤ ꯆꯠꯅꯕꯤ ꯀꯌꯥꯒꯤ ꯋꯥꯡ ꯃꯂꯥꯜꯂꯛꯇꯨꯅ ꯇꯣꯉꯥꯟ ꯇꯥꯔꯛꯏ꯫ ꯃꯥꯅ ꯈꯜꯂꯤꯕ ꯑꯃꯗꯤ ꯅꯤꯡꯂꯤꯕ ꯋꯥꯈꯟꯗꯨꯗꯒꯤ ꯍꯦꯟꯅ ꯇꯣꯈꯥꯏꯕ ꯑꯃ ꯃꯍꯥꯛꯅ ꯎꯁꯤꯜꯂꯨꯕ ꯉꯝꯗꯦ꯫ ꯑꯗꯨꯒꯨꯝꯕ ꯑꯉꯥꯎꯕꯒꯤ ꯃꯅꯨꯡ ꯆꯜꯂꯕ ꯃꯤꯑꯣꯏꯁꯤꯡꯅ ꯇꯧꯊꯣꯔꯛꯄ ꯊꯕꯛ ꯊꯅꯥꯁꯤꯡ ꯃꯑꯣꯡ ꯇꯥꯅ ꯃꯐꯝ ꯈꯪꯅ ꯇꯧꯗꯦ꯫ ꯃꯔꯝꯗꯨꯅ ꯑꯉꯥꯎꯕꯅ ꯆꯥꯕ ꯆꯥꯛꯆꯥ ꯏꯊꯛꯀꯤ ꯃꯑꯣꯡꯁꯨ ꯑꯐꯕ ꯐꯖꯕ ꯃꯑꯣꯡ ꯆꯥꯕ ꯑꯣꯏꯕ ꯉꯝꯗꯦ꯫ ꯑꯌꯦꯡꯕꯁꯤꯡꯗ ꯅꯨꯡꯉꯥꯏꯇꯕ ꯐꯥꯎꯍꯟꯕ ꯌꯥꯎꯏ꯫ ꯑꯁꯨꯝꯅ ꯒ꯭ꯌꯥꯟ ꯃꯦꯟ ꯇꯥꯗꯅ ꯆꯥꯕ ꯊꯛꯄ ꯃꯑꯣꯡ ꯑꯁꯤꯅꯁꯨ ꯆꯥꯔꯤꯕ ꯃꯤꯗꯨꯗꯁꯨ ꯈꯨꯗꯣꯡ ꯊꯤꯍꯟꯕ ꯅꯪꯍꯟꯕ ꯌꯥꯏ꯫ ꯑꯁꯤꯒꯨꯝꯕ ꯃꯤꯑꯣꯏꯁꯤꯡ ꯑꯁꯤꯅ ꯇꯧꯔꯤꯕ ꯃꯑꯣꯡ ꯆꯞ ꯃꯥꯟꯅꯗ꯭ꯔꯕꯁꯨ ꯀꯅꯥꯒꯨꯝꯕ ꯒ꯭ꯌꯥꯟ ꯇꯥꯔꯤꯕ ꯃꯤꯑꯣꯏ ꯑꯃꯅ ꯀꯔꯤꯒꯨꯝꯕ ꯊꯕꯛ ꯑꯃ ꯇꯧꯔꯛꯄꯗ ꯇꯧꯔꯤꯕ ꯊꯧꯑꯣꯡ ꯑꯗꯨ ꯃꯑꯣꯡ ꯇꯥꯗ꯭ꯔꯕ ꯐꯖꯕ ꯑꯣꯏꯗ꯭ꯔꯕ ꯃꯇꯝꯗ ꯄꯥꯎꯔꯧꯁꯤ ꯍꯥꯏꯗꯨꯅ ꯃꯥꯅ ꯇꯧꯔꯤꯕꯗꯨ ꯃꯑꯣꯡ ꯇꯥꯗ꯭ꯔꯦ ꯍꯥꯏꯅ ꯈꯪꯍꯜꯂꯤ꯫ ꯂꯝꯕꯣꯏꯕꯗ ꯁꯝꯆꯦꯠ ꯄꯤꯕ ꯀꯥꯟꯅꯗꯦ꯫ ꯂꯝꯕꯣꯏꯕ ꯍꯥꯏꯕꯁꯤ ꯇꯥꯏꯕꯪ ꯃꯤꯑꯣꯏꯕꯒꯤ ꯆꯠꯅꯕꯤ ꯃꯌꯥꯝ ꯑꯁꯤꯗꯒꯤ ꯇꯣꯈꯥꯏꯅ ꯇꯥꯔꯕꯅꯤ꯫ ꯃꯉꯣꯟꯗ ꯀꯦ ꯃꯧꯕꯒꯤ ꯋꯥꯈꯜ ꯌꯥꯎꯗ꯭ꯔꯕꯅꯤ꯫ ꯑꯗꯨꯒꯨꯝꯕ ꯃꯤꯁꯛ ꯑꯗꯨꯗ ꯁꯝꯖꯦꯠꯀꯤ ꯆꯟꯅꯐꯝ ꯂꯩꯇꯦ꯫ ꯁꯝꯖꯦꯠꯀꯤ ꯆꯟꯅꯐꯝ ꯂꯩꯇꯕ ꯃꯉꯣꯟꯗ ꯁꯝꯖꯦꯠꯇꯨ ꯄꯤꯔꯨꯕꯒꯤ ꯀꯔꯤ ꯀꯥꯟꯅꯕ ꯂꯩ? ꯑꯔꯦꯝꯕꯗ ꯃꯥꯡꯗꯨꯅ ꯇꯣꯛꯀꯅꯤ꯫ ꯄꯥꯎꯔꯧ ꯑꯁꯤꯅ ꯍꯥꯏꯅꯤꯡꯂꯤꯕ ꯋꯥꯈꯜꯂꯣꯟ ꯑꯗꯨꯗꯤ ꯀꯅꯥꯒꯨꯝꯕ ꯃꯤꯑꯣꯏ ꯑꯃꯅ ꯃꯥꯒꯤ ꯀꯥꯟꯅꯅꯕꯅꯤ ꯈꯟꯗꯨꯅ ꯁꯤꯖꯤꯟꯅꯕ ꯍꯩꯔꯣꯏꯗꯕ ꯄꯣꯠ ꯄꯤꯔꯨꯕ ꯀꯥꯟꯅꯗꯦ꯫ ꯄꯤꯔꯨꯕ ꯄꯣꯠꯇꯨ ꯑꯃꯥꯡꯕ ꯑꯣꯏꯗꯨꯅ ꯃꯃꯜ ꯌꯥꯎꯗꯦ ꯍꯥꯏꯔꯛꯀꯅꯤ꯫ ꯑꯗꯨꯒꯤ ꯃꯍꯨꯠꯇ ꯃꯤꯗꯨꯅ ꯀꯥꯟꯅꯒꯗꯕ ꯁꯤꯖꯤꯟꯅꯕ ꯍꯩꯕ ꯄꯣꯠ ꯑꯣꯏꯅ ꯄꯤꯕꯅ ꯐꯩ꯫ ꯃꯤꯗꯨꯗ ꯆꯥꯟꯅꯔꯣꯏꯗꯕ ꯄꯣꯠꯇꯨꯗꯤ ꯄꯤꯗꯕꯅ ꯍꯦꯟꯅ ꯐꯩ ꯍꯥꯏꯕꯗꯨꯅꯤ ꯄꯥꯎꯔꯧꯁꯤꯗ ꯇꯥꯛꯂꯤꯕꯁꯤ꯫ ꯄꯦꯅꯥ ꯁꯦꯝꯂꯤꯉꯩꯗ ꯁꯃꯨꯔꯧ ꯌꯧꯏ꯫ ꯄꯦꯅꯥ ꯍꯥꯏꯕꯁꯤ ꯃꯩꯇꯩꯒꯤ ꯌꯦꯜꯍꯧꯉꯩꯗꯒꯤ ꯂꯩꯔꯛꯂꯕ ꯌꯥꯝꯅ ꯃꯔꯨꯑꯣꯏꯕ ꯏꯁꯩ ꯅꯣꯡꯃꯥꯏꯒꯤ ꯈꯨꯠꯂꯥꯏ ꯑꯃꯅꯤ꯫ ꯑꯁꯤꯒꯨꯝꯂꯕ ꯈꯨꯠꯂꯥꯏ ꯑꯁꯤ ꯂꯥꯏ ꯇꯤꯟꯒꯤ ꯑꯣꯏꯕ ꯊꯧꯔꯝꯁꯤꯡ ꯃꯔꯨꯑꯣꯏꯅ ꯂꯥꯏ ꯍꯔꯥꯎꯕꯅꯆꯤꯡꯕꯗ ꯌꯥꯎꯗꯕ ꯌꯥꯗꯕ ꯄꯣꯠꯆꯪ ꯑꯃꯅꯤ꯫ ꯃꯁꯤꯗ ꯅꯠꯇꯅ ꯅꯤꯡꯊꯧ ꯄꯥꯜꯂꯤꯉꯩꯗ ꯂꯩꯕꯥꯛꯀꯤ ꯅꯤꯡꯊꯧꯁꯤꯡꯒꯤ ꯌꯀꯥꯏꯔꯣꯜ ꯁꯛꯄ ꯑꯃꯗꯤ ꯅꯤꯡꯊꯧꯅ ꯁꯅꯥ ꯈꯣꯡꯂꯦꯡꯂꯕꯗ ꯄꯦꯅꯥ ꯁꯛꯄꯁꯤꯡꯅ ꯄꯦꯅꯥ ꯊꯧꯒꯜ ꯇꯧꯗꯨꯅ ꯂꯥꯏꯌꯟ ꯄꯦꯅꯥ ꯁꯛꯄꯒꯤ ꯆꯠꯅꯕꯤꯁꯨ ꯃꯃꯥꯡꯉꯩꯗ ꯂꯩꯔꯝꯃꯤ꯫ ꯄꯦꯅꯥ ꯍꯥꯏꯔꯤꯕ ꯋꯥꯍꯩ ꯑꯁꯤꯅ ꯄꯦꯅꯥ ꯍꯥꯏꯔꯤꯕ ꯈꯨꯠꯂꯥꯏ ꯑꯃꯁꯨꯡ ꯁꯩꯁꯛ ꯑꯅꯤꯃꯛꯄꯨ ꯈꯪꯅꯩ꯫ ꯑꯁꯤꯒꯨꯝꯂꯕ ꯄꯦꯅꯥ ꯈꯨꯠꯂꯥꯏ ꯑꯗꯨ ꯌꯥꯗ꯭ꯔꯗꯨꯅ ꯁꯦꯝꯂꯤꯉꯩꯗ ꯁꯃꯨꯔꯧ ꯍꯥꯏꯕ ꯂꯝꯗꯨ ꯌꯧꯏ ꯍꯥꯏꯕꯁꯤꯅ ꯄꯥꯎꯔꯧ ꯑꯁꯤꯒꯤ ꯃꯄꯥꯟꯊꯣꯡꯒꯤ ꯑꯣꯏꯕ ꯋꯥꯍꯟꯊꯣꯛꯅꯤ꯫ ꯑꯗꯨꯒ ꯄꯥꯎꯔꯧ ꯑꯁꯤꯒ ꯁꯥꯒꯣꯟꯅꯅ ꯂꯩꯔꯤꯕ ꯃꯅꯨꯡꯒꯤ ꯋꯥꯈꯜꯂꯣꯟꯗꯤ ꯊꯕꯛ ꯇꯧꯕꯗ ꯌꯥꯝꯅ ꯀꯦꯊ ꯅꯧꯊꯗꯨꯅ ꯑꯗꯨꯝ ꯍꯣꯠꯅꯗꯨꯅ ꯂꯩꯔꯤꯉꯩ ꯃꯇꯝ ꯑꯁꯨꯝ ꯊꯦꯡꯖꯜꯂꯛꯇꯨꯅ ꯊꯕꯛꯇꯨ ꯇꯧꯍꯧꯗꯅ ꯃꯆꯤ ꯂꯦꯡꯗꯅ ꯂꯩꯍꯧꯕꯗꯨꯅꯤ꯫ ꯑꯁꯤꯒꯨꯝꯕ ꯄꯥꯎꯔꯧ ꯑꯁꯤ ꯌꯥꯝꯅ ꯇꯣꯏꯅ ꯍꯥꯏꯅ ꯁꯛꯅꯕ ꯄꯥꯎꯔꯧꯁꯤꯡꯒꯤ ꯃꯅꯨꯡꯗ ꯑꯃꯅꯤ꯫ ꯑꯉꯥꯡꯗꯤ ꯅꯤꯡꯊꯥꯗ ꯈꯪꯏ꯫ ꯃꯤꯑꯣꯏꯕꯅ ꯇꯥꯏꯕꯪ ꯃꯥꯂꯦꯝꯗ ꯈꯣꯡꯗꯥꯔꯛꯄ ꯃꯇꯝꯗ ꯑꯉꯥꯡ ꯑꯣꯏꯅ ꯃꯃꯥꯒꯤ ꯄꯨꯛꯅꯨꯡꯗꯒꯤ ꯇꯥꯏꯕꯪꯄꯥꯟ ꯐꯥꯎꯔꯛꯏ꯫ ꯑꯉꯥꯡ ꯑꯃꯅ ꯄꯣꯛꯂꯛꯄ ꯃꯇꯝꯗ ꯍꯌꯦꯡ ꯃꯥꯅ ꯃꯄꯨꯡ ꯃꯔꯩ ꯐꯥꯔꯕ ꯃꯇꯝꯗ ꯑꯣꯏꯒꯗꯕ ꯃꯁꯥꯒꯤ ꯐꯤꯔꯦꯞ ꯃꯑꯣꯡ ꯃꯇꯧ ꯑꯗꯨ ꯑꯉꯥꯡ ꯄꯤꯁꯛ ꯑꯣꯏꯔꯤꯉꯩ ꯃꯇꯝꯗꯒꯤ ꯈꯪꯕ ꯉꯝꯃꯤ ꯍꯥꯏꯕꯁꯦ ꯄꯥꯎꯔꯧ ꯑꯁꯤꯅ ꯄ꯭ꯔꯃꯥꯟ ꯑꯣꯏꯕ ꯃꯑꯣꯡꯗ ꯐꯣꯡꯗꯣꯛꯄꯅꯤ꯫ ꯄꯤꯛꯂꯤꯕ ꯑꯉꯥꯡ ꯑꯃꯅ ꯉꯥꯡꯊꯣꯛ ꯁꯛꯇꯣꯔꯛꯄ ꯑꯃꯗꯤ ꯃꯥꯅ ꯇꯧꯊꯣꯔꯛꯄ ꯃꯑꯣꯡ ꯃꯇꯧ ꯀꯌꯥꯕꯨ ꯌꯦꯡꯂꯒ ꯑꯉꯥꯡ ꯑꯗꯨꯅ ꯆꯥꯎꯔꯛꯂꯒ ꯐꯒꯅꯤ ꯐꯔꯣꯏ ꯅꯠꯇ꯭ꯔꯒ ꯃꯍꯩ ꯃꯁꯤꯡ ꯍꯩꯒꯅꯤ ꯅꯠꯇ꯭ꯔꯒ ꯍꯩꯔꯣꯏ ꯍꯥꯏꯕꯅꯆꯤꯡꯕ ꯑꯍꯟ ꯂꯃꯟ ꯑꯣꯏꯕꯁꯤꯡꯅ ꯍꯥꯏꯅꯩ꯫ ꯄꯤꯛꯂꯤꯉꯩꯗ ꯅꯤꯡꯉꯥꯏ ꯌꯥꯝꯅ ꯇꯧꯕ ꯑꯉꯥꯡꯕꯨ ꯌꯦꯡꯂꯒ ꯑꯍꯟ ꯂꯃꯟ ꯑꯣꯏꯕꯁꯤꯡꯅ
ꯃꯁꯤꯒꯤ ꯑꯉꯥꯡꯁꯦ ꯅꯤꯡꯉꯥꯏ ꯆꯥꯎꯒꯜꯂꯤ, ꯍꯌꯦꯡ ꯆꯥꯎꯔꯒ ꯃꯅꯨꯡ ꯀꯟꯒꯅꯤ, ꯀꯌꯥ ꯐꯔꯣꯏ ꯍꯥꯏꯕꯅꯆꯤꯡꯕ ꯍꯥꯏꯅꯩ꯫ ꯑꯉꯥꯡ ꯑꯗꯨꯅ ꯃꯕꯨꯛ ꯃꯄꯥꯎ ꯌꯥꯝꯅ ꯐꯗꯨꯅ ꯅꯤꯡꯉꯥꯏ ꯁꯨꯛꯇꯧ ꯇꯧꯗ꯭ꯔꯕꯗꯤ ꯃꯕꯨꯛ ꯐꯃꯟꯗꯨꯅ ꯑꯉꯥꯡꯁꯤ ꯆꯥꯎꯔꯒ ꯍꯌꯦꯡ ꯃꯥꯒꯤ ꯁꯔꯨꯛ ꯊꯨꯡꯗꯗꯅ ꯇꯣꯛꯂꯔꯅꯤ, ꯑꯁꯤꯅꯆꯤꯡꯕ ꯀꯌꯥꯁꯨ ꯍꯥꯏꯅꯩ꯫ ꯀꯅꯥꯒꯨꯝꯕ ꯌꯥꯝꯅ ꯍꯩꯊꯣꯏ ꯁꯤꯡꯊꯣꯏꯕ ꯋꯥꯉꯥꯡ ꯍꯩꯕ ꯑꯉꯥꯡ ꯑꯣꯏꯔꯒꯅ ꯃꯁꯤꯒꯤ ꯑꯉꯥꯡꯁꯤ ꯁꯣꯏꯔꯣꯏꯗꯧꯔꯤ, ꯐꯗꯧꯔꯤ, ꯑꯁꯨꯝꯅ ꯍꯥꯏꯅꯕꯁꯨ ꯂꯩ꯫ ꯃꯩꯇꯩꯒꯤ ꯆꯠꯅꯕꯤ ꯑꯣꯏꯅ ꯑꯉꯥꯡ ꯑꯃꯅ ꯄꯤꯛꯂꯤꯉꯩꯗ ꯅꯤꯡꯊꯤꯅ ꯀꯣꯜꯂꯒ ꯄꯝꯕ ꯍꯥꯏꯕꯁꯦ ꯆꯠꯅꯩ꯫ ꯄꯥꯎꯔꯧ ꯑꯁꯤꯅ ꯑꯉꯥꯡꯗꯤ ꯅꯤꯡꯊꯥꯗ ꯈꯪꯉꯤ ꯍꯥꯏꯕꯁꯤꯒꯤ ꯃꯁꯛ ꯌꯥꯝꯅ ꯅꯧꯔꯤꯉꯩ ꯑꯉꯥꯡ ꯃꯆꯥ ꯑꯣꯏꯔꯤꯉꯩꯒꯤ ꯃꯇꯝ ꯑꯗꯨꯕꯨ ꯈꯪꯍꯟꯕꯅꯤ꯫ ꯑꯗꯨꯒ ꯑꯉꯥꯡ ꯑꯣꯏꯔꯤꯉꯩ ꯃꯇꯝꯗ ꯃꯥꯅ ꯇꯧꯊꯣꯔꯛꯄ ꯊꯕꯛ ꯊꯧꯑꯣꯡ ꯑꯃꯁꯨꯡ ꯉꯥꯡꯊꯣꯛ ꯁꯛꯇꯣꯛꯂꯛꯄꯒꯤ ꯃꯇꯨꯡ ꯏꯟꯅ ꯇꯨꯡꯗ ꯑꯣꯏꯔꯛꯀꯗꯕ ꯐꯤꯔꯦꯞꯇꯨ ꯈꯪꯉꯤ ꯍꯥꯏꯕꯒꯤ ꯋꯥꯈꯜꯂꯣꯟꯁꯨ ꯄꯥꯎꯔꯧ ꯑꯁꯤꯅ ꯇꯥꯛꯂꯤ꯫ ꯑꯉꯥꯡꯅ ꯃꯩ ꯀꯤꯗꯦ꯫ ꯑꯉꯥꯡ ꯍꯥꯏꯕꯁꯤ ꯃꯈꯣꯏꯒꯤ ꯃꯁꯥꯗ ꯈꯟꯊꯕ ꯉꯝꯕꯒꯤ ꯋꯥꯈꯜ ꯌꯥꯎꯗ꯭ꯔꯤꯕꯅ ꯑꯀꯤ ꯑꯈꯪ ꯀꯔꯤꯁꯨ ꯈꯪꯗꯦ꯫ ꯃꯔꯝ ꯑꯗꯨꯅ ꯁꯥꯈ꯭ꯔꯕ ꯃꯩꯕꯨ ꯀꯔꯤꯁꯨ ꯈꯟꯗꯅ ꯁꯣꯛꯎꯕ ꯉꯝꯃꯤ꯫ ꯈꯪꯗꯕꯅ ꯃꯔꯝ ꯑꯣꯏꯗꯨꯅ ꯃꯩꯗꯨꯅ ꯃꯉꯣꯟꯗ ꯄꯣꯛꯀꯅꯤ ꯍꯥꯏꯕ ꯈꯟꯊꯍꯧꯗꯅ ꯃꯩꯕꯨ ꯄꯥꯏꯔꯨꯏ꯫ ꯑꯍꯜ ꯂꯃꯟꯅꯗꯤ ꯃꯩꯁꯥ ꯐꯪꯗꯨꯅ ꯑꯋꯥꯕ ꯑꯣꯏꯒꯅꯤ ꯍꯥꯏꯕ ꯃꯩꯒꯤ ꯒꯨꯟꯕꯨ ꯈꯪꯕ ꯉꯝꯕꯅ ꯃꯩꯕꯨ ꯄꯥꯛꯅ ꯍꯦꯛꯇ ꯁꯣꯛꯎꯕ ꯉꯝꯗꯦ, ꯁꯣꯛꯅꯤꯡꯕꯁꯨ ꯐꯥꯎꯔꯨꯗꯦ꯫ ꯑꯗꯨꯕꯨ ꯑꯉꯥꯡꯗꯨꯅꯗꯤ ꯑꯍꯜ ꯑꯗꯨꯒꯨꯝꯅ ꯋꯥꯈꯜ ꯂꯧꯁꯤꯡ ꯒ꯭ꯌꯥꯟ ꯇꯥꯕ ꯅꯠꯇ꯭ꯔꯤꯕꯅꯤꯅ ꯃꯩꯗꯣ ꯇꯥꯞ ꯄꯥꯏꯗꯨꯅ ꯁꯥꯟꯅꯕ ꯉꯝꯃꯤ꯫ ꯑꯗꯨꯝꯅ ꯄꯥꯏꯔꯨꯕꯗ ꯃꯩꯅ ꯄꯣꯛꯇꯨꯅ ꯑꯋꯥꯕ ꯑꯣꯏ꯫ ꯃꯩꯅ ꯄꯣꯛꯂꯕ ꯃꯇꯝꯗꯇ ꯃꯩꯁꯥ ꯐꯪꯗꯨꯅ ꯃꯩꯕꯨ ꯀꯤꯕ ꯈꯪꯉꯛꯏ꯫ ꯃꯇꯧ ꯑꯁꯨꯝꯅ ꯑꯐ ꯐꯠꯇ ꯃꯁꯛ ꯈꯪꯗꯅ ꯀꯔꯤꯒꯨꯝꯕ ꯊꯕꯛ ꯑꯃꯕꯨ ꯅꯍꯥ ꯑꯣꯏꯕꯁꯤꯡꯅ ꯄꯥꯡꯊꯣꯛꯅꯕ ꯍꯣꯠꯅꯕ ꯃꯇꯝꯗ ꯇꯧꯒꯗꯧꯔꯤꯕ ꯊꯕꯛꯇꯨꯒꯤ ꯑꯐ ꯐꯠꯇꯒꯤ ꯐꯣꯜ ꯈꯪꯕ ꯉꯝꯕ ꯑꯍꯟ ꯑꯣꯏꯕꯁꯤꯡꯅ ꯈꯥꯝꯕ ꯌꯥꯗꯅ ꯊꯕꯛꯇꯣ ꯇꯧꯔꯨꯕ ꯃꯇꯝꯗ ꯑꯁꯤꯒꯨꯝꯕ ꯄꯥꯎꯔꯧ ꯑꯁꯤ ꯍꯥꯏꯅꯩ꯫ ꯑꯉꯥꯡꯅ ꯃꯩ ꯀꯤꯗꯦ ꯍꯥꯏꯕꯗꯨꯅꯤ꯫ ꯃꯊꯪꯗ ꯂꯧꯈꯠꯆꯔꯤꯕ ꯄꯥꯎꯔꯧ ꯑꯁꯤ ꯑꯀꯨꯠꯄꯗ ꯂꯩꯇꯧꯏ, ꯑꯇꯣꯡꯕꯗ ꯂꯩꯊꯣꯜꯂꯤ꯫ ꯄꯥꯎꯔꯧ ꯑꯁꯤ ꯃꯅꯤꯄꯨꯔꯒꯤ ꯈꯨꯟꯅꯥꯏꯗ ꯌꯥꯝꯅ ꯇꯣꯏꯅ ꯍꯥꯏꯅꯗꯨꯅ ꯂꯥꯛꯂꯕ, ꯈꯨꯟꯅꯥꯏꯁꯤꯒꯤ ꯃꯤꯑꯣꯏꯁꯤꯡꯅꯁꯨ ꯂꯥꯏꯅ ꯈꯪꯕ ꯉꯝꯂꯕ ꯋꯥꯐꯝꯅꯤ꯫ ꯑꯀꯨꯠꯄ ꯃꯐꯝꯗ ꯑꯃꯨꯛꯁꯨ ꯂꯩꯕꯥꯛ ꯇꯧꯊꯣꯛꯂꯕꯗꯤ ꯍꯦꯟꯅ ꯀꯨꯠꯊꯕ ꯍꯥꯏꯕꯁꯤ ꯁꯣꯏꯗ꯭ꯔꯕꯅꯤ꯫ ꯑꯗꯨꯕꯨ ꯇꯣꯡꯈꯠꯇꯨꯅ ꯂꯩꯔꯕ ꯃꯐꯝꯗ ꯂꯩꯕꯥꯛ ꯑꯃꯨꯛ ꯊꯣꯟꯒꯠꯂꯕꯗꯤ ꯑꯃꯨꯛꯀ ꯍꯦꯟꯅ ꯇꯣꯡꯈꯠꯄ ꯃꯁꯥꯅ ꯇꯥꯕꯅꯤ꯫ ꯃꯇꯧ ꯑꯁꯨꯝꯅ ꯂꯥꯏꯔꯕ ꯃꯤꯑꯣꯏꯕꯅ ꯍꯦꯟꯅ ꯋꯥꯕ ꯇꯥꯕ, ꯑꯗꯨꯒ ꯏꯅꯥꯛ ꯈꯨꯟꯕ ꯃꯤꯑꯣꯏꯁꯤꯡꯅ ꯍꯦꯟꯅ ꯏꯅꯥꯛ ꯈꯨꯟꯅꯕꯒꯤ ꯈꯨꯗꯣꯡꯆꯥꯕ ꯐꯪꯕ ꯃꯇꯝꯗ ꯑꯁꯤꯒꯨꯝꯕ ꯄꯥꯎꯔꯧ ꯑꯁꯤ ꯍꯥꯏꯅꯩ꯫ ꯑꯁꯨꯝꯅ ꯃꯔꯥꯏꯕꯛ ꯊꯤꯕ ꯃꯤꯑꯣꯏꯁꯤꯡꯅ ꯍꯦꯟꯅ ꯃꯔꯥꯏꯕꯛ ꯊꯤꯕ, ꯅꯠꯇ꯭ꯔꯒ ꯀꯅꯥꯒꯨꯝꯕ ꯃꯔꯥꯏꯕꯛ ꯐꯕ ꯃꯤꯑꯣꯏꯁꯤꯡꯅ ꯍꯦꯟꯅ ꯃꯔꯥꯏꯕꯛ ꯐꯕ ꯃꯇꯝꯗ ꯄꯥꯎꯔꯧꯁꯤ ꯍꯥꯏꯗꯨꯅ ꯑꯋꯥꯕ ꯑꯃꯗꯤ ꯅꯨꯡꯉꯥꯏꯕ ꯑꯅꯤꯒꯤ ꯃꯁꯛꯄꯨ ꯄꯥꯎꯔꯧ ꯑꯁꯤꯅ ꯇꯥꯛꯏ꯫ ꯉꯁꯤꯒꯤ ꯑꯍꯨꯝꯁꯨꯕ ꯄꯥꯎꯔꯧꯗ ꯑꯉꯥꯎ ꯐꯧꯁꯨ ꯆꯔꯥ ꯅꯣꯡꯈꯠꯅꯩ꯫ ꯃꯤꯑꯣꯏꯕ ꯈꯨꯟꯅꯥꯏꯒꯤ ꯆꯠꯅ ꯂꯣꯟꯆꯠꯁꯤꯡꯒꯤ ꯃꯔꯛꯇ ꯇꯣꯈꯥꯏꯅ ꯇꯥꯔꯕ ꯑꯉꯥꯎꯕꯁꯤꯡꯅꯁꯨ ꯃꯈꯣꯏꯒꯤ ꯋꯥꯈꯜꯗ ꯇꯧꯅꯤꯡꯕ ꯏꯊꯤꯜ ꯂꯥꯛꯇꯨꯅ ꯌꯧꯅ ꯁꯨꯔꯛꯂꯕꯗꯤ ꯅꯣꯡ ꯐꯥꯗꯣꯛꯁꯨ ꯀꯥꯟꯅꯕ ꯄꯤ꯫ ꯍꯥꯏꯕꯗꯤ ꯊꯕꯛꯇꯣ ꯇꯧꯕꯗ ꯐꯖꯗꯕ ꯃꯑꯣꯡ ꯇꯥꯗꯕ ꯑꯣꯏꯔꯕꯁꯨ ꯀꯥꯟꯅꯕ ꯈꯔꯗꯤ ꯐꯪꯍꯜꯂꯤ꯫ ꯃꯇꯧ ꯑꯁꯨꯝꯅ ꯀꯅꯥꯒꯨꯝꯕ ꯏꯃꯨꯡ manunggi wakhal kaya khandaba miyoi amana nong phadok ingau ngauna thabak ama tawthorakpada imungdugi kanai haiba wakhalon asibu angau phausu chara nong khanai haina pauro asina takli. Mathangi pauro asidi angau mayum panbinu apangbada lausing takanu. Miyoi basingna taibang panda mapuna sembirakpagi matung inna khunda leitaduna chada nauda sandoktuna punsi lenari. Asigumba miyoi ba khunaibu muttanabagidamak mapugi sintha matung inna taibang miyoi bana yum panbagi lambelda khungdaduna punsigi lanphambu mayoknaduna hingnari. Asigumba chatnabi lipungi manungda leiduna chatnariba mawong asibu angawbagi mafamdadi yumbambagi sintha asi pangthok handabana phaba oi haibadu tai. Angawbadi taibang pangi chanalon chat wangmada leikhrabani na
ꯇꯥꯏꯕꯪꯒꯤ ꯆꯠꯅꯔꯤꯕ ꯌꯨꯝꯕꯥꯜꯂꯣꯟ ꯑꯁꯤ ꯈꯣꯡꯗꯥꯍꯜꯂꯨꯗꯕꯅ ꯑꯐꯕ ꯑꯣꯏꯒꯅꯤ꯫ ꯌꯨꯝꯕꯥꯟꯕꯒꯤ ꯂꯝꯕꯦꯟꯗ ꯈꯣꯡꯗꯥꯔꯛꯂꯒ ꯃꯆꯥ ꯃꯁꯨ ꯌꯥꯎꯔꯛꯂꯕꯁꯨ ꯃꯉꯣꯟꯗꯗꯤ ꯃꯈꯣꯏꯒꯤ ꯐꯒꯠꯅꯕꯒꯤ ꯋꯥꯈꯜ ꯈꯟꯕ ꯉꯝꯃꯣꯏ꯫ ꯃꯥꯅ ꯊꯣꯛꯄ ꯃꯥꯅ ꯈꯟꯖꯔꯤꯕ ꯋꯥꯈꯜꯗꯨꯗ ꯑꯗꯨꯃꯛ ꯈꯟꯗꯨꯅ ꯂꯩꯈꯤꯒꯅꯤ꯫ ꯃꯔꯝꯗꯨꯅ ꯑꯉꯥꯎꯕꯅ ꯌꯨꯝꯕꯥꯟꯕꯒꯤ ꯂꯝꯕꯦꯜꯗ ꯈꯣꯡꯗꯥꯔꯛꯂꯕꯗꯤ ꯑꯐꯕ ꯑꯣꯏꯗꯗꯨꯅ ꯃꯊꯣꯡ ꯃꯔꯝ ꯈꯪꯗꯕ ꯑꯣꯏ꯫ ꯃꯥꯒꯤ ꯃꯔꯤ ꯃꯇꯥ ꯂꯩꯔꯝꯕ ꯇꯥꯔꯒꯁꯨ ꯑꯉꯥꯎꯕ ꯃꯥꯒꯤꯗꯃꯛꯇ ꯋꯥꯕꯇ ꯅꯠꯇꯅ ꯃꯥꯒꯤ ꯅꯨꯄꯤ ꯑꯉꯥꯡꯁꯤꯡꯒꯤꯗꯃꯛꯇꯁꯨ ꯑꯋꯥꯕ ꯑꯅꯧꯕ ꯄꯣꯠꯂꯨꯝ ꯄꯨꯕ ꯇꯥꯔꯛꯏ꯫ ꯃꯔꯝꯁꯤꯡ ꯑꯁꯤꯅ ꯇꯥꯏꯕꯪꯒꯤ ꯆꯠꯅꯕꯤꯒꯤ ꯋꯥꯡꯃꯗ ꯂꯩꯔꯕ ꯃꯉꯣꯟꯗꯗꯤ ꯇꯥꯏꯕꯪꯒꯤ ꯆꯠꯅꯕꯤ ꯂꯤꯄꯨꯟꯅ ꯑꯃꯨꯛ ꯄꯨꯟꯁꯤꯜꯂꯨꯕ ꯑꯐꯕ ꯑꯃꯗꯤ ꯀꯥꯟꯅꯕ ꯑꯣꯏꯗꯦ ꯍꯥꯏꯕꯗꯨ ꯇꯥꯛꯏ꯫ ꯑꯗꯨꯒ ꯑꯄꯪꯕ ꯃꯤꯁꯤꯡꯗ ꯐꯅꯕꯅꯤ ꯍꯥꯏꯗꯨꯅ ꯀꯥꯟꯅꯔꯕ ꯂꯧꯁꯤꯡ ꯀꯌꯥ ꯇꯥꯛꯂꯕꯁꯨ ꯀꯥꯟꯅꯕ ꯐꯪꯕ ꯑꯣꯏꯗꯦ꯫ ꯑꯐꯕ ꯑꯣꯏꯅꯕ ꯂꯧꯁꯤꯡ ꯇꯥꯛꯄꯗ ꯋꯥꯍꯟꯊꯣꯛ ꯈꯪꯕ ꯉꯝꯗꯕꯗꯒꯤ ꯑꯣꯟꯅ ꯇꯩꯅꯅ ꯐꯠꯇꯕ ꯑꯣꯏꯍꯟꯅꯕꯒꯤ ꯃꯆꯥꯛ ꯑꯃ ꯑꯣꯏꯍꯜꯂꯤ꯫ ꯑꯁꯨꯝꯅ ꯇꯥꯏꯕꯪꯄꯥꯟꯒꯤ ꯍꯧꯅ ꯂꯤꯆꯠꯇꯒꯤ ꯇꯣꯈꯥꯏ ꯇꯥꯔꯕ ꯃꯤꯑꯣꯏꯁꯤꯡꯗꯗꯤ ꯇꯥꯏꯕꯪꯒꯤ ꯆꯠꯅꯕꯤꯗ ꯄꯨꯁꯤꯟꯕꯤꯔꯨꯔꯕꯁꯨ ꯄꯨꯁꯤꯟꯕꯤꯅꯕ ꯍꯣꯠꯅꯔꯨꯔꯤꯕ ꯃꯥꯗꯨꯝ ꯑꯋꯥꯕ ꯑꯣꯏꯒꯅꯤ, ꯑꯐꯕ ꯑꯣꯏꯔꯣꯏ ꯍꯥꯏꯕ ꯋꯥꯈꯜꯂꯣꯟꯁꯤ ꯃꯤꯑꯣꯏꯕ ꯈꯨꯟꯅꯥꯏꯗ ꯄꯥꯎꯔꯧꯁꯤꯅ ꯄꯥꯎꯇꯥꯛ ꯑꯣꯏꯅ ꯄꯤꯔꯤ꯫ ꯃꯊꯪꯒꯤ ꯄꯥꯎꯔꯧ ꯑꯁꯤꯅ ꯑꯉꯥꯡ ꯑꯃ ꯌꯣꯛꯄ ꯅꯥꯏ ꯑꯃ ꯂꯩꯕ ꯁꯤꯠꯂꯤ꯫ ꯇꯥꯏꯕꯪꯒꯤ ꯆꯠꯅꯕꯤ ꯃꯇꯨꯡ ꯏꯟꯅ ꯃꯃꯥ ꯃꯄꯥ ꯑꯣꯏꯕꯁꯤꯡꯅ ꯃꯆꯥꯕꯨ ꯄꯤꯛꯂꯤꯉꯩꯗꯒꯤ ꯆꯥꯎꯅꯕ ꯌꯣꯛꯂꯛꯄꯗ ꯃꯇꯝ ꯀꯌꯥ ꯆꯪꯅ ꯀꯗꯥꯏꯗ ꯁꯣꯏꯈꯤꯒꯗꯒꯦ ꯍꯥꯏꯗꯨꯅ ꯌꯥꯝꯅ ꯋꯥꯅ ꯆꯦꯛꯁꯤꯟꯅ ꯆꯥꯎꯅꯕ ꯌꯣꯛꯂꯛꯏ꯫ ꯑꯉꯥꯡ ꯑꯗꯨꯕꯨ ꯀꯗꯥꯏꯗ ꯁꯣꯏꯈꯤꯒꯗꯒꯦ ꯍꯥꯏꯅ ꯋꯥꯅ ꯁꯦꯟꯅꯔꯛꯂꯒ ꯁꯔꯦꯞ ꯐꯥꯅ ꯆꯥꯎꯕ ꯉꯝꯃꯤꯕꯅꯤ꯫ ꯑꯉꯥꯡ ꯑꯃ ꯌꯣꯛꯂꯛꯄꯗ ꯁꯥꯡꯈ꯭ꯔꯕ ꯃꯇꯝ ꯑꯗꯨꯗ ꯁꯨ ꯅꯣꯝꯗꯨꯅ ꯂꯟ ꯇꯥꯟꯕ ꯇꯥꯔꯕꯗꯤ ꯃꯤꯅꯥꯏ ꯑꯃ ꯂꯩꯕꯗꯤ ꯍꯦꯟꯗꯣꯛꯅ ꯉꯝꯃꯤ꯫ ꯑꯋꯥꯕ ꯀꯣꯡꯒꯥꯏ ꯈꯥꯡꯂꯒ ꯑꯉꯥꯡ ꯑꯗꯨꯕꯨ ꯃꯃꯥ ꯃꯄꯥ ꯑꯣꯏꯕꯁꯤꯡꯅ ꯅꯠꯇ꯭ꯔꯒ ꯑꯍꯜ ꯂꯃꯟ ꯑꯣꯏꯕꯁꯤꯡꯅ ꯋꯥꯅ ꯌꯣꯛꯂꯛꯏ ꯍꯥꯏꯕꯗꯨ ꯄꯥꯎꯔꯧ ꯑꯁꯤꯅ ꯎꯠꯂꯤ꯫ ꯑꯉꯥꯡ ꯑꯃꯅ ꯃꯄꯨꯡ ꯃꯔꯩ ꯐꯥꯔꯛꯄ ꯍꯥꯏꯕꯁꯤ ꯇꯔꯥꯏ ꯇꯔꯥꯏꯅ ꯍꯦꯛꯇ ꯃꯄꯨꯡ ꯐꯥꯔꯛꯄ ꯅꯠꯇꯦ꯫ ꯌꯥꯝꯅ ꯋꯥꯅ ꯃꯇꯝ ꯆꯪꯅ ꯍꯣꯠꯅꯔꯒ ꯆꯥꯎꯔꯛꯄꯅꯤ ꯍꯥꯏꯕ ꯋꯥꯈꯜꯂꯣꯟꯕꯨ ꯄꯥꯎꯔꯧꯁꯤꯅ ꯇꯥꯛꯏ꯫ ꯑꯉꯥꯡ ꯂꯛꯅꯕ ꯆꯣꯞꯄ ꯐꯪꯏ, ꯑꯍꯟ ꯂꯛꯅꯕ ꯀꯞꯄ ꯐꯪꯏ꯫ ꯑꯉꯥꯡ ꯑꯣꯏꯕꯁꯤꯡꯕꯨ ꯃꯊꯛ ꯊꯣꯡꯕꯁꯤꯡꯅ ꯉꯝꯃꯤ ꯍꯥꯏꯗꯨꯅ ꯃꯇꯥꯡ ꯆꯥꯗꯅ ꯂꯛꯅꯕꯤꯕ ꯃꯇꯝꯗ ꯑꯉꯥꯡ ꯑꯗꯨꯅ ꯁꯥꯎꯅꯤꯡꯕ ꯇꯟꯖꯥ ꯊꯣꯛꯂꯨꯕꯗꯒꯤ ꯍꯥꯏꯅꯤ ꯍꯥꯏꯔꯣꯏ ꯈꯪꯗꯅ ꯉꯥꯡꯂꯛꯄ ꯋꯥꯉꯥꯡ ꯁꯉꯥꯡꯗꯨ ꯅꯥꯇꯩ ꯆꯥꯗ꯭ꯔꯕꯗꯤ ꯑꯍꯜ ꯑꯗꯨ ꯆꯣꯞꯄ ꯅꯪꯗꯨꯅ ꯏꯀꯥꯏꯕ ꯐꯪꯏ꯫ ꯑꯗꯨꯒ ꯑꯉꯥꯡ ꯑꯣꯏꯕꯁꯤꯡꯅ ꯃꯊꯛ ꯊꯣꯡꯕ ꯑꯍꯜꯁꯤꯡꯕꯨ ꯂꯛꯅꯔꯨꯔꯕꯗꯤ ꯃꯊꯛ ꯊꯣꯡꯕ ꯑꯍꯟꯅ ꯐꯨꯕꯤꯔꯛꯇꯨꯅ ꯀꯞꯄ ꯐꯪꯏ꯫ ꯄꯥꯎꯔꯧ ꯑꯁꯤ ꯀꯅꯥꯒꯨꯝꯕ ꯑꯍꯟ ꯑꯃꯅ ꯑꯉꯥꯡ ꯑꯃꯕꯨ ꯂꯛꯅꯔꯨꯕꯗ ꯍꯥꯏꯅꯤ ꯍꯥꯏꯔꯣꯏ ꯈꯪꯗꯅ ꯍꯥꯏꯗꯣꯔꯛꯄ ꯅꯠꯇ꯭ꯔꯒ ꯑꯉꯥꯡ ꯑꯃꯅ ꯑꯍꯟ ꯑꯃꯗ ꯊꯛꯁꯤ ꯈꯥꯁꯤ ꯈꯪꯗꯅ ꯂꯛꯅꯔꯨꯕ ꯃꯇꯝꯗ ꯃꯅꯥꯛ ꯅꯛꯄꯗ ꯂꯩꯔꯝꯕ ꯑꯇꯣꯞꯄ ꯃꯤꯑꯣꯏ ꯑꯃꯅ ꯃꯇꯥꯡꯗꯨꯗ ꯍꯥꯏꯅꯕ ꯄꯥꯎꯔꯧꯅꯤ꯫ ꯇꯁꯦꯡꯕꯗꯤ ꯑꯍꯟ ꯈꯔ ꯑꯣꯏꯕꯁꯤꯡꯅ ꯍꯥꯏꯅꯕ ꯄꯥꯎꯔꯧ ꯃꯈꯜꯅꯤ꯫ ꯄꯥꯎꯔꯧꯁꯤꯒꯤ ꯋꯥꯈꯜꯂꯣꯟꯗꯤ ꯃꯊꯛ ꯊꯣꯡꯕꯁꯤꯡꯕꯨ ꯃꯈꯥ ꯊꯥꯕ ꯑꯉꯥꯡꯁꯤꯡꯅ ꯉꯝꯃꯤ ꯍꯥꯏꯗꯨꯅ ꯃꯇꯥꯡ ꯆꯥꯗꯅ ꯂꯛꯅꯕ ꯇꯧꯔꯣꯏꯗꯕꯅꯤ꯫ ꯑꯗꯨꯒ ꯃꯈꯥ ꯊꯥꯕ ꯑꯉꯥꯡꯁꯤꯡꯅꯁꯨ ꯃꯊꯛ ꯊꯣꯡꯕꯁꯤꯡꯗ ꯊꯛꯁꯤ ꯈꯥꯁꯤ ꯅꯥꯏꯗꯅ ꯂꯛꯅꯕꯅꯆꯤꯡꯕ ꯇꯧꯔꯣꯏꯗꯕꯅꯤ꯫ ꯑꯃꯗꯤ ꯂꯝꯆꯠ ꯕꯦꯚꯥꯔ ꯈꯪꯅ ꯆꯠꯅꯒꯗꯕꯅꯤ ꯍꯥꯏꯕ ꯄꯥꯎꯖꯦꯜꯁꯤ ꯄꯥꯎꯔꯧ ꯑꯁꯤꯅ ꯄꯤꯔꯤ꯫ ꯑꯆꯪꯕ ꯃꯤꯒꯤ ꯋꯥ ꯉꯥꯡꯅꯒꯅꯨ꯫ ꯄꯥꯎꯔꯧ ꯑꯁꯤꯒꯤ ꯏꯆꯝ ꯆꯝꯕ ꯃꯄꯥꯟ ꯊꯣꯡꯒꯤ ꯑꯣꯏꯕ ꯋꯥꯍꯟꯊꯣꯛꯇꯤ ꯆꯪꯂꯤꯕ ꯍꯤꯡꯂꯤꯕ ꯃꯤ ꯑꯃꯒꯤ ꯃꯔꯝꯗ ꯋꯥ ꯉꯥꯡꯅꯒꯅꯨ ꯍꯥꯏꯕꯁꯤꯅꯤ꯫ ꯑꯗꯨꯕꯨ ꯄꯥꯎꯔꯧ ꯑꯁꯤꯒ ꯂꯣꯏꯅꯔꯤꯕ ꯋꯥꯈꯜꯂꯣꯟꯗꯤ ꯑꯁꯨꯝꯅ ꯄꯤꯕ ꯌꯥꯏ ꯃꯗꯨꯗꯤ ꯃꯤꯑꯣꯏꯕ ꯍꯥꯏꯕꯁꯤ ꯃꯁꯥꯒꯤꯗꯤ ꯀꯌꯥ ꯈꯟꯅꯗꯅ ꯑꯇꯣꯞꯄꯒꯤ ꯑꯐ ꯐꯠꯇꯒꯤ ꯃꯔꯝꯗ ꯉꯥꯡꯅꯅꯤꯡꯕ ꯀꯌꯥꯁꯨ ꯂꯩ꯫ ꯑꯗꯨꯒꯨꯝꯕ ꯃꯤꯋꯥ ꯉꯥꯡꯅꯕꯒꯤ ꯆꯠꯅꯕꯤ ꯑꯁꯤꯅ ꯑꯁꯨꯝ ꯍꯩꯅꯈ꯭ꯔꯕꯗꯤ ꯃꯤ ꯑꯗꯨ ꯑꯐꯕ ꯑꯣꯏꯒꯟꯗꯦ꯫ ꯉꯥꯡꯅꯔꯤꯕ ꯃꯤ ꯑꯗꯨꯅ ꯃꯁꯥꯅ ꯇꯥꯔꯕꯁꯨ ꯅꯨꯡꯉꯥꯏꯇꯕ ꯑꯣꯏꯗꯨꯅ ꯃꯤꯋꯥ ꯉꯥꯡꯅꯔꯤꯕ ꯃꯤꯗꯨꯒ ꯃꯥꯅ ꯉꯥꯡꯅꯔꯤꯕ ꯃꯤ ꯃꯁꯥꯗꯨꯒ ꯊꯦꯡꯅꯕ ꯃꯇꯝꯗꯁꯨ ꯁꯥꯎꯅꯕ ꯅꯨꯡꯉꯥꯏꯇꯕ ꯍꯥꯏꯕꯗꯨ ꯑꯣꯏꯗꯨꯅ ꯃꯤꯑꯣꯏ ꯑꯅꯤꯗු ꯅꯨꯡꯁꯤꯅꯗꯅꯕ ꯌꯦꯡꯊꯤꯅꯅꯕ ꯑꯣꯏꯕꯒꯤ ꯃꯆꯥꯛ ꯄꯣꯛꯍꯜꯂꯤ꯫ ꯑꯁꯤꯒꯨꯝꯕ ꯃꯇꯝ ꯑꯁꯤꯗ ꯃꯤꯋꯥ ꯉꯥꯡꯅꯕ ꯍꯥꯏꯕꯁꯤ ꯑꯐꯕ ꯑꯣꯏꯗꯦ, ꯇꯧꯒꯅꯨ ꯍꯥꯏꯕ ꯄꯥꯎꯇꯥꯛꯁꯤ ꯄꯥꯎꯔꯧ ꯑꯁꯤꯅ ꯄꯤꯔꯤ꯫ ꯀꯅꯥꯒꯨꯝꯕꯅ ꯑꯇꯣꯞꯄ ꯃꯤ ꯑꯃꯒꯤ ꯃꯔꯝꯗ ꯋꯥꯔꯤ ꯁꯥꯟꯅꯔꯤꯉꯩꯗ ꯃꯤ ꯑꯗꯨ ꯃꯐꯝ ꯑꯗꯨꯗ ꯈꯪꯍꯧꯗꯅ ꯍꯦꯛ ꯂꯥꯛꯂꯕꯗꯤ ꯑꯆꯪꯕ ꯃꯤꯒꯤ ꯋꯥ ꯉꯥꯡꯅꯒꯅꯨ ꯍꯥꯏꯕꯗꯨ ꯍꯦꯛ ꯊꯣꯛꯏꯗ ꯍꯥꯏꯗꯨꯅ ꯄꯥꯎꯔꯧ ꯑꯁꯤꯕꯨ ꯍꯥꯏꯅꯩ꯫ ꯑꯇꯣꯝꯕꯤꯅ ꯐꯅꯦꯛ ꯐꯧꯕꯗꯤ ꯐꯗꯤꯒꯣꯝ ꯃꯀꯥ ꯇꯥꯏ꯫ ꯃꯩꯇꯩꯒꯤ ꯆꯠꯅꯕꯤꯗ ꯅꯨꯄꯥꯅ ꯅꯨꯄꯤ ꯂꯣꯟꯕꯒꯤ ꯆꯠꯅꯕꯤ ꯑꯁꯤ ꯃꯃꯥꯡꯉꯩꯒꯤ ꯃꯇꯝꯗ ꯂꯩꯔꯛꯏ꯫ ꯅꯨꯄꯥꯗꯨꯅ ꯂꯧꯔꯤꯕ ꯅꯨꯄꯤꯁꯤꯡ ꯑꯗꯨ
mathang manau naina ahan atombi haina mingaune. Nupi atombina maagi mafi phanek phawbadi enjang thaknaba maroi phadigomgi makadum fajana tai haibani. Masina hainingleba wahan thokti mayamna ahansingbu nungsinai atombibu kaya nungsinade. Adubu lauriba nupa adunadi maagi nupi atombi dubuna hena thawaina taana nungsiba henjai haibadu pauro wasina takli. Nupa adugi mafamdadi atombina tawthorakpa thabakto ifada phai haibagi mawongdu pauro wasina utli. Awa nungai haibasi kanagisu pibafam natte. Miyoibagi punsida awaba nungaiba thaudok kaya thengnari. Asigumba punsida thengnariba thaudok pumnamak asi pibafamgumna lengdaba natte haibadu takli. Maitegi chatnabi matungina pibafam haibasi lengdaba pham amani. Sagaigi khwaidagi ahan oiba nupa adu sagaigi piba kawi. Adugumba piba adugi macha nupa poklabadi mahakto adumak sagaigi piba oigani. Asumna lengdana adumak piba adudagi macha nupa, masu nupa amasung sagaidugi adumak mathang piba pham paihogani. Lamdam sigi chatnabigi matungina piba pham haibasidi lengdana mapa mapu haktaktagi macha masu charon suron phawba thangthaduna lai. Miyoibagi punsida thengnariba awa nungai sing asidi lengdana lagliba piba phamgi mawong adu natte. Masigi wakhallondi miyoibagi punsida thengnariba awa anagi thaudok nungai yaifabagi thaudok pumnamak asi hongba nai haibasini. Awaba sangbai nungaiba laitang. Lamdam sigi khunai sida sijinnariba pot ani khakta pansillaga paurausi sijinnabani. Sangbai amasung laitang haibasi lamdam asida yamna maruoina sijinnaba phau onnabagi thumok ani khakki mamingni. Sangbai haibasina laitangdagi hena chawba heli. Laitang anina sangbai amasai. Miyoibagi punsida awabana sangbai amasung nungaibana laitang oi hairibasi. Miyoiba ikoina mi amoina polakpadagi phangliba awa nungaigi chang asi awabana saruk anini aduga nungaibana saruk amatani haibasini. Amaromda mi oina pokpa punsida miyoibana lisang sitna awana khangduna hona jamangi phangjarakpa mikup kharagi nungaiba matang adudasu paurau asi hainai. Ikai khangdabagi hidak leite. Ikaiba haibasi mi oina pokpa aikhoigi isada sagonnaduna leiba wakhalni. Asigumba ikaiba sina migi masada leiteng oiduna midugi gun hengatnabagi maram amasu oihalli. Aduga masina midugi masada yamnamak konsinduna leikhrabasu midubu mi oihandanabagi machak oihalli. Mi marakta pangdaba oina suadumak launai. Adubu ikaibana matoina khangmandrabasu kaya phaba oide. Ikaiba khangdabana maram oiduna fattaba thabak kayasu irai laina tauba ngami. Maram aduna atopana mabu kaya phajana ngangande. Adugumba miyoi singidamaktadi makhoigi wakhaldu phanaba hidak leite. Hidak haibasi kanagumba anaba mabu phanabagidamakta sijinnaribaduni. Ikaiba khangdraba migidamaktadi asigumba phanaba hidak leite haibani. Masida piriba wakhallondi mina matoina ikaiba khangmandrabadi masagi magun hanthaba oi. Madubu amuk semdok sadoktuna phanaba hotnarubasu yade haibadu tai. Miyoiba oina poklabadi ikaiba haibase khara yawba phai haiba wakhalondusu takli. Ikaibana matoina khangdrabadi midubu khunaina phattana launai amadi ngangnai haibasi paurau asina phongdoi. Ikhut lanthoklaga mikhut lanthoi. Paurau asigi icham chamba wahan thokti aihakna migidamak karigumba mateng ama panglurabadi atoppa miyoi adunasu aingonda mateng pangi haibani. Taibang miyoi ba haibasi khunai lingduna miyam punna hingminnabanina amana magi mateng pangnaduna hingba awatapa waithok waisin tauba haibasi chanai. Aduna kanagumbagi awa anada yengduna leibagi mahutta
ꯑꯋꯥꯕ ꯇꯥꯔꯤꯕ ꯑꯗꯨꯒꯤ ꯉꯝꯖꯕ ꯃꯇꯦꯡ ꯄꯥꯡꯕ ꯐꯩ ꯍꯥꯏꯕꯁꯤ ꯄꯥꯎꯔꯧ ꯑꯁꯤꯅ ꯎꯠꯂꯤ꯫ ꯑꯁꯨꯝꯅ ꯑꯇꯣꯞꯄ ꯑꯃꯒꯤ ꯑꯋꯥꯕꯗ ꯃꯇꯦꯡ ꯄꯥꯡꯂꯨꯔꯕꯗꯤ ꯃꯤ ꯑꯗꯨꯅꯁꯨ ꯑꯃꯨꯛ ꯍꯟꯅ ꯃꯇꯦꯡ ꯄꯥꯡꯉꯛꯀꯅꯤ꯫ ꯇꯁꯦꯡꯕꯗꯤ ꯑꯁꯤꯒꯨꯝꯕ ꯄꯥꯎꯔꯧ ꯑꯁꯤ ꯈꯨꯟꯅꯥꯏꯗ ꯂꯩꯃꯤꯟꯅꯔꯤꯕ ꯃꯤꯑꯣꯏꯁꯤꯡ ꯑꯃꯒ ꯑꯃꯒ ꯅꯨꯡꯁꯤ ꯆꯥꯟꯅꯅ ꯑꯃꯅ ꯑꯃꯒꯤ ꯃꯇꯦꯡ ꯄꯥꯡꯅꯗꯨꯅ ꯍꯤꯡꯃꯤꯟꯅꯕꯒꯤ ꯋꯥꯈꯜꯂꯣꯟꯗ ꯆꯥꯎꯔꯕ ꯊꯧꯗꯥꯡ ꯌꯥꯔꯤ꯫ ꯏꯆꯥ ꯌꯣꯛꯄꯕꯨ ꯐꯧ ꯁꯪꯕꯥꯏ ꯑꯃꯅ ꯉꯥ ꯇꯨꯡꯒꯣꯜ ꯑꯃꯅ ꯆꯥꯎꯔꯛꯄꯔꯥ? ꯃꯃꯥ ꯃꯄꯥ ꯑꯣꯏꯕꯁꯤꯡꯅ ꯃꯆꯥꯕꯨ ꯑꯉꯥꯡ ꯄꯤꯁꯛ ꯑꯣꯏꯔꯤꯉꯩꯗꯒꯤ ꯆꯥꯎꯅꯕ ꯌꯣꯛꯂꯛꯄ ꯃꯇꯝꯗ ꯁꯨꯞꯅꯒꯤ ꯆꯥꯅꯅꯕ ꯆꯥꯛ ꯑꯣꯏꯅ ꯐꯧ ꯁꯪꯕꯥꯏ ꯑꯃꯈꯛꯅ ꯆꯥꯎꯔꯛꯄ ꯅꯠꯇꯦ꯫ ꯑꯦꯟꯁꯥꯡꯒꯤꯗꯃꯛꯇ ꯁꯤꯖꯤꯟꯅꯕꯗ ꯁꯨꯞꯅꯒꯤ ꯉꯥ ꯇꯨꯡꯒꯣꯜ ꯑꯃꯅ ꯆꯥꯎꯔꯛꯄꯁꯨ ꯅꯠꯇꯦ ꯍꯥꯏꯕꯅꯤ꯫ ꯄꯥꯎꯔꯧꯁꯤꯒꯤ ꯅꯨꯡꯒꯤ ꯋꯥꯈꯜꯂꯣꯟꯗꯤ ꯇꯥꯏꯕꯪꯄꯥꯟꯗ ꯃꯃꯥ ꯃꯄꯥ ꯑꯣꯏꯕꯁꯤꯡꯅ ꯃꯆꯥꯕꯨ ꯏ ꯃꯇꯨꯝꯗꯒꯤꯅ ꯒ꯭ꯌꯥꯟ ꯇꯥꯅ ꯆꯥꯎꯅꯕ ꯌꯣꯛꯂꯛꯄ ꯍꯥꯏꯕꯁꯤ ꯃꯇꯝ ꯀꯌా ꯃꯥꯡꯅ ꯁꯦꯜ ꯊꯨꯝꯀꯌా ꯆꯪꯅ ꯑꯃꯗꯤ ꯑꯋꯥ ꯑꯅꯥ ꯀꯌా ꯊꯤꯗꯅ ꯌꯣꯛꯂꯛꯄꯅꯤ ꯍꯥꯏꯕꯗꯨ ꯇꯥꯛꯏ꯫ ꯑꯁꯤꯒꯨꯝꯕ ꯇꯥꯏꯕꯪ ꯃꯤꯑꯣꯏꯕꯒꯤ ꯆꯠꯅꯕꯤ ꯑꯣꯏꯅ ꯃꯃꯥ ꯃꯄꯥꯅ ꯃꯆꯥ ꯑꯣꯏꯕꯁꯤꯡꯕꯨ ꯀꯌꯥꯒꯤ ꯃꯇꯤꯛ ꯅꯨꯡꯁꯤꯅ ꯋꯥꯅ ꯌꯣꯛꯂꯛꯄꯒꯦ ꯍꯥꯏꯕꯗꯨꯒꯤ ꯋꯥꯈꯜꯂꯣꯟ ꯄꯥꯎꯔꯧ ꯑꯁꯤꯅ ꯄꯤꯔꯤ꯫ ꯄꯥꯎꯔꯧ ꯑꯁꯤꯒꯤ ꯋꯥꯈꯜꯂꯣꯟꯒ ꯃꯃꯥꯡꯗ ꯌꯥꯎꯈ꯭ꯔꯕ ꯑꯉꯥꯡ ꯑꯃ ꯌꯣꯛꯄꯗ ꯅꯥꯏ ꯑꯃ ꯂꯩꯕ ꯁꯤꯠꯂꯤ ꯍꯥꯏꯕꯁꯤꯒ ꯆꯥꯎꯔꯥꯛꯅ ꯃꯥꯟꯅꯅ ꯂꯧꯕꯁꯨ ꯌꯥꯏ꯫ ꯏꯅꯥꯛ ꯈꯨꯟꯕ ꯇꯔꯥꯅ ꯂꯥꯏꯔꯕ ꯑꯃ ꯁꯧꯒꯠꯄ ꯉꯝꯗꯦ꯫ ꯃꯤꯑꯣꯏꯕ ꯈꯨꯟꯅꯥꯏꯗ ꯂꯩꯔꯤꯕ ꯃꯤꯑꯣꯏꯕꯁꯤꯡꯒꯤ ꯃꯔꯛꯇ ꯂꯥꯏꯕꯛ ꯐꯕꯁꯤꯡꯅ ꯅꯨꯡꯉꯥꯏ ꯌꯥꯏꯐꯅ ꯋꯥꯠꯇ ꯄꯥꯗꯅ ꯏꯅꯥꯛ ꯈꯨꯟꯕ ꯑꯣꯏꯔꯤ, ꯑꯗꯨꯒ ꯀꯅꯥꯒꯨꯝꯕ ꯂꯥꯏꯕꯛ ꯊꯤꯕꯁꯤꯡꯅ ꯁꯦꯠꯄ ꯆꯥꯕ ꯅꯤꯡꯕ ꯊꯨꯡꯗꯅ ꯂꯥꯏꯔꯅ ꯄꯥꯜꯂꯤ꯫ ꯑꯁꯤꯒꯨꯝꯕ ꯂꯥꯏꯔꯕ ꯑꯃꯕꯨ ꯏꯅꯥꯛ ꯈꯨꯟꯕꯁꯤꯡꯗꯨꯅ ꯅꯣꯡꯃꯒꯤ ꯆꯔꯥ ꯑꯃꯃꯝ ꯄꯤꯖꯕꯗꯤ ꯌꯥꯏ, ꯑꯗꯨꯕꯨ ꯅꯨꯃꯤꯠ ꯈꯨꯗꯤꯡꯒꯤ ꯅꯠꯇ꯭ꯔꯒ ꯃꯇꯝ ꯆꯨꯞꯄꯒꯤ ꯑꯣꯏꯅ ꯊꯥꯛꯇꯨꯅ ꯂꯩꯕ ꯍꯥꯏꯕꯗꯨꯃꯛꯇꯤ ꯑꯣꯏꯊꯣꯛꯇꯦ꯫ ꯃꯔꯝ ꯑꯗꯨꯅ ꯂꯥꯏꯔꯕ ꯑꯃꯕꯨ ꯏꯅꯥꯛ ꯈꯨꯟꯕ ꯇꯔꯥꯅ ꯃꯥꯒꯤ ꯐꯒꯠꯅꯕ ꯍꯥꯏꯗꯨꯅ ꯍꯣꯠꯅꯕꯤꯗꯨꯅꯁꯨ ꯂꯥꯏꯔꯕꯗꯨ ꯀꯣꯛꯍꯟꯕ ꯉꯝꯗꯦ ꯍꯥꯏꯕꯗꯨ ꯄꯥꯎꯔꯧꯁꯤꯒꯤ ꯄꯥꯟꯒꯤ ꯑꯣꯏꯕ ꯃꯁꯛꯅꯤ꯫ ꯑꯗꯨꯒ ꯅꯨꯡꯒꯤ ꯑꯣꯏꯕ ꯄꯥꯎꯔꯧꯁꯤꯒꯤ ꯋꯥꯈꯜꯂꯣꯟꯗ ꯌꯦꯡꯂꯨꯔꯕꯗꯤ ꯏꯁꯥꯅ ꯏꯁꯥꯒꯤꯗꯃꯛ ꯐꯒꯠꯅꯕ ꯍꯣꯠꯅꯖꯗ꯭ꯔꯕꯗꯤ ꯑꯇꯣꯞꯄꯅ ꯐꯅ ꯆꯩꯉꯥꯛ ꯄꯤꯗꯨꯅ ꯍꯣꯠꯅꯕꯤꯔꯕꯁꯨ ꯐꯒꯠꯄ ꯉꯝꯗꯦ ꯍꯥꯏꯕꯗꯨ ꯐꯣꯡꯗꯣꯛꯏ꯫ ꯂꯥꯏꯔꯕ ꯃꯁꯥꯅ ꯁꯨ ꯅꯣꯝꯗꯅꯗꯤ ꯏꯅꯥꯛ ꯈꯨꯟꯕ ꯃꯤꯑꯣꯏꯁꯤꯡꯅ ꯃꯇꯦꯡ ꯐꯅ ꯄꯥꯡꯗꯨꯅꯁꯨ ꯐꯅ ꯁꯧꯒꯠꯂꯕꯁꯨ ꯃꯁꯥꯒꯤ ꯑꯋꯥꯠꯄꯗꯨ ꯃꯦꯟꯈꯠꯇꯨꯅ ꯊꯜꯍꯟꯕ ꯑꯣꯏꯊꯣꯛꯇꯦ꯫ ꯑꯋꯥꯠꯄꯇꯅ ꯊꯟꯅ ꯂꯩꯗꯨꯅ ꯑꯗꯨꯃꯛ ꯂꯥꯏꯔꯕ ꯃꯤꯑꯣꯏ ꯑꯣꯏꯗꯨꯅ ꯃꯄꯨꯟꯁꯤ ꯂꯦꯜꯂꯤ꯫ ꯃꯔꯝ ꯑꯁꯤꯅ ꯃꯤꯑꯣꯏꯅ ꯄꯣꯛꯄ ꯇꯥꯔꯕꯗꯤ ꯃꯤꯒꯤ ꯃꯇꯦꯡ ꯉꯥꯏꯗꯨꯅ ꯂꯩꯊꯣꯛꯇꯅ ꯀꯟꯅ ꯁꯨ ꯅꯣꯝꯗꯨꯅ ꯏꯁꯥꯅ ꯏꯁꯥꯕꯨ ꯃꯤ ꯑꯃ ꯑꯣꯏꯅꯕ ꯏꯁꯥꯒꯤ ꯐꯤꯕꯝ ꯐꯒꯠꯅꯕ ꯍꯣꯠꯅꯖꯒꯗꯕꯅꯤ ꯍꯥꯏꯕꯁꯤ ꯄꯥꯎꯔꯧ ꯑꯁꯤꯅ ꯎꯠꯄꯤꯗꯨꯅ ꯇꯥꯛꯄꯤꯔꯤ꯫ ꯑꯁꯤꯒꯨꯝꯕ ꯄꯥꯎꯔꯧ ꯑꯁꯤꯅ ꯄꯥꯎꯇꯥꯛ ꯄꯤꯗꯨꯅ ꯃꯤꯑꯣꯏꯕꯒꯤ ꯋꯥꯈꯜ ꯂꯧꯁꯤꯡ ꯆꯥꯎꯈꯠꯍꯜꯂꯤ꯫ ꯏꯔꯣꯏꯅ ꯂꯩꯌꯣꯜꯂꯒ ꯍꯧꯅꯥꯗ ꯇꯩ꯫ ꯏꯔꯣꯏ ꯃꯈꯣꯡ ꯃꯔꯤ ꯄꯥꯟꯕ ꯖꯤꯕꯅꯤ꯫ ꯃꯍꯥꯛ ꯑꯁꯤ ꯁꯟꯒꯨꯝꯅ ꯂꯧ ꯈꯣꯏꯕꯅꯆꯤꯡꯕ ꯌꯨꯝꯒꯤ ꯊꯕꯛ ꯏꯟꯈꯥꯡ ꯀꯌꯥꯗ ꯁꯤꯖꯤꯟꯅꯩ꯫ ꯑꯁꯤꯒꯨꯝꯕ ꯖꯤꯕ ꯑꯁꯤ ꯏꯁꯤꯡ ꯈꯔ ꯂꯩꯗꯨꯅ ꯂꯩꯈꯣꯝ ꯑꯄꯦꯠꯄ ꯂꯩꯕ ꯀꯣꯝꯗ ꯑꯣꯟꯗꯨꯅ ꯂꯩꯕ ꯌꯥꯝꯅ ꯄꯥꯝꯖꯩ꯫ ꯑꯗꯨꯒꯨꯝꯕ ꯀꯣꯝꯗꯨꯒꯤ ꯃꯄꯥꯟꯗ ꯍꯧꯔꯤꯕ ꯍꯧꯅꯥ ꯍꯥꯏꯔꯤꯕ ꯅꯥꯄꯤ ꯃꯈꯜ ꯑꯁꯤ ꯀꯣꯝꯗꯨꯒꯤ ꯂꯩꯈꯣꯝꯗꯨꯗ ꯑꯣꯟꯗꯨꯅ ꯁꯥꯟꯅꯔꯨꯕ ꯅꯠꯇ꯭ꯔꯕꯁꯨ ꯀꯣꯝꯗꯨꯒ ꯅꯛꯅ ꯍꯧꯔꯨꯕꯗꯒꯤ ꯀꯣꯝꯗꯨꯗ ꯑꯣꯜꯂꯤꯕ ꯏꯔꯣꯏꯗꯨꯅ ꯅꯨꯡꯉꯥꯏꯅ ꯂꯩꯈꯣꯝꯗꯨꯗ ꯑꯣꯟꯗꯨꯅ ꯁꯥꯟꯅꯔꯛꯄꯗ ꯀꯣꯝꯒꯤ ꯃꯄꯥꯟꯗ ꯍꯧꯔꯤꯕ ꯄꯤꯛꯂꯤꯕ ꯅꯥꯄꯤꯁꯤꯡ ꯑꯗꯨꯗ ꯏꯔꯥꯏ ꯂꯥꯏꯅ ꯂꯩꯈꯣꯝꯗꯨ ꯇꯩꯍꯜꯂꯤ꯫ ꯄꯥꯎꯔꯧꯁꯤꯒꯤ ꯅꯨꯡꯒꯤ ꯋꯥꯈꯜꯂꯣꯟꯗꯤ ꯑꯆꯧꯕ ꯐꯠꯇꯕ ꯃꯤꯅ ꯀꯔꯤꯒꯨꯝꯕ ꯐꯠꯇꯕ ꯊꯕꯛ ꯑꯃ ꯇꯧꯔꯛꯄꯗ ꯃꯍꯥꯛꯀꯤ ꯃꯅꯥꯛꯇ ꯂꯩꯔꯤꯕ ꯑꯄꯤꯛꯄ ꯁꯣꯟꯖꯕ ꯃꯤꯁꯤꯡ ꯑꯗꯨꯁꯨ ꯑꯆꯧꯕꯗꯨꯅ ꯇꯧꯔꯤꯕ ꯐꯠꯇꯕ ꯊꯕꯛꯇꯨꯒꯤ ꯃꯍꯩ ꯃꯁꯥꯅ ꯄꯥꯝꯖꯗ꯭ꯔꯕꯁꯨ ꯅꯠꯇ꯭ꯔꯒꯅ ꯃꯁꯥꯅ ꯊꯕꯛ ꯑꯗꯨ ꯌꯥꯎꯔꯨꯗ꯭ꯔꯒꯁꯨ ꯁꯣꯏꯗꯅ ꯃꯀꯤ ꯌꯧꯏ ꯍꯥꯏꯕꯗꯨ ꯇꯥꯛꯏ꯫ ꯏꯐꯨꯠ ꯆꯥꯝꯃꯗꯤ ꯃꯦꯟꯕ ꯉꯝꯃꯤ, ꯃꯤꯆꯤꯟ ꯑꯃꯗꯤ ꯃꯦꯟꯕ ꯋꯥꯏ꯫ ꯆꯦꯟꯊꯔꯛꯂꯤꯕ ꯏꯁꯤꯡꯒꯤ ꯏꯐꯨꯠꯁꯤꯡ ꯑꯁꯤꯗꯤ ꯃꯤꯑꯣꯏꯕꯅ ꯑꯍꯣꯕ ꯃꯈꯨꯜꯁꯤꯡ ꯑꯗꯨ ꯊꯤꯗꯣꯛꯂꯒ ꯃꯦꯟꯁꯤꯟꯕꯗ ꯂꯥꯏꯅ ꯊꯣꯛꯏ꯫ ꯃꯥꯏꯀꯩ ꯐꯥꯡꯅ ꯃꯁꯤꯡ ꯌꯥꯝꯅ ꯆꯦꯟꯖꯔꯛꯂꯕꯁꯨ ꯆꯦꯟꯊꯔꯛꯂꯤꯕ ꯏꯁꯤꯡ ꯑꯗꯨ ꯊꯤꯡꯅꯕꯒꯤꯗꯃꯛꯇ ꯆꯦꯟꯊꯔꯛꯐꯝ ꯑꯣꯏꯔꯤꯕ ꯃꯐꯝꯁꯤꯡ ꯑꯗꯨ ꯃꯦꯟꯁꯤꯟꯗꯨꯅ ꯆꯦꯜꯍꯟꯗꯕ ꯉꯝꯃꯤ꯫ ꯑꯗꯨꯒ ꯃꯤꯒꯤ ꯃꯆꯤꯟꯗꯤ ꯑꯃꯈꯛꯇꯪ ꯑꯣꯏꯔꯕꯁꯨ ꯃꯦꯟꯕ ꯉꯝꯗꯦ ꯋꯥꯏ꯫ ꯍꯥꯏꯕꯗꯤ ꯃꯁꯤꯡ ꯆꯥꯝꯃꯒ
ꯑꯃꯒ ꯍꯥꯏꯕꯁꯤ ꯌꯥꯝꯅ ꯈꯦꯠꯅꯩ꯫ ꯃꯁꯤꯡꯁꯤ ꯈꯦꯠꯅꯖꯔꯕꯁꯨ ꯃꯁꯤꯡ ꯌꯥꯝꯕ ꯏꯐꯨꯠꯄꯨꯗꯤ ꯂꯥꯏꯅ ꯃꯦꯟꯕ ꯉꯝꯃꯤ, ꯑꯗꯨꯒ ꯃꯁꯤꯡ ꯌꯥꯝꯗꯕ ꯃꯤꯑꯣꯏꯕꯒꯤ ꯆꯤꯟꯕꯨꯗꯤ ꯃꯦꯟꯕ ꯉꯝꯗꯦ꯫ ꯄꯥꯎꯔꯧ ꯑꯁꯤꯒꯤ ꯅꯨꯡꯒꯤ ꯋꯥꯈꯜꯂꯣꯟꯗꯤ ꯃꯤꯑꯣꯏꯕꯒꯤ ꯂꯦꯞꯄ ꯂꯩꯇꯕ ꯋꯥꯈꯟꯕꯨ ꯐꯣꯡꯗꯣꯛꯄꯅꯤ꯫ ꯃꯤꯑꯣꯏꯕꯗꯤ ꯃꯤ ꯑꯃꯗ ꯍꯥꯏꯗꯣꯛꯈ꯭ꯔꯕ ꯋꯥꯐꯝ ꯑꯁꯤ ꯃꯤ ꯑꯃꯒꯤ ꯃꯆꯤꯟꯗꯒꯤ ꯃꯤ ꯑꯃꯗ ꯑꯃꯨꯛ ꯌꯧꯈꯤꯗꯨꯅ ꯃꯊꯪ ꯃꯊꯪ ꯁꯟꯗꯣꯛꯈꯤꯗꯨꯅ ꯃꯁꯤꯡ ꯊꯤꯉꯝꯗꯕ ꯃꯈꯩ ꯁꯟꯗꯣꯛꯈꯤ ꯍꯥꯏꯕꯗꯨ ꯇꯥꯛꯄꯅꯤ꯫ ꯃꯔꯝꯗꯨꯅ ꯃꯤꯑꯣꯏꯕꯅ ꯉꯥꯡꯊꯣꯛ ꯁꯛꯇꯣꯔꯛꯄ ꯃꯇꯝꯗ ꯃꯥꯅ ꯉꯥꯡꯒꯗꯧꯔꯤꯕ ꯋꯥꯐꯝꯗꯨꯒꯤ ꯃꯔꯝꯗ ꯋꯥꯈꯜ ꯈꯟꯊꯍꯟꯅꯕ ꯃꯆꯥꯛ ꯑꯗꯨ ꯄꯥꯎꯔꯧꯁꯤꯅ ꯄꯤꯔꯤ꯫ ꯏꯁꯤꯡꯒ ꯊꯥꯎꯒ ꯇꯤꯟꯅꯕ ꯌꯥꯗꯦ꯫ ꯏꯁꯤꯡ ꯍꯥꯏꯕ ꯄꯣꯠꯁꯛ ꯑꯁꯤꯒ ꯊꯥꯎ ꯍꯥꯏꯕ ꯄꯣꯠꯁꯛ ꯑꯁꯤꯒ ꯑꯅꯤ ꯑꯁꯤ ꯄꯨꯟꯁꯤꯟꯅꯕꯗ ꯑꯃꯠꯇ ꯑꯣꯏꯌꯨ ꯍꯥꯏꯕꯁꯤ ꯁꯨꯛꯌꯥ ꯌꯥꯗꯦ, ꯑꯣꯏꯊꯣꯛꯇꯦ꯫ ꯏꯁꯤꯡꯅ ꯑꯃꯗ ꯊꯥꯎꯅ ꯑꯃꯗ ꯇꯣꯈꯥꯏ ꯇꯣꯈꯥꯏ ꯇꯥꯗꯨꯅ ꯄꯨꯟꯁꯤꯟꯅꯕꯒꯤ ꯃꯍꯨꯠꯇ ꯂꯥꯞꯊꯣꯛꯅꯕ ꯍꯣꯠꯅꯩ꯫ ꯃꯇꯧ ꯑꯁꯨꯝꯅ ꯃꯤꯑꯣꯏꯕꯒꯤ ꯃꯔꯛꯇꯁꯨ ꯃꯣꯠ ꯃꯥꯟꯅꯗꯕ ꯃꯤꯑꯣꯏ ꯑꯅꯤꯅ ꯀꯩꯗꯧꯅꯨꯡꯗꯁꯨ ꯃꯣꯠ ꯆꯠꯁꯤꯟꯅꯗꯨꯅ ꯑꯃꯠꯇ ꯑꯣꯏꯅ ꯄꯨꯟꯁꯤꯟꯅꯕꯒꯤ ꯃꯁꯛ ꯑꯣꯏꯌꯨ ꯍꯥꯏꯕ ꯁꯨꯛꯌꯥ ꯌꯥꯗꯦ ꯍꯥꯏꯕ ꯋꯥꯈꯜꯂꯣꯟꯁꯤ ꯄꯥꯎꯔꯧ ꯑꯁꯤꯅ ꯇꯥꯛꯂꯤ꯫ ꯑꯁꯤꯒꯨꯝꯕ ꯄꯥꯎꯔꯧ ꯑꯁꯤ ꯇꯤꯟꯅꯕ ꯌꯥꯗꯕ ꯃꯤ ꯑꯅꯤꯒꯤ ꯃꯔꯛꯇ ꯄ꯭ꯔꯃꯥꯟ ꯑꯣꯏꯅ ꯇꯧꯅꯔꯒ ꯑꯍꯜ ꯂꯃꯟꯁꯤꯡꯅ ꯍꯥꯏꯅꯩ꯫ ꯎ ꯂꯩꯇꯕ ꯂꯝꯗ ꯀꯦꯒꯦꯅ ꯌꯨꯝꯕꯤ ꯑꯣꯏ꯫ ꯌꯨꯝ ꯑꯃ ꯁꯥꯕ ꯇꯥꯔꯕꯗꯤ ꯌꯨꯝꯕꯤ ꯃꯈꯣꯡ ꯆꯪꯏ꯫ ꯑꯁꯤꯒꯨꯝꯕ ꯌꯨꯝꯕꯤ ꯃꯈꯣꯡ ꯑꯣꯏꯅꯕꯒꯤꯗꯃꯛ ꯎ ꯍꯥꯏꯕꯁꯤ ꯆꯪꯗꯕ ꯌꯥꯗ꯭ꯔꯕꯅꯤ꯫ ꯃꯔꯝ ꯑꯗꯨꯅ ꯌꯨꯝ ꯑꯃ ꯁꯥꯕ ꯇꯥꯔꯕꯗꯤ ꯌꯨꯝꯕꯤ ꯃꯈꯣꯡ ꯌꯥꯎꯗꯕ ꯌꯥꯗꯦ꯫ ꯑꯗꯨꯒꯨꯝꯕ ꯌꯨꯝꯕꯤ ꯃꯈꯣꯡ ꯑꯗꯨ ꯎ ꯂꯩꯇ꯭ꯔꯕꯁꯨ ꯁꯥꯗꯕ ꯌꯥꯗꯗꯨꯅ ꯁꯥꯕ ꯇꯥꯔꯕꯗꯤ ꯌꯨꯝꯕꯤꯗꯤ ꯁꯣꯏꯗꯅꯃꯛꯀꯤ ꯌꯥꯎꯗꯕ ꯌꯥꯔꯣꯏ꯫ ꯀꯦꯒꯦ ꯍꯥꯏꯕ ꯄꯥꯝꯕꯤ ꯑꯁꯤ ꯌꯥꯝꯅ ꯄꯤꯛꯄ ꯄꯥꯝꯕꯤ ꯑꯃꯅꯤ ꯍꯥꯏꯕꯁꯨ ꯌꯥꯗꯕ, ꯑꯗꯨꯒ ꯑꯆꯧꯕ ꯎꯅꯤ ꯍꯥꯏꯕꯁꯨ ꯌꯥꯗꯕ ꯃꯔꯛꯇ ꯂꯩꯕ ꯄꯥꯝꯕꯤ ꯃꯈꯜ ꯑꯃꯅꯤ꯫ ꯃꯁꯤ ꯌꯨꯝꯕꯤ ꯑꯣꯏꯕ ꯌꯥꯕ ꯎꯒꯨꯝꯕ ꯄꯥꯝꯕꯤꯃꯛꯇꯤ ꯅꯠꯇꯦ, ꯑꯗꯨꯕꯨ ꯌꯨꯝꯗꯤ ꯁꯥꯗꯕ ꯌꯥꯗꯦ꯫ ꯃꯔꯝꯗꯨꯅ ꯌꯨꯝꯕꯤꯁꯨ ꯌꯥꯎꯗꯕ ꯌꯥꯗ꯭ꯔꯕꯅꯤꯅ ꯑꯁꯤꯒꯨꯝꯕ ꯄꯥꯝꯕꯤ ꯑꯁꯤ ꯌꯨꯝꯕꯤ ꯑꯣꯏꯅ ꯁꯤꯖꯤꯟꯅꯩ ꯍꯥꯏꯕꯅꯤ꯫ ꯄꯥꯎꯔꯧꯁꯤꯅ ꯄꯤꯔꯤꯕ ꯋꯥꯈꯜꯂꯣꯟ ꯑꯁꯤꯗꯤ ꯑꯩꯈꯣꯏꯅ ꯀꯔꯤꯒꯨꯝꯕ ꯊꯕꯛ ꯑꯃ ꯄꯥꯡꯊꯣꯛꯇꯕ ꯌꯥꯗ꯭ꯔꯗꯨꯅ ꯄꯥꯡꯊꯣꯛꯄ ꯇꯥꯔꯕꯗꯤ ꯃꯇꯝ ꯑꯗꯨꯗ ꯊꯕꯛꯇꯨꯒ ꯃꯇꯤꯛ ꯃꯄꯥ ꯆꯥꯕ ꯃꯒꯨꯟ ꯂꯩꯕ ꯃꯤꯗꯤ ꯅꯠꯇꯕ ꯑꯃꯅ ꯊꯧꯗꯥꯡ ꯄꯨꯗꯨꯅ ꯊꯕꯛꯇꯨ ꯄꯥꯡꯊꯣꯛꯈꯤꯕ ꯑꯗꯨꯕꯨ ꯈꯪꯅꯩ꯫ ꯍꯥꯏꯕꯗꯤ ꯃꯇꯤꯛ ꯃꯄꯥ ꯆꯥꯅꯕ ꯅꯠꯇ꯭ꯔꯕꯁꯨ ꯀꯅꯥꯒꯨꯝꯕ ꯑꯃꯅ ꯇꯧꯗꯕ ꯌꯥꯗꯕꯗꯒꯤ ꯊꯕꯛꯇꯨ ꯄꯥꯡꯊꯣꯛꯈꯤꯕ ꯃꯇꯝꯗ ꯄꯥꯎꯔꯧ ꯑꯁꯤ ꯍꯥꯏꯅꯩ꯫ ꯃꯁꯤꯅ ꯄꯤꯔꯤꯕ ꯋꯥꯈꯜꯂꯣꯟꯗꯤ ꯇꯧꯗꯕ ꯌꯥꯗ꯭ꯔꯕꯗꯤ ꯃꯇꯤꯛ ꯃꯄꯥ ꯆꯥꯕ ꯆꯥꯗꯕ ꯊꯤꯗꯅ ꯑꯗꯨꯃꯛ ꯉꯝꯅꯕ ꯍꯣꯠꯅꯗꯨꯅ ꯄꯥꯡꯊꯣꯛꯏ ꯍꯥꯏꯕꯗꯨ ꯐꯣꯡꯗꯣꯛꯄꯅꯤ꯫ ꯎꯒꯤ ꯃꯈꯥ ꯊꯥꯕꯗꯤ ꯄꯠ ꯄꯨꯝꯃꯤ, ꯃꯤꯒꯤ ꯃꯈꯥ ꯊꯥꯕꯗꯤ ꯄꯠ ꯄꯨꯝꯗꯦ꯫ ꯍꯧꯔꯤꯕ ꯎꯖꯥꯎꯁꯤꯡꯒꯤ ꯃꯈꯥꯗ ꯄꯥꯝꯕꯤ ꯃꯆꯥꯁꯤꯡꯅ ꯍꯧꯕ ꯃꯇꯝꯗ ꯑꯆꯧꯕ ꯎ ꯑꯗꯨꯗꯒꯤ ꯀꯦꯜꯂꯛꯄ ꯃꯅꯥ ꯃꯁꯥ ꯀꯌꯥꯅ ꯅꯟꯁꯟꯕꯤꯗꯨꯅ ꯄꯥꯝꯕꯤ ꯃꯆꯥꯁꯤꯡ ꯑꯗꯨ ꯄꯠ ꯄꯨꯝꯍꯟꯕ ꯇꯠꯇꯅ ꯎꯏ꯫ ꯄꯤꯛꯂꯕ ꯄꯥꯝꯕꯤ ꯃꯆꯥꯁꯤꯡ ꯑꯗꯨ ꯑꯍꯥꯡꯕ ꯃꯐꯝꯗ ꯑꯣꯏꯔꯕꯗꯤ ꯐꯖꯅ ꯃꯀꯥ ꯂꯥꯝꯅ ꯍꯧꯖꯗꯨꯅ ꯄꯥꯝꯕꯤꯁꯤꯡ ꯑꯗꯨꯅ ꯍꯧꯕꯒꯤ ꯃꯍꯩ ꯌꯥꯜꯂꯝꯒꯗꯕꯅꯤ꯫ ꯑꯗꯨꯕꯨ ꯑꯆꯧꯕ ꯎꯖꯥꯎ ꯑꯗꯨꯒꯤ ꯃꯈꯥꯗ ꯍꯧꯔꯝꯕꯅ ꯐꯖꯅ ꯃꯍꯩ ꯃꯔꯣꯡ ꯌꯥꯟꯗꯨꯅ ꯍꯧꯕ ꯉꯝꯕꯒꯤ ꯃꯍꯨꯠꯇ ꯑꯔꯦꯝꯕꯗ ꯑꯗꯨꯃꯛ ꯄꯠ ꯄꯨꯝꯗꯨꯅ ꯃꯥꯡꯏ꯫ ꯃꯔꯝꯗꯨꯅ ꯎꯒꯤ ꯃꯈꯥꯗ ꯊꯥꯔꯤꯕ ꯑꯃꯗꯤ ꯍꯧꯔꯤꯕ ꯄꯥꯝꯕꯤꯁꯤꯡ ꯑꯗꯨ ꯀꯔꯤꯁꯨ ꯀꯥꯟꯅꯕ ꯐꯪꯍꯟꯕ ꯉꯝꯗꯅ ꯑꯔꯦꯝꯕꯗ ꯃꯥꯡꯈꯤ꯫ ꯑꯗꯨꯒ ꯇꯥꯏꯕꯪ ꯃꯤꯒꯤ ꯃꯈꯥ ꯊꯥꯕꯗꯤ ꯊꯥꯔꯤꯕ ꯃꯤꯗꯨꯗ ꯄꯠ ꯄꯨꯝꯗꯨꯅ ꯃꯥꯡꯕ ꯌꯥꯕ ꯀꯔꯤ ꯑꯃꯠꯇ ꯂꯩꯇꯦ꯫ ꯃꯤꯒꯤ ꯃꯈꯥ ꯊꯥꯏ ꯍꯥꯏꯗꯨꯅ ꯃꯤꯗꯨ ꯃꯤ ꯑꯣꯏꯕ ꯉꯝꯗꯅ ꯄꯠ ꯄꯨꯝꯗꯨꯅ ꯃꯥꯡꯕ ꯍꯥꯏꯕꯁꯦ ꯁꯨꯡꯑꯣꯏ ꯑꯣꯏꯊꯣꯛꯇꯦ꯫ ꯃꯤ ꯑꯃꯅ ꯃꯤꯗꯨꯕꯨ ꯍꯨꯟꯗꯨꯅ ꯆꯩ ꯊꯥꯡꯗꯨꯅ ꯉꯥꯡꯂꯕꯁꯨ ꯃꯤꯗꯨꯒꯤ ꯀꯔꯤꯁꯨ ꯃꯥꯡꯖꯕ ꯅꯠꯇ꯭ꯔꯒ ꯇꯣꯡꯖꯕ ꯂꯩꯇꯦ꯫ ꯇꯧꯒꯗꯕ ꯃꯊꯧ ꯑꯗꯨ ꯑꯗꯨꯃꯛ ꯀꯥꯏꯗꯅ ꯇꯧꯔꯕꯗꯤ ꯃꯥꯅ ꯃꯤ ꯑꯃ ꯑꯣꯏꯅ ꯂꯥꯏꯅ ꯍꯤꯡꯕ ꯉꯝꯃꯤ꯫ ꯃꯤꯅ ꯃꯤꯒꯤ ꯃꯈꯥ ꯊꯥꯗꯨꯅ ꯂꯩꯕꯗ ꯀꯔꯤꯁꯨ ꯀꯥꯏꯗꯦ꯫ ꯎꯒꯤ ꯃꯈꯥꯗ ꯂꯩꯕ ꯄꯥꯝꯕꯤꯁꯤꯡ ꯄꯠ ꯄꯨꯝꯗꯨꯅ ꯃꯥꯡꯕꯒꯨꯝ ꯃꯤꯒꯤ ꯃꯈꯥꯗ ꯂꯩꯕ ꯃꯤꯁꯤꯡꯅꯗꯤ ꯀꯔꯤꯁꯨ ꯑꯃꯥꯡꯕ ꯑꯣꯏꯗꯦ꯫ ꯃꯔꯝ ꯑꯗꯨꯅ ꯃꯤꯑꯣꯏꯕꯅ ꯃꯤꯒꯤ ꯃꯈꯥ ꯊꯥꯕꯗ ꯀꯔꯤꯁꯨ ꯀꯥꯏꯗꯦ ꯍꯥꯏꯕ ꯋꯥꯈꯜꯂꯣꯟꯗꯨ ꯄꯥꯎꯔꯧꯁꯤꯅ ꯇꯥꯛꯏ꯫ ꯃꯤ ꯑꯃꯅ ꯃꯤꯒꯤ ꯃꯤꯋꯥ ꯀꯤꯗꯨꯅ ꯃꯤꯑꯣꯏꯕꯒꯤ ꯋꯥꯈꯜꯕꯨ ꯅꯤꯡꯍꯟꯅꯗꯅꯕ ꯃꯥꯅ ꯇꯧꯔꯤꯕ ꯃꯊꯧꯗꯨꯗ ꯄꯨꯛꯅꯤꯡ ꯆꯪꯁꯤꯟꯕ ꯉꯝꯅꯕ ꯄꯥꯎꯔꯧ ꯑꯁꯤꯅ ꯄꯥꯎꯖꯦꯜꯂꯤ꯫ ꯎꯆꯤ ꯀꯂꯛ ꯌꯨꯝ ꯃꯩ ꯊꯥꯏ꯫
ꯎꯆꯤ ꯍꯥꯏꯔꯤꯕ ꯖꯤꯕ ꯑꯁꯤ ꯇꯥꯏꯕꯪ ꯃꯤꯑꯣꯏꯕꯒꯤ ꯌꯨꯝꯗ ꯃꯈꯣꯏꯁꯨ ꯃꯀꯣꯟ ꯁꯥꯗꯨꯅ ꯂꯩ꯫ ꯃꯈꯣꯏ ꯑꯁꯤ ꯃꯤꯑꯣꯏꯕꯅ ꯂꯩꯔꯤꯕ ꯌꯨꯝꯒꯤ ꯃꯄꯥꯟꯗ ꯍꯥꯏꯕꯗꯤ ꯂꯝꯍꯥꯡꯗ, ꯎꯗ ꯋꯥꯗ ꯅꯠꯇ꯭ꯔꯒꯅ ꯂꯩꯕꯥꯛꯇ ꯃꯀꯣꯟ ꯁꯥꯗꯨꯅꯁꯨ ꯂꯩꯕ ꯖꯤꯕꯅꯤ꯫ ꯃꯈꯣꯏ ꯑꯁꯤ ꯃꯤꯑꯣꯏꯕꯒ ꯂꯩꯃꯤꯟꯅꯕꯗ ꯅꯨꯡꯉꯥꯏꯅ ꯊꯣꯛꯄ ꯖꯤꯕ ꯅꯠꯇꯦ꯫ ꯑꯁꯤꯒꯨꯝꯕ ꯖꯤꯕ ꯑꯁꯤꯅ ꯃꯤꯑꯣꯏꯕꯒꯤ ꯌꯨꯝꯗ ꯂꯩꯗꯨꯅ ꯂꯩꯈꯨꯟ ꯍꯨꯠꯇꯣꯛꯇꯨꯅ ꯑꯃꯗꯤ ꯃꯤꯑꯣꯏꯕꯒꯤ ꯆꯥꯅ ꯊꯛꯅꯕ ꯊꯝꯂꯤꯕ ꯆꯤꯟꯖꯥꯛꯁꯤꯡ ꯃꯌꯥꯝ ꯃꯥꯡꯍꯟꯗꯨꯅ ꯌꯨꯝꯗ ꯃꯈꯦ ꯂꯥꯡꯗꯨꯅ ꯂꯩꯕ ꯇꯥꯔꯕꯗꯤ ꯏꯃꯨꯡꯗꯨꯒꯤ ꯃꯤꯑꯣꯏꯁꯤꯡꯅ ꯃꯈꯣꯏꯕꯨ ꯃꯥꯡꯍꯟꯕ ꯄꯥꯝꯃꯤ꯫ ꯃꯈꯣꯏꯕꯨ ꯏꯆꯝ ꯆꯝꯅ ꯍꯦꯛꯇ ꯇꯥꯟꯊꯣꯛꯄꯁꯨ ꯌꯥꯗꯦ꯫ ꯃꯔꯝꯗꯨꯅ ꯃꯈꯣꯏꯕꯨ ꯇꯥꯟꯊꯣꯛꯏꯕꯅꯤ ꯍꯥꯏꯗꯨꯅ ꯌꯨꯝ ꯑꯗꯨ ꯃꯩ ꯊꯥꯔꯕꯗꯤ ꯎꯆꯤꯗꯤ ꯀꯔꯤꯁꯨ ꯁꯣꯛꯇꯅ ꯆꯦꯟꯊꯣꯛꯈꯤꯒꯅꯤ, ꯑꯗꯨꯒ ꯌꯨꯝꯗꯨꯗꯗꯤ ꯑꯃꯥꯡꯕ ꯑꯣꯏ꯫ ꯃꯇꯧ ꯑꯁꯨꯝꯅ ꯃꯤꯑꯣꯏꯕ ꯑꯩꯈꯣꯏꯅ ꯂꯩꯃꯤꯟꯅꯕꯗ ꯅꯨꯡꯉꯥꯏꯇꯕ, ꯂꯩꯃꯤꯟꯅꯅꯤꯡꯗꯕ ꯃꯤꯑꯣꯏꯕꯒ ꯂꯩꯃꯤꯟꯅꯔꯒ ꯃꯈꯣꯏꯕꯨ ꯇꯥꯟꯊꯣꯛꯄ ꯄꯥꯝꯂꯕꯁꯨ ꯇꯥꯟꯊꯣꯛꯄ ꯌꯥꯗꯕ ꯃꯑꯣꯡꯗ ꯂꯩꯃꯤꯟꯅꯕ ꯌꯥꯎꯏ꯫ ꯂꯩꯃꯤꯟꯅꯔꯤꯕ ꯃꯈꯣꯏꯅ ꯌꯨꯝꯕꯨꯗꯨꯒꯤ ꯃꯥꯡꯅꯕꯗ ꯇꯧꯗꯨꯅ ꯐꯒꯠꯅꯕ ꯑꯃꯠꯇ ꯍꯣꯠꯅꯕꯤꯗ꯭ꯔꯕ ꯃꯇꯝꯗ ꯃꯈꯣꯏꯕꯨ ꯌꯨꯝꯕꯨ ꯑꯗꯨꯅ ꯂꯩꯍꯟꯅꯤꯡꯗꯕ ꯄꯣꯛꯂꯛꯏ꯫ ꯑꯗꯨꯕꯨ ꯂꯩꯍꯟꯅꯤꯡꯗꯦ ꯈꯪꯂꯕꯁꯨ ꯅꯝꯗꯨꯅ ꯑꯗꯨꯃꯛ ꯂꯩꯅꯕ ꯍꯣꯠꯅꯔꯤꯕꯁꯤꯡ ꯑꯗꯨꯕꯨ ꯂꯩꯍꯟꯅꯤꯡꯗ꯭ꯔꯤꯕꯅꯤ ꯍꯥꯏꯗꯨꯅ ꯃꯌꯨꯝꯒꯤ ꯃꯥꯡꯅꯕ ꯌꯨꯝꯕꯨ ꯃꯁꯥꯗꯨꯅ ꯇꯧꯔꯛꯄ ꯇꯥꯔꯕꯗꯤ ꯑꯇꯩꯒꯤꯗꯤ ꯀꯔꯤꯁꯨ ꯑꯃꯥꯡꯕ ꯑꯣꯏꯗꯦ, ꯑꯗꯨꯒ ꯃꯁꯥꯒꯤ ꯑꯣꯏꯅꯗꯤ ꯌꯥꯝꯅ ꯃꯥꯡꯕ ꯑꯣꯏ꯫ ꯎꯆꯤꯗꯤ ꯌꯨꯝꯅ ꯃꯩ ꯆꯥꯛꯂꯛꯂꯕ ꯃꯇꯝꯗ ꯃꯁꯥꯗ ꯀꯔꯤꯁꯨ ꯑꯃꯥꯡꯕ ꯊꯣꯛꯇꯅ ꯆꯦꯟꯊꯣꯛꯈꯤꯗꯨꯅ ꯑꯇꯣꯞꯄ ꯃꯐꯝ ꯑꯃꯗ ꯏꯔꯥꯏ ꯂꯥꯏꯅ ꯅꯨꯡꯉꯥꯏꯅ ꯂꯩꯈꯤꯕ ꯌꯥꯏ꯫ ꯑꯗꯨꯒ ꯌꯨꯝꯕꯨ ꯑꯗꯨꯒꯤꯗꯤ ꯑꯃꯥꯡꯕ ꯑꯣꯏꯗꯨꯅ ꯑꯋꯥꯕ ꯑꯃ ꯁꯣꯏꯗꯅ ꯑꯣꯏꯒꯅꯤ꯫ ꯃꯁꯥꯒꯤ ꯑꯣꯏꯕ ꯄꯣꯠꯇꯨ ꯑꯇꯣꯞꯄꯕꯨ ꯁꯥꯎꯅꯤꯡꯕꯗꯒꯤ ꯋꯥꯈꯜ ꯈꯟꯊꯗꯅ ꯃꯁꯥꯅ ꯃꯁꯥ ꯃꯊꯟꯇꯕꯨ ꯃꯥꯡꯅꯕ ꯁꯤꯟꯖꯕ ꯃꯇꯝꯗ ꯄꯥꯎꯔꯧ ꯑꯁꯤ ꯁꯤꯖꯤꯟꯅꯩ꯫ ꯑꯁꯤꯒꯨꯝꯕ ꯄꯥꯎꯔꯧꯁꯤꯅ ꯃꯁꯥꯒꯤ ꯃꯄꯣꯠꯄꯨ ꯑꯔꯦꯝꯕꯗ ꯃꯥꯡꯍꯟꯗꯅꯕ ꯋꯥꯈꯜ ꯈꯟꯊꯍꯟꯅꯕ ꯋꯥꯈꯜꯂꯣꯟꯕꯨ ꯇꯥꯛꯂꯤ꯫ ꯎꯖꯥꯎ ꯇꯨꯕꯗ ꯎꯅꯥꯎ ꯆꯦꯟꯅꯩ꯫ ꯎ ꯑꯆꯧꯕꯁꯤꯡꯅ ꯍꯧꯔꯝꯕꯗꯒꯤ ꯇꯨꯔꯛꯄ ꯃꯇꯝꯗ ꯃꯅꯥꯛꯇ ꯍꯧꯔꯤꯕ ꯎ ꯄꯥꯝꯕꯤ ꯃꯆꯥ ꯃꯆꯥꯁꯤꯡ ꯑꯗꯨꯁꯨ ꯑꯆꯧꯕ ꯎꯖꯥꯎ ꯑꯗꯨꯒꯤ ꯄꯥꯜꯂꯤꯕ ꯃꯅꯥ ꯃꯁꯥꯁꯤꯡꯅ ꯐꯨꯊꯔꯛꯇꯨꯅ ꯅꯠꯇ꯭ꯔꯒ ꯄꯥꯝꯕꯤ ꯑꯗꯨꯒꯤ ꯑꯆꯧꯕ ꯃꯎ ꯑꯗꯨꯅ ꯅꯟꯊꯔꯛꯇꯨꯅ ꯇꯨꯖꯅꯤꯡꯗ꯭ꯔꯤꯕ ꯎ ꯃꯆꯥꯁꯤꯡ ꯑꯗꯨꯕꯨꯁꯨ ꯅꯝꯗꯨꯅ ꯅꯟꯊꯦꯛꯇꯨꯅ ꯇꯨꯍꯜꯂꯤ꯫ ꯃꯔꯝ ꯑꯗꯨꯅ ꯑꯆꯧꯕ ꯎꯗꯨ ꯇꯨꯕ ꯃꯇꯝꯗ ꯃꯅꯥꯛꯇ ꯑꯄꯤꯛꯄ ꯎ ꯍꯧꯔꯕꯗꯤ ꯁꯣꯏꯗꯅꯃꯛꯀꯤ ꯆꯦꯟꯅꯩ ꯍꯥꯏꯕꯅꯤ꯫ ꯃꯤꯑꯣꯏꯕ ꯈꯨꯟꯅꯥꯏ ꯑꯁꯤꯗ ꯂꯩꯔꯤꯕ ꯃꯤꯑꯣꯏꯁꯤꯡ ꯑꯁꯤꯒꯤ ꯃꯔꯛꯇ ꯑꯆꯧꯕ ꯃꯆꯥ ꯍꯥꯏꯅ ꯈꯥꯏꯗꯣꯛꯇꯨꯅ ꯂꯩꯔꯤ꯫ ꯑꯁꯤꯒꯨꯝꯕ ꯑꯆꯧꯕ ꯃꯤꯁꯤꯡꯒꯤ ꯃꯄꯥꯟ ꯃꯆꯨꯝ ꯆꯥꯗꯨꯅ ꯃꯅꯥꯛꯇ ꯇꯥꯡꯗꯨꯅ ꯂꯩꯕ ꯃꯤꯑꯣꯏꯁꯤꯡꯁꯨ ꯌꯥꯝꯅ ꯂꯩ꯫ ꯑꯆꯧꯕ ꯃꯤꯑꯣꯏꯁꯤꯡ ꯑꯗꯨꯅ ꯃꯔꯥꯏꯕꯛ ꯊꯤꯗꯨꯅ ꯃꯥꯡꯕ ꯇꯥꯕ ꯊꯣꯛꯄ ꯅꯠꯇ꯭ꯔꯒꯅ ꯐꯝ ꯆꯥꯎꯅ ꯄꯥꯏꯔꯝꯕꯗꯒꯤ ꯇꯥꯔꯛꯄꯅꯆꯤꯡꯕ ꯇꯧꯔꯛꯄ ꯃꯇꯝꯗ ꯃꯅꯥꯛꯇ ꯂꯩꯔꯝꯕ ꯃꯉꯣꯟꯗ ꯇꯥꯡꯂꯝꯕ ꯃꯤꯑꯣꯏꯁꯤꯡ ꯑꯗꯨꯁꯨ ꯑꯋꯥꯕ ꯅꯪꯕ ꯌꯥꯎꯏ ꯍꯥꯏꯕ ꯋꯥꯈꯜꯂꯣꯟ ꯑꯗꯨ ꯄꯥꯎꯔꯧ ꯑꯁꯤꯅ ꯇꯥꯛꯂꯤ꯫ ꯎꯅꯥ ꯄꯨꯡꯕꯗ ꯎꯆꯦꯛ ꯇꯤꯜꯂꯤ꯫ ꯎꯆꯦꯛꯁꯤꯡꯅ ꯃꯅꯥ ꯄꯨꯡꯂꯕ ꯎ ꯄꯥꯝꯕꯤꯗ ꯃꯈꯣꯏꯒꯤ ꯃꯀꯣꯟ ꯁꯥꯗꯨꯅ ꯄꯨꯟꯕ ꯃꯐꯝ ꯑꯣꯏ꯫ ꯄꯨꯡꯀꯣꯛ ꯀꯣꯛꯂꯕ ꯃꯅꯥ ꯄꯥꯟꯗꯕ ꯑꯀꯪꯕ ꯎꯗꯗꯤ ꯎꯆꯦꯛꯁꯤꯡꯅ ꯇꯣꯡꯂꯕꯁꯨ ꯌꯥꯝꯅ ꯄꯨꯟꯕꯗꯤ ꯑꯣꯏꯗꯦ꯫ ꯑꯄꯨꯡꯕ ꯃꯅꯥꯅ ꯂꯩꯇꯦꯡ ꯑꯣꯏꯔꯤꯕ ꯄꯥꯝꯕꯤꯁꯤꯡ ꯎꯆꯦꯛꯁꯤꯡꯅ ꯇꯤꯟꯗꯨꯅ ꯄꯨꯜꯂꯤ꯫ ꯃꯁꯤꯒꯤ ꯅꯨꯡꯒꯤ ꯑꯣꯏꯕ ꯋꯥꯈꯜꯂꯣꯟꯗꯤ ꯏꯅꯥꯛ ꯀꯩꯔꯥꯛ ꯈꯨꯟꯕ ꯑꯆꯧ ꯑꯁꯥꯡ ꯑꯣꯏꯕ ꯃꯤꯑꯣꯏꯁꯤꯡꯁꯤꯒꯤꯗꯃꯛꯇꯗꯤ ꯃꯤ ꯌꯥꯝꯅ ꯂꯩ, ꯋꯥꯠꯇꯦ꯫ ꯂꯥꯏꯔꯕ ꯃꯤꯑꯣꯏꯁꯤꯡꯒꯤꯗꯃꯛꯇꯗꯤ ꯃꯤ ꯂꯩꯇꯦ꯫ ꯃꯄꯥꯟ ꯐꯔꯤꯕ ꯑꯆꯧ ꯑꯁꯥꯡ ꯑꯣꯏꯔꯤꯕ ꯏꯅꯥꯛ ꯀꯩꯔꯥꯛ ꯈꯨꯜꯂꯤꯕ ꯃꯈꯣꯏꯒꯤꯗꯃꯛꯇꯗꯤ ꯃꯤ ꯋꯥꯠꯇꯅ ꯂꯩ ꯍꯥꯏꯕ ꯋꯥꯐꯝ ꯄꯥꯎꯔꯧ ꯑꯁꯤꯅ ꯇꯥꯛꯂꯤ꯫ ꯎꯅꯧꯅ ꯎꯔꯤꯕꯨ ꯄꯨꯜꯂꯤ꯫ ꯅꯧꯅ ꯍꯧꯒꯠꯂꯛꯂꯤꯕ ꯎꯁꯤꯡꯅ ꯑꯔꯤꯕ ꯎꯁꯤꯡꯕꯨ ꯄꯨꯜꯂꯤ ꯍꯥꯏꯕꯅꯤ ꯄꯥꯎꯔꯧ ꯑꯁꯤꯅ ꯇꯥꯛꯂꯤꯕꯁꯤ꯫ ꯃꯤꯑꯣꯏꯕꯅ ꯇꯥꯏꯕꯪꯗ ꯂꯩꯔꯛꯄ ꯃꯇꯝꯗ ꯑꯉꯥꯡ ꯑꯣꯏꯔꯝꯕꯗꯒꯤ ꯑꯍꯟ ꯑꯣꯏꯔꯛꯏ꯫ ꯑꯁꯤꯒꯨꯝꯕ ꯑꯍꯟ ꯑꯣꯏꯔꯛꯂꯕ ꯃꯇꯝ ꯑꯁꯤꯗ ꯃꯈꯣꯏꯒꯤ ꯃꯆꯥ ꯃꯁꯨ ꯃꯊꯪ ꯃꯊꯪ ꯆꯥꯗꯥ ꯅꯧꯗꯥ ꯁꯟꯗꯣꯔꯛꯇꯨꯅ ꯇꯥꯏꯕꯪꯄꯥꯟ ꯑꯁꯤꯗ ꯂꯩꯔꯛꯂꯤ꯫ ꯑꯍꯟ ꯑꯣꯏꯔꯛꯂꯕ ꯃꯇꯝꯗ ꯇꯥꯏꯕꯪꯄꯥꯟ ꯊꯥꯗꯣꯛꯇꯨꯅ ꯃꯤꯑꯣꯏꯕꯅ ꯃꯄꯨꯒꯤ ꯃꯅꯥꯛꯇ ꯆꯠꯈꯤ꯫ ꯑꯁꯨꯝꯅ ꯃꯊꯪ ꯃꯊꯪ ꯀꯥꯏꯅꯕ ꯍꯥꯏꯕꯁꯤ ꯂꯥꯛꯂꯤꯕꯅꯤ꯫ ꯃꯤꯑꯣꯏꯕꯅ ꯀꯥꯏꯅꯕ ꯃꯇꯝꯗ ꯋꯥꯏ꯫ ꯑꯅꯧꯕ ꯑꯉꯥꯡꯁꯤꯡꯅ ꯃꯥꯂꯦꯝꯗ ꯈꯣꯡꯗꯥꯔꯛꯇꯨꯅ ꯎꯅꯕ ꯃꯇꯝꯗ ꯅꯨꯡꯉꯥꯏꯕ ꯐꯥꯎꯏ꯫ ꯑꯁꯨꯝꯅ ꯀꯥꯏꯅꯕ ꯀꯌꯥ ꯆꯠꯈ꯭ꯔꯕꯁꯨ ꯎꯅꯕꯒꯤ ꯁꯛꯇꯝ ꯑꯣꯏꯅ ꯂꯥꯛꯂꯤꯕ ꯑꯅꯧꯕ ꯑꯉꯥꯡꯁꯤꯡꯅ ꯑꯍꯟ ꯑꯣꯏꯕ ꯀꯌꯥꯒꯤ ꯊꯃꯣꯏꯕꯨ ꯅꯨꯡꯁꯤꯕꯒꯤ ꯂꯤꯄꯨꯟꯅ ꯄꯨꯟꯁꯤꯜꯂꯛꯏ ꯍꯥꯏꯕꯗꯨ ꯇꯥꯛꯏ꯫ ꯀꯥꯏꯅꯈ꯭ꯔꯕ ꯀꯌꯥꯒꯤ ꯊꯃꯣꯏꯒꯤ ꯃꯩꯆꯥꯛ ꯀꯣꯛꯍꯟꯗꯨꯅ ꯃꯤꯑꯣꯏꯕꯒꯤ ꯊꯃꯣꯏꯕꯨ ꯂꯥꯛꯀꯗꯧꯔꯤꯕ ꯇꯨꯡꯒꯤ ꯄꯨꯟꯁꯤ ꯂꯝꯕꯤꯔꯣꯝꯗ ꯄꯨꯁꯤꯜꯂꯛꯏ ꯍꯥꯏꯕ ꯋꯥꯈꯜꯂꯣꯟ ꯑꯁꯤ ꯄꯥꯎꯔꯧ ꯑꯁꯤꯅ ꯐꯣꯡꯗꯣꯛꯂꯤ꯫
ꯎꯔꯤꯅ ꯑꯅꯛꯄ ꯎꯄꯥꯜꯗ ꯌꯦꯠꯂꯤ꯫ ꯃꯔꯤ ꯆꯠꯄ ꯄꯥꯝꯕꯤꯕꯨ ꯎꯔꯤ ꯍꯥꯏꯅ ꯈꯪꯅꯩ꯫ ꯑꯁꯤꯒꯨꯝꯕ ꯄꯥꯝꯕꯤ ꯑꯁꯤꯅ ꯃꯔꯤ ꯆꯠꯄꯅ ꯃꯅꯥꯛꯇ ꯍꯧꯕ ꯎ ꯄꯥꯝꯕꯤꯗ ꯍꯦꯛꯇꯃꯛ ꯃꯔꯤ ꯌꯦꯠꯇꯨꯅ ꯍꯧꯏ꯫ ꯃꯁꯤꯒꯤ ꯋꯥꯈꯜꯂꯣꯟꯗꯤ ꯃꯤꯑꯣꯏꯕꯒꯤ ꯈꯨꯟꯅꯥꯏꯗ ꯂꯩꯔꯤꯕ ꯅꯨꯄꯥ ꯅꯨꯄꯤ ꯑꯅꯤꯒꯤ ꯃꯔꯤ ꯑꯁꯤꯕꯨ ꯇꯥꯛꯏ꯫ ꯅꯨꯄꯤ ꯑꯣꯏꯕꯤꯁꯤꯡꯅ ꯃꯥꯒ ꯅꯛꯁꯤꯟꯅꯅ ꯂꯩꯔꯤꯕ ꯅꯨꯄꯥ ꯑꯣꯏꯕꯁꯤꯡꯗ ꯅꯨꯡꯁꯤꯕꯒꯤ ꯃꯔꯤ ꯂꯩꯅꯔꯛꯇꯨꯅ ꯄꯨꯟꯁꯤꯟꯅꯔꯛꯏ꯫ ꯑꯁꯨꯝꯅ ꯅꯛꯅꯕꯗꯒꯤ ꯄꯣꯛꯂꯛꯄ ꯅꯨꯄꯥ ꯅꯨꯄꯤ ꯑꯣꯏꯕꯒꯤ ꯅꯨꯡꯁꯤꯅꯕꯒꯤ ꯃꯔꯤ ꯑꯗꯨ ꯇꯥꯛꯄ ꯃꯇꯝꯗ ꯄꯥꯎꯔꯧ ꯑꯁꯤꯕꯨ ꯄ꯭ꯔꯃꯥꯟ ꯑꯣꯏꯅ ꯇꯧꯅꯩ꯫ ꯀꯔꯤ ꯎꯅ ꯁꯥꯕ ꯇꯔꯦꯡꯅꯣ ꯁꯤꯟꯖꯪꯗꯦꯗꯥ ꯁꯤꯟꯒꯥꯎꯅꯔꯦ꯫ ꯃꯃꯥꯡꯉꯩꯗꯒꯤ ꯍꯧꯅ ꯂꯝꯗꯝ ꯑꯁꯤꯗ ꯂꯩꯔꯤꯕ ꯃꯩꯇꯩ ꯅꯨꯄꯤꯁꯤꯡꯒꯤꯗꯤ ꯐꯤꯁꯥ ꯂꯣꯟꯁꯥꯒꯤ ꯊꯕꯛ ꯑꯁꯤ ꯌꯥꯝꯅ ꯃꯔꯨꯑꯣꯏꯕ ꯁꯤꯟꯐꯝ ꯑꯃ ꯑꯣꯏꯅ ꯂꯩꯔꯛꯏ꯫ ꯑꯁꯤꯒꯨꯝꯕ ꯁꯤꯟꯐꯝ ꯑꯁꯤꯗ ꯁꯤꯖꯤꯟꯅꯕ ꯆꯪꯗꯕ ꯌꯥꯗ꯭ꯔꯕ ꯈꯨꯠꯂꯥꯏ ꯑꯃꯗꯤ ꯎꯅ ꯁꯥꯕ ꯇꯔꯦꯡ ꯍꯥꯏꯕꯁꯤꯅꯤ꯫ ꯇꯔꯦꯡꯗ ꯂꯪꯆꯥꯛ ꯆꯥꯛꯂꯒ ꯏꯌꯣꯡꯗ ꯐꯤ ꯁꯥꯕꯒꯤ ꯆꯠꯅꯕꯤ ꯑꯁꯤ ꯃꯩꯇꯩ ꯅꯨꯄꯤꯒꯤ ꯑꯣꯏꯅ ꯃꯔꯨꯑꯣꯏꯕ ꯊꯧꯗꯥꯡ ꯑꯃꯅꯤ꯫ ꯑꯗꯨꯕꯨ ꯀꯅꯥꯒꯨꯝꯕꯤ ꯊꯕꯛꯇꯤ ꯁꯨꯅꯤꯡꯗꯕꯤ ꯑꯇꯟꯕꯤ ꯅꯨꯄꯤꯁꯤꯡꯅ ꯃꯈꯣꯏꯅ ꯊꯕꯛ ꯁꯨꯅꯤꯡꯗꯕꯒꯤ ꯃꯑꯣꯡ ꯑꯗꯨ ꯃꯤꯅ ꯈꯪꯈꯤꯅꯤ ꯍꯥꯏꯗꯨꯅ ꯂꯣꯠꯁꯤꯜꯂꯒ ꯀꯔꯤꯁꯨ ꯃꯔꯥꯜ ꯂꯩꯖꯗꯕ ꯕꯦꯔꯥ ꯇꯧꯕꯁꯨ ꯅꯠꯇꯕ ꯐꯤ ꯁꯥꯕꯒꯤ ꯈꯨꯠꯂꯥꯏ ꯑꯣꯏꯅ ꯁꯤꯖꯤꯟꯅꯔꯤꯕ ꯇꯔꯦꯡꯗ ꯇꯥꯏꯁꯤꯟꯅꯗꯨꯅ ꯃꯁꯥꯒꯤ ꯑꯇꯟꯕꯗꯨ ꯂꯣꯠꯁꯤꯟꯅꯕ ꯍꯣꯠꯅꯕꯁꯨ ꯌꯥꯎꯏ꯫ ꯀꯔꯤꯒꯨꯝꯕ ꯊꯕꯛ ꯑꯃ ꯇꯧꯕ ꯃꯇꯝꯗ ꯄꯨꯛꯅꯤꯡ ꯆꯪꯗ꯭ꯔꯕꯗꯤ ꯇꯧꯔꯤꯕ ꯊꯕꯛꯇꯨ ꯁꯤꯟ ꯀꯥꯗꯕ ꯃꯥꯏ ꯄꯥꯛꯇꯕ ꯑꯣꯏꯗꯨꯅ ꯃꯁꯤ ꯏꯔꯦꯡ ꯂꯦꯡꯗꯅ ꯂꯩꯔꯤꯕ ꯊꯕꯛꯇꯨ ꯃꯥꯅ ꯁꯨꯅꯤꯡꯗꯕꯗꯒꯤꯅꯤ ꯍꯥꯏꯕꯗꯨ ꯐꯣꯡꯗꯣꯛꯄꯗ ꯏꯀꯥꯏꯕꯗꯒꯤ ꯅꯠꯇ꯭ꯔꯒ ꯃꯤꯉꯣꯟꯗ ꯈꯪꯍꯟꯅꯤꯡꯗꯕꯗꯒꯤ ꯁꯤꯟ ꯊꯥꯕꯗ ꯁꯤꯖꯤꯟꯅꯔꯤꯕ ꯂꯪꯆꯥꯛ ꯆꯥꯛꯅꯕ ꯈꯨꯠꯂꯥꯏ ꯇꯔꯦꯡꯗ ꯇꯥꯏꯁꯤꯟꯗꯨꯅ ꯃꯥꯒꯤ ꯊꯕꯛ ꯁꯨꯅꯤꯡꯗꯕꯒꯤ ꯑꯇꯟꯕꯒꯤ ꯃꯑꯣꯡꯗꯨ ꯃꯤꯅ ꯈꯪꯈꯤꯗꯅꯕ ꯍꯣꯠꯅꯕꯤ ꯅꯨꯄꯤꯁꯤꯡꯒꯤ ꯃꯁꯛꯄꯨ ꯇꯥꯛꯄꯗ ꯈꯨꯟꯅꯥꯏꯒꯤ ꯆꯠꯅꯕꯤ ꯑꯣꯏꯗꯨꯅ ꯄꯥꯎꯔꯧ ꯑꯁꯤꯅ ꯏꯔꯥꯏ ꯂꯥꯏꯅ ꯐꯣꯡꯗꯣꯛꯇꯨꯅ ꯎꯠꯂꯤ꯫ ꯄꯥꯎꯔꯧ ꯑꯁꯤꯒꯤ ꯌꯥꯎꯔꯤꯕ ꯋꯥꯈꯜꯂꯣꯟꯒ ꯖꯒꯣꯏ ꯍꯩꯇ꯭ꯔꯒ ꯁꯨꯃꯥꯡꯗ ꯇꯥꯏꯅꯩ ꯍꯥꯏꯕꯁꯤꯒ ꯃꯥꯟꯅꯅ ꯂꯧꯕꯁꯨ ꯌꯥꯏ꯫ ꯄꯥꯎꯔꯧ ꯑꯁꯤꯗꯁꯨ ꯖꯒꯣꯏ ꯍꯩꯇꯕ ꯑꯃꯅ ꯃꯁꯥꯅ ꯍꯩꯇꯕꯅꯤ ꯍꯥꯏꯕꯗꯨ ꯏꯀꯥꯏꯗꯨꯅ ꯁꯨꯃꯥꯡꯗ ꯇꯥꯏꯁꯤꯟꯅꯕꯅꯤ꯫ ꯀꯩ ꯀꯤ ꯆꯦꯜꯂꯒ ꯁꯑꯣꯝ ꯑꯣꯛꯅꯩ꯫ ꯀꯩ ꯍꯥꯏꯕꯁꯤ ꯃꯈꯣꯡ ꯃꯔꯤ ꯄꯥꯟꯕ ꯌꯦꯡꯕꯗ ꯑꯀꯤꯕ ꯐꯪꯂꯕ ꯁꯍꯤꯡ ꯆꯥꯕ ꯖꯤꯕ ꯃꯈꯜ ꯑꯃꯅꯤ꯫ ꯃꯥꯕꯨ ꯊꯦꯡꯅꯕꯗ ꯀꯅꯥꯅꯁꯨ ꯅꯨꯡꯉꯥꯏꯅ ꯊꯣꯛꯇꯦ, ꯌꯥꯝꯅ ꯀꯤꯅ ꯈꯟꯅꯩ꯫ ꯃꯥꯕꯨ ꯀꯤꯕꯃꯛꯇꯅ ꯊꯦꯡꯅꯗꯅꯕ ꯍꯟꯗꯨꯅ ꯆꯦꯟꯅꯩ꯫ ꯁꯑꯣꯝ ꯍꯥꯏꯕ ꯁꯥ ꯃꯈꯜ ꯑꯁꯤꯅ ꯑꯃꯨꯛꯀ ꯍꯦꯟꯅ ꯀꯩꯗꯒꯤ ꯁꯥꯊꯤꯕ ꯍꯦꯜꯂꯤ꯫ ꯁꯑꯣꯝ ꯊꯦꯡꯅꯒꯗꯕꯒꯤ ꯁꯔꯨꯛꯄꯨꯗꯤ ꯀꯩ ꯊꯦꯡꯅꯕꯅ ꯐꯩ ꯍꯥꯏꯕꯁꯤ ꯃꯤꯑꯣꯏꯕꯅ ꯈꯟꯅꯩ꯫ ꯁꯑꯣꯝꯕꯨ ꯊꯦꯡꯅꯔꯕꯗꯤ ꯃꯉꯣꯟꯗꯒꯤ ꯅꯥꯟꯊꯣꯛꯄ ꯍꯥꯏꯕꯁꯤ ꯌꯥꯝꯅ ꯇꯥꯡꯅ ꯊꯣꯛꯄ ꯑꯋꯥꯕ ꯃꯁꯛ ꯑꯃꯅꯤ꯫ ꯀꯩ ꯊꯦꯡꯅꯕꯗꯒꯤ ꯀꯤꯕꯅ ꯃꯔꯝ ꯑꯣꯏꯗꯨꯅ ꯃꯥꯒ ꯊꯦꯡꯅꯗꯅꯕ ꯊꯩꯗꯨꯅ ꯆꯦꯜꯂꯛꯂꯒ ꯃꯉꯣꯟꯗꯒꯤ ꯍꯦꯟꯅ ꯁꯥꯊꯤꯕ ꯁꯛꯇꯝ ꯑꯃꯨꯛ ꯊꯦꯡꯅꯕꯒꯤ ꯑꯋꯥꯕ ꯐꯤꯕꯝꯗꯨ ꯄꯥꯎꯔꯧ ꯑꯁꯤꯅ ꯇꯥꯛꯂꯤ꯫ ꯄꯥꯎꯔꯧꯁꯤꯅ ꯄꯤꯅꯤꯡꯂꯤꯕ ꯋꯥꯈꯜꯂꯣꯟꯗꯤ ꯃꯤꯑꯣꯏꯕ ꯑꯩꯈꯣꯏꯅ ꯀꯔꯤꯒꯨꯝꯕ ꯊꯕꯛ ꯑꯃ ꯍꯥꯟꯅ ꯄꯥꯏꯈꯠꯂꯝꯂꯒ ꯃꯗꯨꯕꯨ ꯀꯤꯔꯕꯅꯤ ꯍꯥꯏꯗꯨꯅ ꯊꯥꯗꯣꯛꯂꯒ ꯑꯃꯨꯛ ꯍꯣꯡꯕ ꯇꯥꯔꯕꯗꯤ ꯍꯥꯟꯅꯒꯤ ꯊꯕꯛꯇꯨꯗꯒꯤ ꯑꯅꯧꯕ ꯄꯥꯏꯈꯠꯂꯨꯔꯤꯕ ꯑꯗꯨꯅ ꯑꯃꯨꯛꯀ ꯍꯦꯟꯅ ꯈꯨꯗꯣꯡꯊꯤꯕ ꯑꯣꯏꯕꯁꯨ ꯌꯥꯎꯏ꯫ ꯅꯠꯇ꯭ꯔꯒ ꯀꯅꯥꯒꯨꯝꯕ ꯃꯤꯑꯣꯏ ꯑꯃꯕꯨ ꯊꯦꯡꯅꯅꯤꯡꯗꯕꯗꯒꯤ ꯊꯩꯗꯨꯅ ꯆꯠꯄ ꯃꯇꯝꯗ ꯑꯩꯅ ꯊꯦꯡꯅꯅꯤꯡꯗꯗꯨꯅ ꯊꯩꯗꯨꯅ ꯂꯥꯛꯂꯤꯕ ꯃꯤ ꯑꯗꯨꯗꯒꯤ ꯍꯦꯟꯅ ꯊꯦꯡꯅꯅꯤꯡꯗꯕ ꯃꯤꯑꯣꯏ ꯑꯃꯃꯨꯛ ꯊꯦꯡꯅꯕ ꯃꯇꯝꯗ ꯄꯥꯎꯔꯧ ꯑꯁꯤ ꯍꯥꯏꯅꯩ꯫ ꯃꯔꯝꯁꯤꯡ ꯑꯁꯤꯅ ꯃꯤꯑꯣꯏꯕ ꯑꯩꯈꯣꯏꯅ ꯀꯔꯤꯒꯨꯝꯕ ꯊꯕꯛ ꯈꯪꯗꯦ ꯃꯤ ꯈꯪꯗꯦ ꯇꯧꯔꯨꯔꯤꯕ ꯑꯍꯥꯟꯕ ꯊꯦꯡꯅꯔꯨꯔꯤꯕ ꯑꯗꯨꯗꯒꯤ ꯅꯥꯊꯩꯗꯨꯅ ꯆꯠꯂꯒ ꯑꯗꯨꯗꯒꯤ ꯍꯦꯟꯅ ꯐꯤꯕꯝ ꯁꯣꯛꯄ ꯇꯟꯕ ꯀꯤꯕ ꯋꯥꯕ ꯑꯃ ꯊꯦꯡꯅꯕ ꯃꯇꯝꯗ ꯄꯥꯎꯔꯧ ꯑꯁꯤ ꯍꯥꯏꯗꯨꯅ ꯇꯥꯛꯏ꯫ ꯀꯥꯡ ꯆꯥꯛꯆꯥ ꯌꯥꯈꯨꯟ ꯅꯥꯏꯗꯦ, ꯍꯌꯤꯡ ꯆꯥꯛꯆꯥ ꯈꯣꯡꯒꯨꯟ ꯇꯥꯗꯦ꯫ ꯀꯥꯡ ꯍꯥꯏꯕꯁꯤ ꯄꯥꯏꯕ ꯉꯝꯕ ꯖꯤꯕ ꯃꯆꯥ ꯑꯃꯅꯤ꯫ ꯃꯈꯣꯏꯁꯤ ꯃꯤꯑꯣꯏꯕ ꯑꯃꯗꯤ ꯑꯇꯩ ꯑꯇꯣꯞꯄ ꯖꯤꯕ ꯀꯌꯥꯗꯒꯤ ꯆꯤꯛꯂꯒ ꯃꯈꯣꯏꯒꯤ ꯃꯆꯤꯟꯖꯥꯛ ꯇꯥꯜꯂꯤ꯫ ꯑꯗꯨꯕꯨ ꯃꯈꯣꯏꯅ ꯆꯤꯛꯂꯝꯕ ꯃꯇꯝꯗ ꯃꯈꯣꯏꯒꯤ ꯌꯥꯈꯨꯟ ꯇꯥꯍꯧꯗꯦ꯫ ꯍꯌꯤꯡ ꯍꯥꯏꯔꯤꯕ ꯖꯤꯕ ꯑꯁꯤꯁꯨ ꯀꯣꯏꯄꯥꯏ ꯄꯥꯏꯗꯨꯅ ꯂꯩꯕ ꯖꯤꯕ ꯃꯈꯜ ꯑꯃꯅꯤ꯫ ꯃꯈꯣꯏꯗꯤ ꯑꯃꯣꯠ ꯑꯀꯥꯏ ꯃꯔꯛꯇꯁꯨ ꯑꯗꯨꯃꯛ ꯇꯣꯡꯗꯨꯅ ꯂꯩ, ꯑꯗꯨꯒ ꯑꯔꯨꯕ ꯑꯅꯥꯟꯕ ꯃꯐꯝꯗꯁꯨ ꯑꯗꯨꯃꯛ ꯂꯩ꯫ ꯃꯤꯑꯣꯏꯕꯒꯤ ꯆꯥꯅ ꯊꯛꯅꯕꯒꯤꯗꯃꯛ ꯐꯖꯅ ꯊꯝꯂꯤꯕ ꯆꯥꯛ ꯑꯦꯟꯁꯥꯡ ꯑꯃꯗꯤ ꯑꯊꯨꯝ ꯑꯍꯥꯎ ꯀꯌꯥꯗꯁꯨ ꯑꯗꯨꯃꯛ ꯇꯣꯡꯗꯨꯅ ꯃꯈꯣꯏꯒꯤ ꯃꯕꯨꯛ ꯊꯟꯕ ꯉꯝꯃꯤ꯫ ꯑꯁꯨꯝꯅ
pai paiduna tonglamba pot aduda makhoigi makhongi mami karisu tahaude matau asumna chananaba midi yamna leiba chananaba potna khajiktang oiduna thuna sat loithokkiba matamda pauro asi haine haibadi tawriba thabakki mawong adu tuminna sat kanasu khanghandana tawba thawongbu pauro asina khanghalli kai leiba mafamda numit tai kai haibasi tamthiba sahing chaba sa makhal ama oibana miyoibana mabu thengnaningde numit taduna mamsillakhiba haibasisu miyoibadadi nungaina thokpa mawong natte ngallingai matamdadi miyoibana mit uduna kari kari kadaida leibage haibana chingbadu khangduna isana isabu ngakthok kanthok chabada laina thoi numit aduna mamkhrabadi karisu tawpham khangdaba awaba haibadu oire miyoibana thengnaningdaba tamthiraba sa mibu chaba ngamba kaina leiba mafamda lambi lamsang chatpada numit takhrabadi miyoibada akiba awaba amadi nungaitaba haibadu khamtheng oi pauro sina taklibadi kanagumba amana awaba khudong thiba nanglingaida hena khudong thiba amuk tasilaktuna ngakthokpham khangdana awabana langoi chanbabu khanghalle kaibu kiduna leiriba mi eduda amuk numit takhiduna mamsillakpadagi akibagi masak amuk hanna hapchinduna hena kiningai oiba phibam ama lakpadu pauro asina khanghalle konjeng kokphaina nom khai nom laga mananganda marum thui konjeng kokphai haibasi isingda leiba jiba macha amani atai atai jibadi mafam amada natraga amada marum thui aduga jiba simadi tongan mafam amada marum thude masagi mananganda marum thui manamganda pot puba haibasi wai chinna thokpa thodok kamani kanagumba miyoi amana phanabani khanduna karigumba thabak ama tawruba matamda madugi kanaba mahidi phangdraduna awaba oinanaba machak kum oirakpa matamda pauro wasi haine lamdam asida leiriba jiba macha asigi manat ki oijaba mawong asida yenglure hairaga haina saknariba pauro wasimakna aikhoi ahan laman sing adunasu miyoibaga hingminnariba prakriti oiba polam singbu ningthina khangbi haibadugi masaktu utli pakhoigi awaba mataudu miyoibata pansinduna hainariba paurongni konunggi ningthem nubina chapubuna maheira kegambuna mapala hangi wana leirambadagi nungairakpa matamda hanagi awabadu taibang miyoibana laina kauthokkiba ngami asumna kauthokkhibaduna mana waringai matamda khanglamba kayasu khangdabagum tawrei paurausi manipurgi khunaida linarakpa wari amaga konana lei paurausi ge wari ge konaba mapan thongi oiba wafamdi manipurgi safu sabana sinpham oiba thobandong haiba khunna sida masak matau changkholabi nupi macha amana safu saba yauduna migi minai oiduna leirammi asigumba nupi macha asigi masak matau phajabasi ubada leibak ningthauna magi taloi oina lauduna lei masingda chalhanki nongma mana manai masal singaloinana sana kaithel karakpada chafu yonphamlomda lakpada chafu amadi hirak thakpada sijinnaba nganthakpu uraga masak ikhang khangdrabagum nganthaktubu chafugi mapala haina manai singduda onsinduna hangki maga lakminaribi manai sing adunadi mana horakpagi punsigi mawong adu khangbanina machin khumduna tumin tumin nupidugi tawsinnaba khangjinnadaba mawongdu taremnaduna nokhi asigumba paurosina phumliba nungi oiba wahanthok adudi miyoibagi punsi haibasi tamba ngamde yamna wan hingduna leiramba miyoi singna nungaina awat apa yaudana manai masan kayana thaugan tawduna hingkiba punsi su yawi nungairambadagi wana lelakpa kaya su yaudaba natte taibang mi ayambana warambadagi nungairakpa matamda magi hanagi wabagi masaktu laina kauthokkhiduna hauzik oiriba nungaibagi masak aduda tauduna leithokpa ngami hanagi awabagi masaktu punsida amukta thengna khidribagum
irai laina kauthokkhiduna awaba masak khanglaktabagum hojik hojik oiriba nungaibagi saktam maduda adumak punsidu hingduna leirakpagum amadi leikhigadabagum khanbagi miyoibagi pukninggi masak adubu pauraw asina takli kot pusarabadi phau maraina lakchani kot haibasi maitai khunai gi chanabi oina phau hapnabagi damakta saba ka amagi mamingni chahi amagi poinu gi phawgaba matamda labuktagi lokliba phawyam sing adu hapchinnanaba sariba maphamni asigumlaba kot adu sabu sajinduna thamlabadi maduda hapnaba phaw adu maranai lakchagani haibani kot saba haibasi phau karakadaure haibagi mamingda hana sabani phau suklei leitana kananasu kot sanade maram maduna kot sarabadi phaudi soidana makki haple aduna karigumba thabak ama pangthokpa tarabadi pangthokkadoriba thabak adugi damakta hotnababu kallabadi soidana mai pakani haiba paujel asi pauraw asina piri khangnaba lai senmang kupkhalo khangna chanaba miyoi singna pot leiba matamda khangnarabadi khara kanagadra haiduna changnai khangnadaba miyoi singi maphamdagi leirugadabagi sarukpudi khangnaba maphamdagi lauraga kanagani haina khalli adubu khangna chanabani haina changluriba mapham madugi miyoi singna hena khudong chaba lauduna lagliba khangnabadudagi hena lawsin hauba yawi atopada mangkhiba senpham phauba kokhattuna lahowi haibani pauraw asida miyoibana masa masagi oijaba thibagi mawong adu tai khangna chanaba mapham ngaktada kanaba phangba nate hena dum mangjabasu adum mayawi haiba wakhalon pauraw asina takli khurakki ina lai sai miyoibagi paliba khusa sing asigi marakta itha thajadana cheliba igi ichel sing asina phattaba oiraglabadi mi adugi masada hakchanggi phattaba haibadu oi aduna pauraw asina piriba nunggi oiba phajaraba wakhalon amasu leiri madudi miyoiba ikhoina aigini haina khanjaba khwaidagi aiga naknabani mana aingonda kari sumangnaba tawrakloi haina khanjaba misak singsu lei asigumba misak sing asina onsinduna aigi mangnaba phattaba singe hairabadi yamna laina thoi aigi mini khanduna thajaba misak aduna aingonda onsinduna aigi mangnaba silakpa matamda asigumba pauraw asi hainai kudong sababu phanglabadi sadhu su hurali sadhu haibasi mayagi sangsar sigi wang malana samas kimiya maraktagi nathaiduna makhoina ningliba isor aduda thawai luptuna leikraba mi makhallamani adubu asigumba mi maraktagi thak wangna apam pamda ahaw hawta awa nungai pumnamak thadoklaga leikraba makhoi asisu khudong sababu phanglabadi huranbagi thabak tawi haibadu pauraw asina hairi miyoiba oina taibang panda poklabadi phana sengba oisanu phana thak wangba mi su oisanu masa masagi kanaba yengduna masagi oijaba thiba haibasi soidrabani haiba wakhalon pauraw asina utli khalla khallaga koijomba oknai miyoiba ikhoina thabak ama tawbada yamna khandok khanjin tawduna wa yamna petlabadi afaba phangba ngamde haibadu pauraw asina tai hanna phangliba aduna hena afaba oi asumna khallaba matungdadi hanagi adudagi hanthaba oina phangi haibadu tai wafam masida koijomba haibasina taklibasi athiba phajadabagi wafam ama phungdokpani pauraw sigi wakholon sina miyoibana ka hena khandok khanjin tawbasi afaba oide haibadu khanthahalli pauraw asi kanagumana pot chai leiba matamda phajai phajade haiduna wa yamna petpa natraga kanagumba kanagumbi nupi nupa launa leinabada haina singnarakpa matamda pami pamde haiduna khandok khanjin yamna tawrakpa matamda mathakki pauraw asi haiduna
हेना अथीबा नत्रगा फत्तबा अमा थेंगनरक्पा याय हाइदुना थेमजिनबदु फोंदोकली। खुदकी खुजीबु मिंगसेलगी मथौ लेब्रा? नुपी ओइबीसिंगी लैतेंगीदमक्ता खुत्ता खुजी सिनै। खुदांगदा सिरिबा खुजी अदुगीदमक्तदी अैखोई मिओइबगी मिटना इराय लाइना उबा फंगी। मरम मदुना खुजीदा पक्लिबा अमोट अकाई सेंदोकनबगीदमक्तदी मिंगसेलगी दरकार लैते। पौरौसिगी नुंगी वाखलोंदी इसाना ngamba थबक्कीदमक्तदी मीगी मतेंग लौबगी कानबा लैते हाइबदु फोंदोकपनी। खुत्तसु खुबी खुनाउ नाय। मिओइबगी हक्चांगदा पालिबा खुदकी खुसासिंग असि पिकपा चावबा चप मानदे। ममिंग तोखाई तोखाइना सकफम तोंगाल तोंगाली। मतौ असुमना मिओइबगी चनबी मतुंगिना समाज असिदा लैरिबा मिओइसिंग असिगी थाक असि अमगा अमगा चप मानदे हाइबदु पाउरौ असिना ताई। कनाना इना कैरा खुनबा ओइ, कनाना लाइरबा ओइ। खरग हेना संदोकना पाउरौ असिबु नैनरुरबदी मिओइबा समाजदा मखल मखलगी थाकी मिओइसिंग हिंदुना लैरी हाइबदु खंगहल्ली। कनागुम्बना निंगथौ अदुगा कनामना अंगम मथौ नत्रगा मिसम प्रजा ओइबा याय। हौजिक्की मतमदा हाइरगना कनामना अवांगबा थाकी महेगी मंगाल फंगदुना इंग तपना नुंगाइना पुंसी लेली। अदुगा लाइरिक लाइसु हैहौदबा सुबा नोंबा कंदबा कयाना वाना पुंसी लेनबसु लै। मिओइबगी खुत्सादसु मसक मवोंग मानदबा खुबी खुनाउ हाइना खाइदुना लैबगुम समाजदा लैरिबा मिओइबा अैखोइगी पुंसी असिदसु अमगा अमगा चप मानदे खेनबा नाय हाइबदु पाउरौ असिना प्रमाण ओइना उतली। खुनुना मथोंगदा कल्ली। खुनु हाइबा उसेक असि मपांगल यामना कंजबदी नत्तबा उसेकनी। अदुबु असिगुंबा उसेक असिसु मागी मकोन मयाददी अकनबा हाइबदु ओइदुना अतै मसा कनबा उसेक कयागसु मसिंग खा फुदोक्तुना लंबा पाननबा होनै। मतौ असुमना फनसोनबा मी ओइदुनसु मागी मागी कादा थोरकपा मतमदा मपांगल फुदोक्तुना माना ngamnaba honaduna mayok yai haibasi paurau asina utli. Asigumba pramangi masak hoiba paurau asina kanagumba asonba mana leijaba mating phudoktuna maagi atatai taraklaba matamda akanba magasu lapa paba ngammi haibadu matang asida phongdokli. Upai leiraktraba matamda mana angamba mawongda lamba paba haibasi taibangi chadabi mawongni haibadu paurau asina प्रमाण ओइना ताकली. खोंग चोटलगा चिन चोटली. मिओइबगी हक्चांग सागतपदा खोंग हाइबसी चंगदबा यादे. अदुगा चिन हाइबसीसु याउदबा यादे. चिन चारगा मिओइबना मी अमा ओइना हिंगनरिबनी. अदुगुमलबा चिन्नदु खोंगना चोटलबा मतमदा मासु चोटली हाइबनी. पाउरौ असिगी नुंगी ओइबा वहन थोक्ति वाना होनरुरगा मिओइबना नुंगाइबा ओइ हाइबसिनी. खोंगना चटलगा वाना नोमदुना मिओइबना लन तालुरगा चिन्ना चाबा थक्पा फंगदुना नुंगाइबा ओइ. मिओइबना सुदा नोमदना लैथोक्लबदी चाबा थक्पा फंगदबा अवाबा हाइबदु ओइ. अदुगा सु नोमदुना होनबा कल्लबदी नुंगाइ याइफबा ओइदुना चाबा थक्पा वातना ताइबंग पांदा पानबा ngami हाइबदु पाउरौ असिगी वाखलोनना पीरी. खोनना पुक थनबा यादे. अैखोइ मिओइबना पुक थन्नबगीदमक अमदी हिंगनबगीदमक्ता चाबा हाइबसी चंगी. मिओइबगी चिन्ना चिंजाक कया चा थक्लबा मतुंगदा पुक थनबा हाइबदु ओइ. चुमनगी खोन खक्तना पुक थनबा हाइबदु अैखोइ मिओइबगीदी ओइदे. मिओइबगी मरक्तसु मी अमगा मानदे. सिंदोन लैतोन यामना फबा थबक ओइनदी कया तौगंदबा मी कया अमसु लै. अदुगुम्बा मिओइसिंग अदुगी फजबा वही वतासिंग अदुना थबक ओइबा यादे हाइबदु ताकपनी. थबक्ति सुदना खोन खक्ता फजबना करिसु कानदे ओइबा यादे हाइबा वाखलोन अदु पाउरौ असिना ताकली.
ꯈꯣꯟꯅ ꯃꯇꯣꯏꯅ ꯅꯧꯔꯕꯗꯤ ꯍꯥꯔꯨꯔꯅꯨ ꯃꯤꯑꯣꯏꯕꯅ ꯉꯥꯡꯊꯣꯛ ꯁꯛꯇꯣꯔꯛꯄ ꯃꯇꯝꯗ ꯌꯥꯝꯅ ꯏꯪ ꯇꯞꯂꯕ ꯑꯃꯗꯤ ꯈꯣꯟꯖꯦꯜ ꯃꯦꯡꯂꯕꯗꯤ ꯑꯗꯨꯒꯨꯝꯕ ꯃꯤꯑꯣꯏꯁꯤꯡ ꯑꯗꯨ ꯑꯔꯥꯏꯕ ꯑꯆꯝꯕ ꯃꯤ ꯅꯠꯇꯦ ꯍꯥꯏꯕꯗꯨ ꯐꯣꯡꯗꯣꯛꯏ ꯃꯈꯣꯏ ꯑꯗꯨꯗꯤ ꯃꯔꯧ ꯂꯩꯕ ꯃꯤꯅ ꯍꯦꯟꯖꯤꯟꯕ ꯌꯥꯗꯕ ꯃꯤꯑꯣꯏꯁꯤꯡꯅꯤ इचम चमना मखोइबु खंदोकपसु यादे मतौ मानदना तौबा ngamba मियोइनी हाइबदु ताइ पाउरौ असि मी अमगी लमचत ताकपा पाउरौनी पाउरौ असि समाज की समजरबा पुक्सेल सेंगना लैजरिबा मियोइसिंगदा मसाबु ngak सेंजनबा पाउताक पीबा पाउरौ अमा ओइ ngak योंदना सेनापति फंगबा हुनदे पाउरौ असिगी मपान थोंगी ओइबा वाफमदी निंगथौगी मनाई सेनापति ओइबा तारबदी निंगथौगी अमदी लैबाककीदमक थवाई पामुदबा ओइ थवाई थाबदा चिंगनबा लैतना अकीबा याउद्रबा मतमदता सेनापतिगी फम फंगी हाइबसिनी अदुबो पाउरौ असिगी लोइनरिबा वाखलोंदी ताइबंग मिओइबा इखोइना मिथोइ मिहेनबा नत्रगा अफनुंगाई याइफबा ओइगे हाइरबदी होनबा कनबता नत्तना अवाब खुदोंग थीब थौदोक कयासु मायोक नगदबनी हाइबनी पाउरौ असि कनागुंबना करिगुंबा अमा अवाब कया मायोक नदुना होनरकपा मतांगदा हाइना सकनदुना हेना थौना हापतुना अवाबदु मायोक याफम थोकपा अवाबनी हाइबदु फोंदोई मियोइबा हाइबसिना अफबा चौबो ओइगे हाइरबदी अवाब खुदोंग थीब थौदोक वाथोक कया मायोक नरबा मतमदता ओइबा ngami हाइबदु पाउरौ असिना ताकली ngasi sini paujende hayeng sini pautakte taibang panda miyoibana poklabadi nong manatraga nong madi siba haibasi soidrabani siba haibasi kananasu khangmangamde tambangamde ngasi sini haibagi paujenbasu leite natraga hayeng sini haibagi maramda taklambasu leite मियोइबा ओइना पोकपु पोकलबदी सिबा हाइबसी सागोन अदुना लाक्लबनी अदुगुमलबा मियोइबना पोकपदगी सागोन अदुना लाक्लबा सिबा हाइबसीगी कनामतनसु खंगमंगमनदे असिगुम्बा पाउरौ असि अहल लमन सिंगना मसा मसु ओइबसिंगदा तंबंगमदबा पुंसी असिबु ताकननबगिदमक्ता हाइना सकनबा वहाइनी nganu macha isingda taaduna siba honade nganu haiba jiba si isingda hainajaba jibani isingda iroiduna machinjak thibana jiba sigi hainabini maram maduna isingda taaduna siba haiba si oithokte pauro asigi nungi oiba paujeldi miyoibana magi chanajaba sinphamda natraga mafam singda thajin kiba matamda asoiba haibadu oiroi मफमदुदा चंख्रबदी मसा मसागी मतिक चाबा चनाजबा अममम ओइदुना निंगथीना तौबा ngambadu उथोरकनी मसागी अमांगबा करिसु थोकलोय हाइबा वाफम फोंदोकली मागी हैनबी चनाजबा सिनफमदा थाजनख्रबदी सोइदनमकी हिरमदुदा मतिक चाबा मी अममम ओइबा हाइबसी सोइद्रबा वाफमनी हाइदुना पाउरौ असिना ताकली चफुदी मी मुत्ते उयानदी मी मुतली पाउरौ असिदा यावरिबा चफु अमदी उयान हाइबसी यामना ngalingay matamda manipurda chak ensang thongbada sizinaramba patrani animak lebakna saba ngaktani matamgi awol matungina ngasidi lebakna saba uyanda ensang thongbagi chatnabi si akaknaba mafam kharadada uba phangkhre lamdam sigi nat ki oiba chatnabi dagi lauraga semlakpa paurau sina ngallingai matamdagi haina saknarakpani haibasimasu khangbangami pauro asina khanghalibadi chak thongduna chariba chafu adunadi mi adubu mudhanbangamde aduga chak aduga chaminnaba makhal mathel kayagi ahaw athum kaya thong thaknariba uyan adunadi mi amabu awaba anangba oihanduna mudhanbangami haibasini aikhoina chak chanabagi damaktadi chengna thongi chengdi paisa yamna changhanba ngamde aduga
ꯆꯥꯛꯁꯨ ꯌꯥꯝꯅ ꯆꯥꯁꯤꯟꯅꯗꯦ ꯌꯦꯟꯁꯥꯡꯗꯗꯤ ꯅꯨꯡꯇꯤꯒꯤ ꯍꯣꯡꯗꯨꯅ ꯄꯩꯁꯥ ꯌꯥꯝꯅ ꯆꯪꯍꯜꯂꯒ ꯊꯣꯡ ꯊꯥꯛꯇꯨꯅ ꯆꯥꯕ ꯌꯥꯏ ꯅꯣꯡꯃꯒꯤ ꯂꯦꯞꯇꯅ ꯑꯍꯥꯎꯕꯇ ꯆꯥꯁꯤꯜꯂꯕꯗꯤ ꯁꯦꯜꯒꯤ ꯈꯣꯔꯁ ꯌꯥꯝꯅ ꯍꯦꯟꯒꯠꯀꯅꯤ ꯃꯥꯒꯤ ꯆꯪꯒꯗꯕ ꯁꯦꯜ ꯊꯨꯝꯒꯤ ꯃꯇꯥꯡꯗꯁꯨ ꯌꯦꯟꯁꯥꯡ ꯃꯈꯜ ꯃꯊꯦꯜ ꯇꯧꯗꯨꯅ ꯑꯍꯥꯎꯕꯇ ꯆꯥꯔꯕꯗꯤ ꯊꯥꯒꯤ ꯁꯦල් ꯊꯨꯝ ꯑꯗꯨ ꯀꯣꯟꯅꯍꯟꯗꯕ ꯌꯥꯏ ꯑꯁꯨꯝꯅ ꯆꯥꯛꯇꯗꯤ ꯑꯩꯈꯣꯏꯅ ꯍꯣꯠꯅꯔꯨꯕ ꯇꯥꯔꯕꯁꯨ ꯌꯦꯟꯁꯥꯡꯒꯨꯝꯅ ꯁꯦꯜ ꯆꯪꯍꯟꯕ ꯌꯥꯗꯦ ꯃꯔꯝ ꯑꯗꯨꯅ ꯌꯦꯟꯁꯥꯡꯗꯗꯤ ꯃꯤ ꯑꯗꯨ ꯁꯦꯜ ꯄꯥꯏꯍꯟꯗꯕ ꯃꯈꯩ ꯆꯥꯊꯣꯛ ꯊꯛꯇꯣꯛꯄ ꯌꯥꯏ ꯍꯥꯏꯕꯗꯨ ꯇꯥꯛꯏ ꯑꯩꯈꯣꯏꯅ ꯁꯦꯜ ꯊꯨꯝ ꯂꯤꯛꯅ ꯁꯤꯖꯤꯟꯅꯅꯕ ꯀꯔꯝꯅ ꯆꯥ ꯊꯛꯀꯗꯒꯦ ꯍꯥꯏꯕꯒꯤ ꯃꯑꯣꯡ ꯃꯇꯧ ꯑꯗꯨ ꯄꯥꯎꯔꯧꯁꯤꯒꯤ ꯋꯥꯈꯜꯂꯣꯟꯗ ꯇꯥꯛꯂꯤ ꯑꯃꯔꯣꯝꯗ ꯀꯨꯞꯂꯕ ꯌꯨꯝꯕꯥꯜꯂꯣꯟꯕꯨ ꯇꯥꯛꯄ ꯄꯥꯎꯔꯧꯅꯤ ꯍꯥꯏꯕꯁꯨ ꯌꯥꯏ ꯆꯐꯨ ꯀꯥꯏꯔꯒ ꯀ꯭ꯋꯥꯛꯅ ꯍꯔꯥꯎꯏ ꯂꯩꯕꯥꯛꯅ ꯁꯥꯕ ꯄꯥꯇ꯭ꯔ ꯆꯐꯨ ꯍꯥꯏꯕꯁꯤꯗ ꯊꯥꯏꯅꯉꯩꯗꯒꯤ ꯃꯅꯤꯄꯨꯔꯤ ꯁꯃꯥꯖꯗ ꯂꯩꯔꯤꯕ ꯃꯤꯑꯣꯏꯁꯤꯡꯅ ꯆꯥꯛ ꯌꯦꯟꯁꯥꯡ ꯊꯣꯡꯗꯨꯅ ꯆꯥꯅꯔꯝꯃꯤ ꯑꯗꯨꯒꯨꯝꯕ ꯆꯐꯨ ꯑꯗꯨ ꯀꯥꯏꯔꯕꯗꯤ ꯊꯣꯡꯂꯤꯕ ꯆꯥꯛ ꯑꯗꯨ ꯍꯩꯗꯣꯛꯇꯨꯅ ꯃꯤꯑꯣꯏꯕꯅ ꯆꯥꯕ ꯌꯥꯗꯅ ꯃꯥꯡꯂꯕ ꯃꯇꯨꯡꯗꯗꯤ ꯁꯥ ꯎꯆꯦꯛꯁꯤꯡꯒꯤ ꯃꯆꯤꯟꯖꯥꯛ ꯑꯣꯏꯅꯕꯒꯤꯗꯃꯛ ꯍꯨꯟꯗꯣꯛꯇꯨꯅ ꯃꯥꯡꯏ ꯅꯣꯡꯃꯒꯤ ꯆꯥꯒꯗꯕ ꯆꯥꯛꯇꯨ ꯃꯥꯡꯕꯒ ꯂꯣꯏꯅꯅ ꯏꯃꯨꯡꯗꯨꯒꯤ ꯆꯥꯛ ꯊꯣꯡꯅꯕꯒꯤꯗꯃꯛ ꯑꯇꯣꯞꯄ ꯆꯐꯨ ꯑꯃ ꯂꯩꯕꯒꯤ ꯗꯔꯀꯥꯔꯁꯨ ꯑꯣꯏꯗꯨꯅ ꯁꯦꯜ ꯇꯤꯡꯏ ꯆꯐꯨ ꯑꯗꯨꯃ ꯀꯥꯏꯕꯗ ꯏꯃꯨꯡꯗꯨꯒꯤꯗꯤ ꯑꯃꯥꯡꯕ ꯑꯣꯏ ꯑꯗꯨꯒ ꯎꯆꯦꯛ ꯋꯥꯌꯥꯁꯤꯡꯒꯤꯗꯤ ꯀꯥꯟꯅꯕ ꯑꯣꯏꯗꯨꯅ ꯃꯆꯤꯟꯖꯥꯛ ꯐꯪꯖꯩ ꯍꯔꯥꯎꯖꯩ ꯀ꯭ꯋꯥꯛ ꯍꯥꯏꯕꯁꯤ ꯂꯝꯗꯝ ꯑꯁꯤꯗ ꯃꯔꯥꯡ ꯀꯥꯏꯅ ꯂꯩꯔꯝꯕ ꯑꯃꯨꯕ ꯃꯆꯨꯒꯤ ꯎꯆꯦꯛ ꯃꯈꯜ ꯑꯃꯅꯤ ꯆꯥꯛ ꯑꯁꯤꯕꯨ ꯃꯈꯣꯏꯅ ꯃꯆꯤꯟꯖꯥꯛ ꯑꯣꯏꯅ ꯆꯥꯏ ꯑꯗꯨꯒ ꯃꯤꯑꯣꯏꯕꯒꯤ ꯌꯨꯝꯗ ꯊꯣꯡꯂꯤꯕ ꯆꯥꯛ ꯑꯗꯨ ꯆꯐꯨꯅ ꯀꯥꯏꯗꯨꯅ ꯍꯨꯟꯗꯣꯔꯛꯄ ꯃꯇꯝꯗ ꯃꯈꯣꯏꯒꯤ ꯍꯔꯥꯎ ꯅꯨꯡꯉꯥꯏꯕ ꯑꯣꯏꯗꯨꯅ ꯃꯕꯨꯛ ꯊꯟꯅ ꯆꯥꯕ ꯐꯪꯖꯩ ꯃꯔꯝꯗꯨꯅ ꯆꯐꯨ ꯀꯥꯏꯗꯨꯅ ꯆꯥꯛꯀ ꯀꯣꯟꯅꯅ ꯍꯨꯟꯗꯣꯔꯛꯄ ꯃꯇꯝꯗ ꯀ꯭ꯋꯥꯛꯅ ꯍꯔꯥꯎꯏ ꯍꯥꯏꯕꯁꯤꯅꯤ ꯄꯥꯎꯔꯧꯁꯤꯒꯤ ꯅꯨꯡꯒꯤ ꯑꯣꯏꯕ ꯋꯥꯈꯜꯂꯣꯟꯗꯤ ꯏꯃꯨꯡ ꯑꯃꯗ ꯆꯥꯅ ꯆꯤꯟꯅꯅ ꯅꯨꯡꯁꯤꯅꯅ ꯂꯩꯃꯤꯟꯅꯔꯤꯕ ꯏꯃꯨꯡꯗꯨꯒꯤ ꯃꯤꯑꯣꯏꯁꯤꯡ ꯑꯗꯨꯅ ꯌꯦꯡꯊꯤꯅꯔꯛꯇꯨꯅ ꯅꯠꯇ꯭ꯔꯒ ꯂꯩꯀꯥꯏꯒꯤ ꯃꯤꯋꯥ ꯂꯧꯔꯒ ꯈꯟꯅꯔꯛꯇꯨꯅ ꯀꯥꯡꯈꯣꯡ ꯆꯥꯏꯔꯛꯄ ꯃꯇꯝꯗ ꯏꯃꯨꯡꯗꯨꯕꯨ ꯀꯂꯛꯄ ꯏꯃꯨꯡ ꯑꯗꯨꯒꯤ ꯑꯄꯨꯟꯕ ꯁꯛꯇꯝ ꯊꯨꯒꯥꯏꯅꯤꯡꯂꯤꯕ ꯃꯤꯑꯣꯏꯁꯤꯡꯒꯤ ꯃꯐꯝꯗꯗꯤ ꯅꯨꯡꯉꯥꯏꯕ ꯐꯥꯎꯏ ꯑꯗꯨꯒ ꯏꯃꯨꯡꯗꯨꯒꯤ ꯑꯄꯨꯟꯕ ꯐꯖꯕ ꯃꯁꯛꯇꯨꯃꯗꯤ ꯑꯀꯥꯏꯕ ꯑꯣꯏ ꯄꯥꯎꯔꯧ ꯑꯁꯤ ꯏꯃꯨꯡ ꯑꯃꯒꯤ ꯃꯤꯑꯣꯏꯁꯤꯡ ꯈꯟꯅꯔꯛꯄ ꯃꯇꯝꯗ ꯅꯠꯇ꯭ꯔꯒ ꯈꯟꯅꯒꯦ ꯇꯧꯔꯛꯄ ꯃꯇꯝꯗ ꯑꯍꯜ ꯑꯣꯏꯕꯁꯤꯡꯅ ꯋꯥꯔꯛ ꯋꯥꯇꯦꯝꯕ ꯑꯣꯏꯅ ꯍꯥꯏꯅ ꯁꯛꯅꯕ ꯋꯥꯍꯩꯅꯤ ꯆꯝꯄ꯭ꯔꯥ ꯄꯤꯛꯆꯔꯕꯁꯨ ꯃꯒꯨꯟ ꯂꯩꯕ ꯍꯩꯅꯤ ꯆꯝꯄ꯭ꯔꯥ ꯍꯥꯏꯕꯁꯤ ꯂꯝꯗꯝ ꯑꯁꯤꯗ ꯐꯪꯕ ꯍꯩ ꯃꯈꯜ ꯑꯃꯅꯤ ꯀꯥ ꯍꯦꯟꯅ ꯌꯦꯡꯕꯗ ꯃꯁꯛ ꯃꯇꯧ ꯐꯖꯗ꯭ꯔꯕꯁꯨ ꯃꯥꯒꯤ ꯃꯒꯨꯟꯗꯤ ꯑꯇꯣꯞꯄꯒ ꯌꯦꯡꯅꯕ ꯃꯇꯝꯗ ꯐꯖꯕ ꯍꯩ ꯀꯌꯥꯗꯒꯤ ꯍꯦꯟꯅ ꯂꯩ ꯍꯤꯗꯥꯛ ꯂꯥꯡꯊꯛꯀꯤ ꯑꯣꯏꯅꯁꯨ ꯑꯗꯨꯃꯛ ꯁꯤꯖꯤꯟꯅꯕ ꯍꯩꯅꯤ ꯃꯁꯤꯅ ꯌꯦꯡꯕꯗ ꯐꯖꯕ ꯉꯥꯛꯇꯅ ꯒꯨꯟ ꯂꯩꯕ ꯅꯠꯇꯦ ꯍꯥꯏꯕꯗꯨ ꯇꯥꯛꯏ ꯌꯦꯡꯕꯗ ꯐꯖꯕꯗꯒꯤꯗꯤ ꯃꯒꯨꯟ ꯂꯩꯕꯅ ꯍꯦꯟꯅ ꯆꯥꯅꯩ ꯃꯤꯌꯥꯝꯅ ꯄꯥꯝꯅꯩ ꯍꯥꯏꯕꯗꯨ ꯄꯥꯎꯔꯧꯁꯤꯅ ꯐꯣꯡꯗꯣꯛꯂꯤ ꯀꯅꯥꯒꯨꯝꯕ ꯃꯤꯑꯣꯏ ꯃꯤꯇꯧ ꯆꯥꯗꯕ ꯃꯒꯨꯟꯗꯤ ꯌꯥꯝꯅ ꯂꯩꯖꯕ ꯑꯃꯗꯁꯨ ꯑꯁꯤꯒꯨꯝꯕ ꯄꯥꯎꯔꯧ ꯑꯁꯤ ꯍꯥꯏꯗꯨꯅ ꯄ꯭ꯔꯃꯥꯟ ꯇꯧꯅꯩ ꯆꯔꯥꯡꯅ ꯇꯥ ꯃꯇꯣꯟꯗ ꯇꯣꯡꯂꯒ ꯀ꯭ꯋꯥꯛꯅ ꯃꯊꯤ ꯆꯤꯠꯂꯤ ꯆꯔꯥꯡ ꯍꯥꯏꯕꯁꯤ ꯃꯁꯥ ꯄꯥꯟꯕ ꯄꯥꯏꯕ ꯉꯝꯕ ꯑꯄꯤꯛꯄ ꯖꯤꯕ ꯑꯃꯅꯤ ꯖꯤꯕ ꯑꯁꯤꯅ ꯃꯆꯤꯟ ꯇꯨꯝꯕ ꯇꯥꯒꯤ ꯃꯇꯣꯟꯗ ꯇꯣꯡꯕꯗ ꯃꯉꯣꯟꯗ ꯀꯔꯤꯁꯨ ꯑꯀꯥꯏꯕ ꯊꯣꯛꯇꯦ ꯀ꯭ꯋꯥꯛ ꯍꯥꯏꯕꯁꯤꯗꯤ ꯆꯔꯥꯡꯗꯒꯤ ꯌꯥꯝꯅ ꯍꯦꯟꯅ ꯆꯥꯎꯕ ꯎꯆꯦꯛ ꯑꯃꯅꯤ ꯃꯍꯥꯛꯇꯤ ꯇꯥꯒꯤ ꯃꯇꯣꯟꯗ ꯇꯣꯡꯕ ꯌꯥꯕ ꯎꯆꯦꯛ ꯅꯠꯇꯦ ꯇꯥ ꯃꯇꯣꯟꯅ ꯂꯦꯡꯂꯒ ꯁꯤꯕ ꯌꯥꯕ ꯎꯆꯦꯛꯅꯤ ꯑꯗꯨꯒꯨꯝꯕ ꯀ꯭ꯋꯥꯛ ꯑꯗꯨꯅ ꯀꯔꯤꯁꯨ ꯇꯧꯔꯣꯏꯗꯕꯗ ꯆꯔꯥꯡꯅ ꯇꯥꯒꯤ ꯃꯇꯣꯟꯗ ꯇꯣꯡꯂꯒ ꯄꯥꯈꯠꯃꯟꯗꯨꯅ ꯀꯤꯕꯗꯒꯤ ꯃꯊꯤ ꯆꯤꯠꯂꯤ ꯍꯥꯏꯕꯅꯤ ꯀꯅꯥꯒꯨꯝꯕ ꯃꯤꯑꯣꯏ ꯑꯃꯅ ꯀꯔꯤꯁꯨ ꯀꯥꯟꯅꯗꯕꯗ ꯑꯇꯣꯞꯄꯒꯤꯗꯃꯛꯇ ꯃꯊꯧ ꯂꯩꯕ ꯁꯥꯗꯨꯅ ꯃꯤꯒꯤꯗꯃꯛꯇ ꯋꯥꯕꯤꯕ ꯀꯥꯟꯅꯗꯦ ꯍꯥꯏꯕꯗꯨ ꯄꯥꯎꯔꯧ ꯑꯁꯤꯅ ꯐꯣꯡꯗꯣꯛꯂꯤ ꯆꯥꯛ ꯆꯒ꯭ꯔꯤꯡ ꯑꯃꯅ ꯆꯦꯡ ꯆꯦꯡꯀꯣꯛ ꯑꯃ ꯃꯥꯡꯊꯣꯛꯏ ꯑꯀꯪꯕ ꯆꯥꯛꯄꯨ ꯑꯩꯈꯣꯏꯅ ꯆꯒ꯭ꯔꯤꯡ ꯍꯥꯏꯅ ꯀꯧꯅꯩ ꯑꯁꯤꯒꯨꯝꯂꯕ ꯆꯒ꯭ꯔꯤꯡ ꯑꯣꯜꯂꯕ ꯆꯥꯛ ꯑꯗꯨꯗꯤ ꯑꯃꯥꯡꯕꯁꯤꯡꯗ ꯆꯜꯂꯦ ꯆꯒ꯭ꯔꯤꯡ ꯑꯃꯈꯛꯇꯪꯅ ꯊꯣꯡꯗ꯭ꯔꯤꯕ ꯆꯦꯡꯀꯣꯛ ꯑꯃꯗ ꯇꯥꯈ꯭ꯔꯕꯗꯤ ꯆꯦꯡꯌꯥꯝꯗꯨ ꯑꯃꯥꯡꯕꯅꯤ ꯍꯥꯏꯗꯨꯅ ꯑꯁꯦꯡꯕ ꯊꯧꯔꯝꯗ ꯁꯤꯖꯤꯟꯅꯕ ꯌꯥꯗꯦ ꯁꯨꯞꯅꯒꯤ ꯆꯥꯛ ꯆꯒ꯭ꯔꯤꯡ ꯑꯗꯨꯅ
ꯑꯌꯥꯝꯕ ꯆꯦꯡ ꯆꯦꯡꯀꯣꯛ ꯑꯗꯨ ꯃꯥꯡꯍꯜꯂꯤ ꯍꯥꯏꯕꯅꯤ꯫ ꯑꯐꯕ ꯃꯌꯥꯝꯒꯤ ꯃꯔꯛꯇ ꯐꯠꯇꯕ ꯑꯃ ꯌꯥꯎꯔꯛꯇꯨꯅ ꯑꯐꯕꯁꯤꯡ ꯑꯗꯨ ꯆꯦꯟꯊꯕ ꯃꯇꯝꯗ ꯄꯥꯎꯔꯧ ꯑꯁꯤ ꯑꯍꯜ ꯂꯃꯟꯁꯤꯡꯅ ꯍꯥꯏꯅ ꯁꯛꯅꯩ꯫ ꯆꯥꯛꯄꯥꯎꯒ ꯂꯥꯟꯕꯥꯎꯒ ꯆꯥꯛꯄꯥꯎꯅ ꯀꯜꯂꯤ꯫ ꯃꯤꯑꯣꯏꯕꯗꯤ ꯆꯥꯗ꯭ꯔꯕꯗꯤ ꯍꯤꯡꯕ ꯉꯝꯗꯦ꯫ ꯃꯔꯝ ꯑꯗꯨꯅ ꯆꯥꯕ ꯊꯛꯄ ꯍꯥꯏꯕꯁꯤ ꯃꯤꯑꯣꯏꯕꯒꯤ ꯃꯔꯨꯑꯣꯏꯕ ꯇꯉꯥꯏ ꯐꯗ꯭ꯔꯕ ꯊꯧꯑꯣꯡꯅꯤ꯫ ꯆꯥꯁꯤꯜꯂꯒ ꯃꯄꯥꯡꯒꯜ ꯀꯟꯈꯠꯂꯛꯂꯕ ꯃꯇꯨꯡꯗ ꯃꯤꯑꯣꯏꯕꯅ ꯊꯕꯛ ꯊꯅꯥ ꯀꯌꯥꯕꯨ ꯂꯥꯏꯅ ꯁꯨꯕ ꯉꯝꯃꯤ꯫ ꯃꯔꯝ ꯑꯗꯨꯅ ꯁꯥꯕꯥꯎ ꯂꯥꯟꯕꯥꯎꯒꯤ ꯄꯥꯎ ꯂꯥꯛꯄ ꯑꯃꯗꯤ ꯆꯥꯛꯀꯤ ꯄꯥꯎ ꯂꯥꯛꯄ ꯑꯅꯤꯁꯤꯒꯤ ꯃꯔꯛꯇ ꯀꯟꯕꯁꯤ ꯆꯥꯛꯀꯤ ꯄꯥꯎꯅ ꯀꯜꯂꯤ ꯍꯥꯏꯕꯅꯤ꯫ ꯁꯥ ꯂꯥꯟ ꯊꯦꯡꯅꯕ ꯍꯥꯏꯕꯁꯤ ꯂꯝꯕꯥ ꯇꯧꯗꯨꯅ ꯃꯥꯌꯣꯛꯅꯔꯨꯒꯗꯧꯔꯤꯕꯅꯤ, ꯅꯨꯡꯉꯥꯏꯕ ꯃꯐꯝꯗ ꯆꯠꯄ ꯅꯠꯇꯦ꯫ ꯑꯗꯨꯒ ꯆꯥꯛꯀꯤ ꯄꯥꯎꯗꯤ ꯋꯥꯔꯨꯒꯗꯕ ꯅꯠꯇꯦ, ꯆꯥꯕ ꯊꯛꯄ ꯇꯧꯔꯨꯒꯗꯕꯅꯤ꯫ ꯃꯁꯤꯅ ꯍꯥꯏꯅꯤꯡꯂꯤꯕꯗꯤ ꯃꯤꯑꯣꯏꯕ ꯍꯥꯏꯕꯁꯤ ꯅꯨꯡꯉꯥꯏꯕꯅ ꯑꯋꯥꯕꯗꯒꯤ ꯍꯦꯟꯅ ꯄꯥꯝꯃꯤ ꯍꯥꯏꯕꯗꯨ ꯇꯥꯛꯄꯅꯤ꯫ ꯆꯥꯕ ꯍꯥꯏꯕꯁꯤꯅ ꯃꯤꯑꯣꯏꯕꯒꯤ ꯃꯔꯨꯑꯣꯏꯅ ꯈꯟꯅꯩ ꯍꯥꯏꯕꯗꯨ ꯋꯥꯈꯜꯂꯣꯟ ꯑꯁꯤꯗꯁꯨ ꯐꯣꯡꯗꯣꯛꯂꯤ꯫ ꯆꯥꯛꯁꯥ ꯆꯥꯕ ꯉꯧ ꯄꯣꯛꯏ꯫ ꯌꯥꯝꯅ ꯁꯥꯕ ꯆꯐꯨꯗꯒꯤ ꯊꯤꯗꯣꯔꯛꯄꯗ ꯉꯥꯏꯔꯤꯕ ꯑꯁꯥꯕ ꯆꯥꯛꯇꯨ ꯍꯦꯛꯇꯃꯛ ꯍꯨꯛꯆꯤꯟꯗꯨꯅ ꯆꯥꯔꯕꯗꯤ ꯉꯧ ꯄꯣꯛꯏ꯫ ꯆꯥꯔꯤꯕ ꯆꯥꯛ ꯑꯗꯨꯁꯨ ꯐꯖꯅ ꯃꯍꯥꯎ ꯈꯪꯅ ꯆꯥꯕ ꯍꯥꯏꯕꯗꯨ ꯑꯣꯏꯗꯦ꯫ ꯄꯥꯎꯔꯧ ꯑꯁꯤꯅ ꯄꯤꯔꯤꯕ ꯅꯨꯡꯒꯤ ꯋꯥꯈꯜꯂꯣꯟꯗꯤ ꯀꯅꯥꯒꯨꯝꯕ ꯃꯤꯑꯣꯏ ꯑꯃꯅ ꯀꯔꯤꯒꯨꯝꯕ ꯊꯕꯛ ꯑꯃ ꯍꯥꯊꯨ ꯍꯥꯊꯨ ꯇꯧꯔꯕꯗꯤ ꯊꯕꯛ ꯑꯗꯨ ꯑꯐꯕ ꯑꯣꯏꯗꯦ ꯍꯥꯏꯕꯅꯤ꯫ ꯑꯋꯥꯕ ꯈꯨꯗꯣꯡꯊꯤꯕ ꯅꯪꯕ ꯑꯣꯏ ꯍꯥꯏꯕꯗු ꯄꯥꯎꯔꯧꯁꯤꯅ ꯍꯥꯏꯔꯤ꯫ ꯄꯥꯎꯔꯧ ꯑꯁꯤ ꯍꯥꯊꯨ ꯍꯥꯊꯨ ꯇꯧꯕ ꯈꯨꯗꯣꯡꯊꯤꯕ ꯌꯥꯏ ꯈꯟꯕ ꯃꯇꯝꯗ ꯅꯍꯥ ꯑꯣꯏꯕꯁꯤꯡꯗ ꯂꯧꯁꯤꯡ ꯄꯤꯕ ꯑꯣꯏꯅ ꯍꯥꯏꯅꯕ ꯋꯥꯍꯩꯅꯤ꯫ ꯆꯥꯒꯟꯕ ꯌꯥꯡꯒꯪꯕ ꯁꯨꯒꯟꯕ ꯂꯥꯏꯔꯕ꯫ ꯃꯤꯑꯣꯏꯕꯅ ꯌꯥꯝꯅ ꯆꯥꯔꯕꯗꯤ ꯃꯌꯦꯛꯀꯤꯗꯤ ꯌꯥꯝꯅ ꯅꯣꯏꯐꯝ ꯊꯣꯛꯄꯅꯤ꯫ ꯑꯗꯨꯕꯨ ꯆꯥꯕꯗ ꯃꯆꯤ ꯑꯣꯏꯕ ꯉꯝꯗꯕ ꯃꯤꯑꯣꯏꯕꯁꯤꯡꯗꯤ ꯌꯥꯝꯅ ꯆꯥꯁꯤꯜꯂꯨꯔꯕꯗꯤ ꯆꯥꯕꯗ ꯇꯨꯝꯗꯗꯨꯅ ꯅꯣꯏꯕꯒꯤ ꯃꯍꯨꯠꯇ ꯍꯦꯟꯅ ꯃꯌꯥꯡ ꯀꯪꯕ ꯑꯣꯏꯍꯜꯂꯤ꯫ ꯑꯗꯨꯒ ꯀꯟꯅ ꯁꯨ ꯅꯣꯝꯗꯨꯅ ꯍꯣꯠꯅꯔꯕꯗꯤ ꯂꯥꯏꯔꯕ ꯀꯣꯛꯇꯨꯅ ꯅꯨꯡꯉꯥꯏ ꯌꯥꯏꯐꯕ ꯑꯣꯏ꯫ ꯑꯗꯨꯕꯨ ꯁꯤꯟꯊꯣꯡ ꯈꯪꯗꯅ ꯄꯪꯁꯨꯗ ꯁꯨꯔꯕꯁꯨ ꯁꯨꯖꯕꯒꯤ ꯀꯥꯟꯅꯕ ꯃꯍꯩ ꯐꯪꯍꯟꯗꯅ ꯍꯦꯟꯅ ꯋꯥꯅꯕꯒꯤ ꯃꯆꯥꯛ ꯑꯣꯏꯕꯁꯨ ꯌꯥꯎꯏ꯫ ꯀꯅꯥꯒꯨꯝꯕ ꯃꯤꯑꯣꯏ ꯑꯃꯅ ꯃꯥꯅ ꯇꯧꯖꯔꯨꯕ ꯊꯕꯛ ꯈꯨꯗꯤꯡꯃꯛꯇ ꯀꯥꯟꯅꯕ ꯑꯣꯏꯖꯕ ꯑꯃꯠꯇ ꯐꯪꯗꯕ, ꯇꯧꯔꯨꯕ ꯊꯕꯛꯇꯨꯒꯤ ꯑꯣꯟꯅ ꯇꯩꯅꯕ ꯃꯍꯩ ꯉꯥꯛꯇꯃꯛ ꯐꯪꯕ ꯃꯇꯝꯗ ꯄꯥꯎꯔꯧ ꯑꯁꯤ ꯍꯥꯏꯅꯩ꯫ ꯐꯅꯅꯕ ꯍꯣꯠꯅꯖꯕ ꯐꯥꯎꯕ ꯐꯠꯇꯅꯕ ꯑꯣꯜꯂꯛꯄ ꯌꯥꯎꯏ꯫ ꯑꯁꯤꯒꯨꯝꯕ ꯑꯣꯟꯅ ꯇꯩꯅꯕ ꯃꯤꯑꯣꯏꯕꯒꯤ ꯂꯥꯏꯕꯛꯇ ꯇꯝꯂꯛꯄ ꯏꯁꯣꯔꯒꯤ ꯊꯧꯑꯣꯡ ꯑꯁꯤꯕꯨ ꯁꯩꯊꯥꯗꯨꯅ ꯄꯥꯎꯔꯧ ꯑꯁꯤꯅ ꯇꯥꯛꯂꯤ꯫ ꯆꯥꯅꯕꯒꯤ ꯍꯨꯗꯤ ꯂꯨꯇꯣꯟ ꯀꯥꯏ꯫ ꯆꯥꯅꯕ ꯍꯥꯏꯕꯁꯤ ꯃꯤ ꯑꯃꯒ ꯅꯨꯡꯁꯤ ꯆꯥꯅꯕꯕꯨꯅꯤ꯫ ꯍꯨ ꯍꯥꯏꯕꯁꯤꯅ ꯃꯤꯑꯣꯏꯕꯒꯤꯗꯤ ꯌꯦꯛꯅꯕꯅꯤ꯫ ꯑꯁꯤꯒꯨꯝꯕ ꯍꯨ ꯑꯁꯤꯅ ꯂꯨꯇꯣꯟ ꯀꯥꯏ ꯍꯥꯏꯕꯒꯤ ꯋꯥꯐꯝꯗꯤ ꯃꯤꯑꯣꯏꯕꯒꯤꯗꯤ ꯂꯨꯇꯣꯟ ꯌꯧꯅ ꯀꯨꯞꯈ꯭ꯔꯕꯗꯤ ꯂꯣꯏꯔꯕꯅꯤ꯫ ꯄꯥꯎꯔꯧ ꯑꯁꯤꯅ ꯄꯤꯅꯤꯡꯂꯤꯕ ꯅꯨꯡꯒꯤ ꯋꯥꯔꯣꯟꯗꯤ ꯌꯥꯝꯅ ꯅꯨꯡꯁꯤ ꯆꯥꯟꯅꯅ ꯂꯩꯃꯤꯟꯅꯔꯝꯕ ꯃꯤꯑꯣꯏꯁꯤꯡꯅ ꯌꯦꯡꯊꯤꯅꯔꯛꯄ, ꯅꯨꯡꯁꯤꯅꯔꯛꯇꯕ ꯅꯠꯇ꯭ꯔꯒ ꯁꯥꯎꯅꯔꯛꯄ ꯃꯇꯝꯗꯗꯤ ꯌꯥꯝꯅ ꯁꯥꯊꯤꯕ ꯌꯦꯛꯅꯕ ꯑꯣꯏ꯫ ꯄꯥꯛꯅ ꯇꯣꯠꯁꯤꯟꯅꯕ ꯌꯥꯕꯒꯤ ꯐꯤꯚꯝꯗ ꯂꯩꯇꯦ ꯍꯥꯏꯕꯗු ꯄꯥꯎꯔꯧ ꯑꯁꯤꯅ ꯇꯥꯛꯂꯤ꯫ ꯆꯥꯅꯤꯡꯕ ꯑꯦꯟꯁꯥꯡ ꯍꯥꯎꯏ, ꯅꯨꯡꯁꯤꯕ ꯁꯛ ꯐꯖꯩ꯫ ꯑꯩꯅ ꯆꯥꯕꯨ ꯆꯥꯅꯤꯡꯂꯕꯗꯤ ꯃꯤꯉꯣꯟꯗ ꯍꯥꯎꯕꯕꯨ ꯑꯣꯏꯔꯕꯁꯨ ꯅꯠꯇ꯭ꯔꯒ ꯍꯥꯎꯇꯕꯕꯨ ꯑꯣꯏꯔꯕꯁꯨ ꯑꯩꯉꯣꯟꯗꯗꯤ ꯍꯥꯎꯅ ꯑꯗꯨꯃꯛ ꯊꯣꯛꯏ꯫ ꯃꯤꯅ ꯌꯦꯡꯕꯗ ꯃꯁꯛ ꯃꯇꯧ ꯐꯖꯕ ꯑꯣꯏꯗ꯭ꯔꯕꯁꯨ ꯅꯠꯇ꯭ꯔꯒ ꯐꯖꯗ꯭ꯔꯕꯁꯨ ꯑꯩꯅ ꯅꯨꯡꯁꯤꯔꯕꯗꯤ ꯅꯨꯡꯁꯤꯔꯤꯕ ꯃꯤ ꯑꯗꯨꯒꯤ ꯁꯛꯐꯝ ꯑꯗꯨ ꯐꯖꯅ ꯎꯒꯅꯤ꯫ ꯍꯥꯏꯕꯗꯤ ꯑꯩꯅ ꯌꯥꯅꯤꯡꯂꯕꯗꯤ ꯌꯥꯅꯤꯡꯂꯤꯕ ꯃꯤꯗꯨꯅ ꯇꯧꯊꯣꯔꯛꯄ ꯈꯨꯗꯤꯡꯃꯛ ꯏꯐꯗ ꯐꯖꯩ, ꯏꯅꯨꯡꯗ ꯅꯨꯡꯁꯤ ꯍꯥꯏꯕꯗꯨ ꯇꯥꯛꯄꯅꯤ꯫ ꯀꯅꯥꯒꯨꯝꯕ ꯑꯃꯅ ꯀꯔꯤꯒꯨꯝꯕ ꯑꯃ ꯌꯥꯅꯤꯡꯉꯛꯇꯕ ꯃꯇꯝꯗ ꯃꯤꯑꯣꯏ ꯑꯅꯤꯗꯨꯅ ꯃꯔꯩ ꯌꯦꯠꯅꯔꯛꯄ ꯃꯇꯝꯗ ꯄꯥꯎꯔꯧ ꯑꯁꯤ ꯍꯥꯏꯗꯨꯅ ꯃꯥꯒꯤ ꯊꯃꯣꯏꯒꯤ ꯑꯄꯥꯝꯕꯗꯨꯅ ꯍꯦꯜꯂꯤ, ꯅꯨꯡꯁꯤꯕꯗꯨꯅ ꯏꯍꯦꯟ ꯍꯦꯜꯂꯤ ꯍꯥꯏꯕꯗꯨ ꯄꯥꯎꯔꯧꯁꯤꯅ ꯐꯣꯡꯗꯣꯛꯅꯩ꯫ ꯆꯥꯅꯤꯡꯃꯜꯂꯒ ꯂꯦꯛꯇꯨꯅ ꯇꯣꯛꯏ꯫ ꯌꯥꯝꯅ ꯆꯥꯅꯤꯡ ꯊꯛꯅꯤꯡꯂꯕꯗꯤ ꯆꯥꯕ ꯊꯛꯄ ꯐꯪꯗꯅ ꯂꯦꯛꯂꯒ ꯇꯣꯛꯍꯧꯏ ꯍꯥꯏꯕꯁꯤꯅꯤ꯫ ꯈꯨꯗꯝ ꯑꯣꯏꯅ ꯍꯥꯏꯔꯕꯗ ꯀꯅꯥꯒꯨꯝꯕ ꯑꯉꯥꯡ ꯑꯃꯅ ꯑꯆꯥꯄꯣꯠ ꯑꯁꯨꯝ ꯌꯦꯜꯂꯛꯄꯗ ꯃꯃꯥ ꯃꯄꯥꯅ ꯃꯥꯒꯤ ꯊꯨꯡꯕꯤꯔꯤꯕ ꯁꯔꯨꯛꯇꯨꯗꯒꯤ ꯄꯦꯟꯗ꯭ꯔꯗꯨꯅ ꯈꯔꯒ ꯍꯦꯟꯅ ꯄꯤꯌꯨ ꯍꯥꯏꯗꯨꯅ ꯅꯤꯡꯉꯥꯏ ꯇꯧꯗꯨꯅ ꯂꯩꯔꯤꯉꯩꯗ ꯑꯇꯣꯞꯄ ꯀꯅꯥꯒꯨꯝꯕ ꯑꯃꯅ ꯆꯥꯊꯣꯛꯈ꯭ꯔꯕꯗꯤ
मादी चाब फंगहौदबा हाइबदु ओइहौई असुमना यामना फंगनिंगमनबदगी खरदंग फंगबदु पेंद्रदुना हेना फंगनबा होनबा अमदी मागी ओइनिंगबदगी हेना ओइननबा होनबदा हानगी मवोंग अदु फावबा फंगद्रबा मतमदा पाउरौ असि हाइनै कनागुम्बा मियोय अमना तौगदबा लैरबा थबक्तु नत्रगा मिशक्तु हेना कन्ना फंगनबा तक्सिनबदगी फंगद्रबा नत्रगा तौद्रबा मतमदा पाउरौ असि हाइनै चामिन्नबा हावी पुमिन्नबा यांगे मियोय हाइबसी कांगलुप नाइबा खुनाय लिंगदुना पुन्ना हिंगमिन्नबा कांगलुपने नाइतोम ताना इथंत हिंगदुना लैबा ngamba nate maram maduna karigumba pot ama leibada mayam punna chaminnaba haibasi ahawbo oihalle karigumba arumba pot ama ithanta puba haibasi awabagi masak oi yamna lumallagasu puba ngamdabasu yawi adubu adugumba arumba pot adu mayam punna puminnarabadi irai laina iyang yangna wadana puminnaba yai paurau sina hainingliba fajaraba wahanthok adudi mi yamatana tauba thabak-tagidi mayam punna tauminnaba thabakna hena nungaiba amasung afaba oi haiba wakhalona sini sayam pokpana nokpa changi paisa paibana nokpa yade macha masu yamna pokpa haibasi awaba lairanabagi maram oi mayam giningba thungnanaba honabada waidi haibabu amagi matau khara yeng amana haidorakpa khara ta tauduna mapa mama amadi machin manau singbu nungai halli amaromda warabasu mi yambagi nungai badi phangalli sel yamna leiba mi singna sel adu puthoklaga nokpa yade mina sel ukhigadra haibagi akiba ma masada asumak leihalli aduna kiduna sel singadu mi udanaba honaduna loisilli sel singadu mangda thamlaga nokpa haibasi oithokte paurau sigi wakhalona taglibadi sel thum yamna leibatana nungai yaifaba mioi oide mi oine hingba tarabadi nungsi chanana ichinenau amadi mioi kaya hingminnaba changi haibadu phongdoi mioi ban hingba tarabadi phana lairarabasu pachamasu kayaga punna hingminnariba mioi singna nungai bo oi sel thum yamna pairaga macha masudi leijadaba kambodi nungai bo oide haibadu tai ina kairak yamna khullaga macha masudi leitabadagi awaba matamda amadi sayam poktuna chaba thakpagi waraba matamda macha magi matau yengbada nokningba poktuna awaba singadu kauthokhtuna nokpa matamda paurau asi hainai sekchillaga chekiyum sai phadoklaga phara sai chekchinna honarabadi mamal yamba chekiyum saba ngame aduga chekchindana phadoktuna asum leirabadi karishu tauba ngamde haibasi paurau sina hairi mi amana hingba matamda yamna chekchinna mafam matam khangna kupsinna honaduna palabadi afaba ahenba oi chekchindana ifa phadoktuna pangmangda manghallabadi afaba chaukhatpa oiba ngamdana awaba oi haibadu tai chekchinna phajana hingbagi wakhalondu paurau sina miyoiba ikhoida takli ahan laman oiba singna macha masu oiba singda pot macha masu kayabu wawoi thawoidana hundokpada paurau sina lausing gyan piduna apikpa akuppa pot sing maman leina sijinanabagi wakhalon adu tai chekchin khomjinnanaba macha masu singbu warak watembada yamna toina sijinaba manipuri paurau amani tambada ahan oiba leite miyoiba ikhoina aikhoigi punsida khangjin haijinabagi damak gyan lausing tanbada ahan oire haibagi athingba leite haibani ahan matam moiduna mahi masingi amadi budhi lausingi maramda khangjin-nanaba thijanbada ahan oire matam hele haibagi wafam karishu leite angang oiringaidagina ahal oiraklaba phawbada tambagi loiba naide miyoibagi punsina loidre phawba tamchinbada akaiba leite tansingadaba mahi sing asi asukki matik yamkhre aduna mahi tambada ahan oire haiduna tokkadaba natte haibasi paurau asina mayek sengna takle taragi chaisuna lengthong phai
mi amakhakna paiba chaisu amakhaktangdi adumak irai laina puba ngami mi amagi lengda thangattuna puba natrabasu khutna icham chamna irai laina yamna yangna puba yai mi tarana pairiba chaisu tara punsillabadi mi amakhaktangna pubada mi dugi lengda thangatlaga mapot ama phai haibani Brahman gi masak oiraba pauro asiga loinariba nungi wakhalonde apunbana pangalni haibasini aikhoina thabak thoram ama tawminnabada amamamta machoi tana tawrabadi mai pakpa waba aduga punsillaga tathok tasin tawduna tawminnarabadi mai pakpasu oi amasung mina lakchaba ngamde haibadu pauro asina takle tatpu tatrabadi langhinasu tareng yot tumhali tareng haibasi Manipur gi khunai da phi sabada langchak chak nabagidamakta sizinaba khulai amagi mamingni masida yauriba langchak hapnaba sizinariba yot na saba machak adu tareng yot kawi asigumba tareng yot asi sumnagi langna taduna semba langhi haina khangnariba tareng da yauriba mari asina tatpalaitana tareng yot ta taktuna tareng leiduna langchak salakpada langhina tariba mafam madu tumhanba phawba ngami haibani kan khraba yot aduda chumnagi lang phawbana lepa leitana taklabadi tumhalli pawraw asina piriba pawjeldi hotnababu leptrabadi khwaidiga chawba aruba thabak amasu mai pakpa ngami haibasini tintrok asibana ngamu achangma themi tintrok haibatin na sibu pharaga khoida lengduna isingda thadaduna thamlaga nga phai nga singna khoida yauribasi karino khangdaduna tintrok tu chabada khoida panduna achangba ngamudu laina phaba ngami hairiba sina papan thongi oiba pawraw asigi masakni mataw asumna mi amana atopa mi amabu launam tawduna apamba pokhallaga magi kanaba phangnaba hotnaba matamda mi adugidi mangjaba thokpa matamda wafam masi hainai tingkhang ama changlabadi tingkhang amana hallu tingkhang haibasi machin tumba khong khutta yuba yaba pot amani asigumba tingkhang asi handuna lauthokke hairabadi magumba tingkhang amana handoktuna lauthokpa tai pawraw asina hainingliba nungi oiba wakhallondi kanagumba amana aingonda phattaba thabak tawraktuna awaba khudong thiba tarabadi ainasu mangonda chap manana handuna awaba khudong thiba tahanba tai haibasini mina horaklabadi tuminna leithokadaba natte mahakna tawrakliba thawong adumak tawduna mangonda su hanba tai haiba wakhalon asi pawraw asina piri turelgi isingdi hangatna chende senthariba turelgi isingi selasi asumak iselgi matungina kharomda chenthaki senthariba isel adudagi kaidaunungda mathaklomda hangatna chelakte asigumba mawong asi lauraga miyoiba khunai gi chatnariba mawong asida pusalakliba wafamdi mama mapa oiba singna macha masubu nungsiba muk macha masu singnadi mama mapa mapu maben singbu nungsiba ngamde haibadu phungdoi nungsibagi mari si makha thaba macha oiba singna nungsibadagidi mama mapa oiba singna macha oiba singbu nungsibana heli haibadu takpani to nga su kanaba marai to nga haibasi mi amaga punsinnaduna karigumma wafam mama asum ngangnabadagi mathang sandokheduna wafam madu asum pakthok chawthorakpani oiriba wafam dugi achumbadagi hendokna pakthok chawthorakpasu yawi asumna sandorakpa sina hana khanglamdaba miyoi kayabusu khanghalai asigumba pawraw asi yamna toina sizinabadi natte tanja charubadagi miyamna ngangnarakpa pawdagi kanagumbana karigumbada soibadagi nong phadok kanaba khajik thengnarubada hainaba wani tonga haibasida afaba haibasi toina thokanba wafamdi natte thandaba chapu makhol hawi ising thanna haplaba chapudi
ꯀꯣꯛꯇ ꯅꯠꯇ꯭ꯔꯒ ꯊꯥꯡꯗꯨꯅ ꯄꯨꯕ ꯃꯇꯝꯗ ꯃꯈꯣꯜ ꯊꯣꯛꯇꯅ ꯇꯨꯃꯤꯟꯅ ꯂꯩ꯫ ꯑꯗꯨꯒ ꯏꯁꯤꯡ ꯊꯟꯅ ꯍꯥꯞꯇꯕ ꯆꯐꯨꯗꯤ ꯏꯁꯤꯡꯗꯨ ꯊꯜꯍꯧꯗꯕꯅ ꯃꯔꯝ ꯑꯣꯏꯗꯨꯅ ꯆꯐꯨ ꯑꯗꯨ ꯄꯨꯗꯨꯅ ꯆꯠꯄ ꯃꯇꯝꯗ ꯏꯁꯤꯡꯗꯨ ꯅꯤꯛꯄꯒꯤ ꯃꯈꯣꯜ ꯊꯣꯛꯏ꯫ ꯃꯔꯝ ꯑꯗꯨꯅ ꯏꯁꯤꯡ ꯊꯟꯅ ꯌꯥꯎꯕ ꯆꯐꯨꯗꯒꯤꯗꯤ ꯏꯁꯤꯡ ꯊꯟꯅ ꯍꯥꯞꯇꯕ ꯆꯐꯨꯅ ꯃꯈꯣꯜ ꯊꯣꯛꯇꯨꯅ ꯃꯌꯥꯝꯗ ꯏꯁꯤꯡ ꯊꯟꯗꯕ ꯌꯥꯎꯔꯤ ꯍꯥꯏꯕꯗꯨ ꯈꯪꯍꯜꯂꯤ꯫ ꯃꯇꯧ ꯑꯁꯨꯝꯅ ꯃꯇꯤꯛ ꯃꯒꯨꯟ ꯌꯥꯝꯅ ꯂꯩꯕ ꯃꯤꯑꯣꯏꯗꯒꯤꯗꯤ ꯃꯇꯤꯛ ꯃꯒꯨꯟ ꯀꯌꯥ ꯌꯥꯎꯗꯕ ꯃꯤꯑꯣꯏꯁꯤꯡꯅ ꯌꯥꯝꯅ ꯃꯇꯤꯛ ꯃꯒꯨꯟ ꯂꯩꯕ ꯁꯥꯗꯨꯅ ꯑꯈꯪ ꯑꯍꯩ ꯁꯥꯕ ꯍꯦꯜꯂꯤ꯫ ꯃꯇꯤꯛ ꯃꯒꯨꯟ ꯌꯥꯝꯅ ꯂꯩꯕ ꯃꯤꯗꯤ ꯇꯨꯃꯤꯟꯅ ꯂꯩꯔꯒ ꯃꯥꯒꯤ ꯃꯇꯤꯛ ꯃꯒꯨꯟ ꯑꯗꯨ ꯃꯇꯥꯡ ꯃꯇꯥꯡꯒꯤ ꯑꯣꯏꯅ ꯃꯥꯅ ꯇꯥꯛꯊꯣꯛꯂꯨꯗ꯭ꯔꯕꯁꯨ ꯃꯤꯌꯥꯝꯅ ꯑꯗꯨꯃꯛ ꯈꯪꯖꯔꯛꯏ꯫ ꯑꯗꯨꯒ ꯀꯌꯥ ꯍꯩꯐꯥꯠꯇꯕ ꯈꯔꯗꯤ ꯍꯩꯕ ꯃꯤꯑꯣꯏꯁꯤꯡꯗꯤ ꯃꯤꯅ ꯈꯪ ꯍꯩ ꯍꯥꯏꯁꯅꯨ ꯈꯟꯗꯨꯅ ꯌꯥꯝꯅ ꯈꯪ ꯍꯩꯕ ꯁꯥꯗꯨꯅ ꯄꯉꯥꯡꯗ ꯉꯥꯡꯗꯨꯅ ꯃꯥꯒꯤ ꯃꯇꯤꯛ ꯃꯒꯨꯟ ꯎꯠꯂꯤꯕꯅꯤ ꯍꯥꯏꯗꯨꯅ ꯍꯣꯠꯅꯕ ꯃꯤꯑꯣꯏꯁꯨ ꯌꯥꯎꯏ꯫ ꯃꯤꯑꯣꯏꯁꯤꯡ ꯑꯁꯤꯒꯤ ꯃꯁꯛꯁꯤ ꯇꯥꯛꯄꯗ ꯄꯥꯎꯔꯧꯁꯤ ꯍꯥꯏꯗꯨꯅ ꯃꯤ ꯑꯗꯨ ꯀꯔꯝꯕ ꯃꯤꯑꯣꯏꯅꯣ ꯍꯥꯏꯕꯗꯨ ꯐꯣꯡꯗꯣꯛꯅꯩ꯫ ꯊꯥꯎꯃꯩ ꯃꯈꯣꯡꯗꯤ ꯃꯝꯕꯅꯤ꯫ ꯊꯥꯎꯃꯩ ꯍꯥꯏꯕꯁꯤꯅ ꯃꯩ ꯆꯨꯈꯠꯂꯒ ꯑꯃꯝꯕꯗ ꯃꯉꯥꯜ ꯄꯤ꯫ ꯑꯃꯝꯕ ꯃꯥꯏꯀꯩꯁꯤꯡꯕꯨ ꯊꯥꯎꯃꯩꯅ ꯃꯉꯥꯜ ꯄꯤꯗꯨꯅ ꯉꯥꯜꯍꯟꯕ ꯉꯝꯂꯕꯁꯨ ꯊꯥꯎꯃꯩ ꯃꯁꯥꯒꯤ ꯃꯈꯣꯡꯕꯨꯗꯤ ꯀꯩꯗꯧꯅꯨꯡꯗꯁꯨ ꯉꯥꯜꯍꯟꯕ ꯉꯝꯗꯦ꯫ ꯃꯇꯧ ꯑꯁꯨꯝꯅ ꯃꯤꯑꯣꯏꯕ ꯑꯩꯈꯣꯏꯁꯨ ꯃꯤꯒꯤ ꯑꯁꯣꯏꯕ ꯐꯠꯇꯕ ꯀꯌꯥꯗꯤ ꯎꯗꯨꯅ ꯍꯨꯟꯗꯨꯅ ꯉꯥꯡꯅꯩ꯫ ꯑꯗꯨꯒ ꯑꯩꯈꯣꯏ ꯏꯁꯥꯒꯤ ꯑꯣꯏꯅ ꯂꯩꯖꯔꯤꯕ ꯑꯁꯣꯏꯕ ꯐꯠꯇꯕ ꯀꯌꯥꯕꯨ ꯑꯩꯈꯣꯏ ꯏꯁꯥꯅ ꯈꯪꯕ ꯉꯝꯗꯦ꯫ ꯃꯤꯑꯣꯏꯕꯅ ꯃꯤꯒꯤ ꯑꯁꯣꯏꯕꯇꯃꯛ ꯎꯕ ꯑꯗꯨꯒ ꯏꯁꯥꯒꯤ ꯑꯁꯣꯏꯕꯗꯤ ꯈꯪꯕ ꯉꯝꯗꯕ ꯃꯇꯧ ꯑꯁꯤꯕꯨ ꯄꯥꯎꯔꯧ ꯑꯁꯤꯅ ꯐꯣꯡꯗꯣꯛꯇꯨꯅ ꯎꯠꯂꯤ꯫ ꯊꯥꯖꯗꯕ ꯏꯪꯈꯣꯜꯗ ꯑꯣꯏꯗꯕ ꯄꯥꯝꯕꯤ ꯍꯧꯏ꯫ ꯏꯊꯥ ꯊꯥꯖꯔꯨꯗꯕ ꯃꯐꯝꯗ ꯑꯐꯕ ꯐꯖꯕ ꯑꯣꯏꯕꯁꯨ ꯌꯥꯎꯏ ꯍꯥꯏꯕꯁꯤ ꯄꯥꯎꯔꯧ ꯑꯁꯤꯅ ꯇꯥꯛꯏ꯫ ꯃꯄꯥꯟ ꯊꯣꯡꯗ ꯌꯥꯝꯅ ꯃꯇꯧ ꯃꯥꯜꯂꯒ ꯃꯅꯨꯡꯗꯗꯤ ꯀꯔꯤꯁꯨ ꯌꯥꯎꯔꯝꯗꯕꯁꯨ ꯌꯥꯎꯗꯕ ꯅꯠꯇꯦ꯫ ꯑꯗꯨꯒ ꯃꯄꯥꯟ ꯊꯣꯡꯗ ꯃꯇꯧ ꯌꯥꯝꯅ ꯃꯥꯟꯗ꯭ꯔꯕꯁꯨ ꯃꯅꯨꯡꯗꯗꯤ ꯌꯥꯝꯅ ꯐꯖꯅ ꯂꯩꯔꯝꯕ ꯀꯌꯥꯁꯨ ꯊꯦꯡꯅꯗꯕ ꯅꯠꯇꯦ꯫ ꯑꯁꯨꯝꯅ ꯃꯇꯧ ꯏꯃꯥꯟ ꯃꯥꯟꯗꯕ ꯃꯐꯝꯗ ꯑꯐꯕ ꯑꯣꯏꯗꯨꯅ ꯂꯩꯔꯝꯃꯤ ꯍꯥꯏꯕꯗꯨꯕꯨ ꯄ꯭ꯔꯃꯥꯟ ꯇꯧꯔꯒ ꯁꯤꯖꯤꯟꯅꯕ ꯄꯥꯎꯔꯧꯅꯤ꯫ ꯊꯤꯉꯦꯜꯗ ꯇꯥꯏꯅꯕ ꯉꯝꯗ꯭ꯔꯒ ꯅꯥꯁꯤꯛꯈꯣꯡꯗ ꯇꯥꯏꯅꯩ꯫ ꯊꯤꯉꯦꯜ ꯍꯥꯏꯕꯁꯤ ꯇꯨꯔꯦꯜꯒꯤ ꯑꯆꯧꯕ ꯃꯔꯨ ꯑꯣꯏꯕ ꯄꯜꯕꯨ ꯈꯪꯅꯩ꯫ ꯆꯦꯟꯊꯔꯛꯂꯤꯕ ꯇꯨꯔꯦꯜꯒꯤ ꯏꯁꯤꯡꯒꯤ ꯏꯆꯦꯜꯅ ꯀꯟꯅ ꯆꯦꯟꯊꯔꯛꯄꯗ ꯊꯤꯉꯦꯜꯅ ꯊꯤꯡꯗꯨꯅ ꯊꯨꯒꯥꯏꯕ ꯉꯝꯗ꯭ꯔꯕ ꯃꯇꯝꯗ ꯑꯄꯤꯛ ꯑꯄꯤꯛꯄ ꯑꯣꯏꯅ ꯂꯩꯔꯤꯕ ꯅꯥꯁꯤꯈꯣꯡꯁꯤꯡꯗ ꯇꯥꯏꯅꯗꯨꯅ ꯄꯜꯁꯤꯡ ꯑꯗꯨ ꯊꯨꯒꯥꯏ꯫ ꯃꯁꯤꯅ ꯄꯤꯔꯤꯕ ꯋꯥꯈꯜꯂꯣꯟ ꯑꯁꯤꯗꯤ ꯀꯅꯥꯒꯨꯝꯕ ꯃꯤꯁꯛ ꯑꯃꯅ ꯀꯅꯥꯒꯨꯝꯕ ꯃꯤꯑꯣꯏ ꯑꯃꯗ ꯌꯥꯝꯅ ꯁꯥꯎꯅꯤꯡꯕ ꯑꯗꯨꯒ ꯃꯤꯁꯛꯇꯨꯗ ꯍꯛꯊꯦꯡꯅꯅ ꯂꯃꯟ ꯈꯨꯝꯕ ꯉꯝꯗ꯭ꯔꯗꯨꯅ ꯑꯇꯣꯞꯄ ꯃꯥꯅ ꯉꯝꯕ ꯑꯃꯗ ꯃꯥꯒꯤ ꯑꯁꯥꯎꯕꯗꯨ ꯇꯥꯏꯅꯔꯛꯄ ꯃꯇꯝꯗ ꯄꯥꯎꯔꯧ ꯑꯁꯤ ꯍꯥꯏꯅꯩ꯫ ꯍꯥꯏꯕꯗꯤ ꯃꯥꯅ ꯍꯦꯛ ꯇꯧꯒꯗꯕ ꯃꯤꯁꯛꯇꯨꯗꯗꯤ ꯇꯧꯗ꯭ꯔꯗꯨꯅ ꯏꯇꯣꯞ ꯇꯣꯞꯄ ꯃꯥꯅ ꯉꯝꯕ ꯃꯐꯝꯗ ꯇꯥꯏꯅꯒꯟꯕ ꯃꯤꯑꯣꯏꯕꯒꯤ ꯃꯇꯧꯕꯨ ꯄꯥꯎꯔꯧꯁꯤꯅ ꯐꯣꯡꯗꯣꯛꯂꯤ꯫ ꯊꯧꯕꯥꯟꯗꯣꯡ ꯆꯐꯨꯕꯨ ꯀꯥꯏꯅꯕ ꯌꯩꯕꯔꯥ? ꯃꯃꯥꯡꯉꯩꯗ ꯃꯅꯤꯄꯨꯔꯗ ꯊꯧꯕꯥꯟꯗꯣꯡ ꯍꯥꯏꯔꯤꯕ ꯈꯨꯟ ꯑꯁꯤꯗ ꯆꯐꯨ ꯁꯥꯕꯅ ꯃꯔꯨꯑꯣꯏꯕ ꯁꯤꯟꯐꯝ ꯑꯣꯏꯗꯨꯅ ꯂꯩꯔꯝꯃꯤ꯫ ꯑꯁꯤꯒꯨꯝꯕ ꯆꯐꯨ ꯑꯁꯤ ꯁꯥꯕ ꯃꯇꯝꯗ ꯂꯩꯕꯥꯛ ꯑꯗꯨ ꯄꯦꯠꯂꯤꯉꯩꯗꯒꯤ ꯍꯧꯅ ꯃꯑꯣꯡ ꯇꯥꯅꯕ ꯌꯩꯗꯨꯅ ꯁꯥꯏ꯫ ꯆꯐꯨ ꯑꯗꯨꯅ ꯃꯑꯣꯡ ꯇꯥꯔꯛꯂꯕ ꯃꯇꯨꯡꯗ ꯌꯩꯔꯒ ꯁꯦꯝꯕꯗꯨ ꯇꯣꯛꯏ꯫ ꯃꯇꯧ ꯑꯁꯨꯝꯅ ꯌꯩꯗꯨꯅ ꯁꯥꯔꯤꯕꯁꯤ ꯆꯐꯨꯗꯨ ꯊꯨꯒꯥꯏꯅꯕꯒꯤꯗꯃꯛ ꯅꯠꯇꯦ, ꯆꯐꯨ ꯑꯗꯨꯒꯤ ꯃꯑꯣꯡ ꯃꯇꯧ ꯐꯖꯅꯕ ꯁꯦꯝꯕꯅꯤ꯫ ꯑꯉꯥꯡꯅ ꯄꯤꯛꯂꯤꯉꯩ ꯃꯇꯝꯗ ꯑꯉꯥꯡꯗꯨꯒꯤ ꯑꯐ ꯐꯠꯇ ꯗꯥꯏꯇ ꯑꯁꯤ ꯃꯃꯥ ꯃꯄꯥ ꯑꯣꯏꯕꯁꯤꯡꯅ ꯅꯠꯇ꯭ꯔꯒ ꯏꯃꯨꯡ ꯑꯗꯨꯒꯤ ꯑꯍꯜ ꯂꯃꯟ ꯑꯣꯏꯕꯁꯤꯡꯅ ꯂꯧꯏ꯫ ꯃꯔꯝ ꯑꯗꯨꯅ ꯑꯉꯥꯡꯁꯤꯡꯕꯨ ꯀꯔꯤꯗ ꯁꯣꯏꯈꯤꯒꯗꯒꯦ ꯅꯠꯇ꯭ꯔꯒ ꯃꯥꯡꯈꯤꯒꯗꯒꯦ ꯍꯥꯏꯅ ꯁꯦꯟꯅꯔꯤꯕ ꯃꯃꯥ ꯃꯄꯥ ꯑꯍꯜ ꯂꯃꯟꯁꯤꯡꯅ ꯑꯉꯥꯡꯁꯤꯡ ꯑꯗꯨꯅ ꯈꯪꯅ ꯅꯠꯇ꯭ꯔꯒ ꯈꯪꯗꯅ ꯃꯁꯥ ꯃꯁꯥ ꯃꯥꯡꯖꯕ ꯌꯥꯕ ꯂꯝꯕꯦꯜꯗ ꯈꯣꯡ ꯊꯥꯡꯖꯤꯟꯕ ꯍꯧꯔꯛꯄ ꯃꯇꯝ ꯑꯗꯨꯗ ꯃꯗꯨꯕꯨ ꯀꯟꯅꯅꯕꯒꯤꯗꯃꯛ ꯊꯦꯝ ꯅꯧꯗꯨꯅ ꯐꯨ ꯆꯩꯗꯨꯅ ꯋꯥꯔꯛꯂꯒ ꯑꯐꯕ ꯂꯝꯕꯤꯗ ꯄꯨꯔꯛꯅꯕ ꯍꯣꯠꯅꯩ꯫ ꯑꯁꯨꯝꯅ ꯃꯃꯥ ꯃꯄꯥ ꯑꯍꯜ ꯂꯃꯟ ꯑꯣꯏꯕꯁꯤꯡꯅ ꯃꯆꯥ ꯃꯁꯨꯁꯤꯡꯕꯨ ꯐꯨ ꯆꯩꯗꯨꯅ ꯋꯥꯔꯛꯄꯒꯤ ꯃꯇꯧꯕꯨ ꯃꯊꯛꯀꯤ ꯄꯥꯎꯔꯧ ꯑꯁꯤꯅ ꯄ꯭ꯔꯃꯥꯟ ꯑꯣꯏꯔꯒ ꯐꯣꯡꯗꯣꯛꯅꯩ꯫ ꯃꯔꯝꯗꯤ ꯆꯐꯨ ꯁꯥꯕꯅ ꯆꯐꯨ ꯁꯥꯕ ꯃꯇꯝꯗ
ꯆꯩꯅ ꯌꯩꯗꯨꯅ ꯆꯐꯨ ꯑꯗꯨꯕꯨ ꯃꯑꯣꯡ ꯇꯥꯅꯕ ꯁꯦꯝꯕꯒꯨꯝ ꯂꯩꯕꯥꯛꯀꯤ ꯃꯇꯧꯒꯨꯝꯅ ꯊꯣꯠꯂꯤꯕ ꯅꯧꯔꯤꯕ ꯑꯉꯥꯡ ꯑꯗꯨꯁꯨ ꯑꯍꯟ ꯂꯃꯟꯁꯤꯡꯅ ꯐꯨ ꯆꯩꯗꯨꯅ ꯋꯥꯔꯛꯄꯅꯤ ꯑꯃꯗꯤ ꯑꯐꯕ ꯂꯝꯕꯤꯗ ꯄꯨꯔꯛꯅꯕ ꯍꯣꯠꯅꯕꯅꯤ꯫ ꯆꯐꯨ ꯁꯥꯕꯅ ꯌꯩꯔꯤꯕ ꯑꯗꯨ ꯆꯐꯨꯗꯨꯕꯨ ꯀꯥꯏꯅꯕ ꯌꯩꯕ ꯅꯠꯇꯦ, ꯆꯐꯨ ꯑꯗꯨꯕꯨ ꯐꯖꯅꯕ ꯃꯑꯣꯡ ꯇꯥꯅꯕ ꯁꯦꯝꯕꯅꯤ꯫ ꯃꯇꯧ ꯑꯁꯨꯝꯅ ꯑꯍꯟ ꯂꯃꯟꯁꯤꯡꯅꯁꯨ ꯑꯉꯥꯡꯁꯤꯡ ꯑꯗꯨꯕꯨ ꯅꯨꯡꯁꯤꯗꯗꯨꯅ ꯐꯨꯕ ꯅꯠꯇ꯭ꯔꯒ ꯃꯥꯕꯨ ꯃꯥꯡꯈ꯭ꯔꯁꯅꯨ ꯇꯥꯈ꯭ꯔꯁꯅꯨ ꯍꯥꯏꯗꯨꯅ ꯐꯨꯕ ꯅꯠꯇꯦ꯫ ꯇꯨꯡꯒꯤ ꯄꯨꯟꯁꯤꯗ ꯑꯐꯕ ꯂꯝꯕꯦꯜꯗ ꯆꯠꯇꯨꯅ ꯃꯤꯊꯣꯏ ꯃꯤꯍꯦꯟꯕ ꯑꯣꯏꯍꯧꯁꯅꯨ ꯍꯥꯏꯕꯒꯤꯗꯃꯛꯇ ꯐꯨ ꯆꯩꯕꯅꯤ ꯍꯥꯏꯕꯗꯨ ꯄꯥꯎꯔꯧ ꯑꯁꯤꯅ ꯄ꯭ꯔꯃꯥꯟ ꯑꯣꯏꯅ ꯎꯠꯂꯤ꯫ ꯊꯧꯕꯨꯅ ꯃꯊꯧꯗ ꯄꯪꯏ꯫ ꯀꯔꯤꯒꯨꯝꯕ ꯊꯕꯛ ꯑꯃ ꯇꯧꯕ ꯃꯇꯝꯗ ꯃꯄꯨꯡ ꯑꯣꯏꯅ ꯆꯣꯡꯊꯣꯛꯂꯤꯕ ꯃꯤ ꯑꯗꯨ ꯊꯕꯛ ꯑꯗꯨꯒꯤ ꯊꯧꯕꯨꯅꯤ꯫ ꯌꯥꯝꯅ ꯍꯩꯁꯤꯡꯕ ꯃꯤꯑꯣꯏ ꯑꯣꯏꯔꯕꯁꯨ ꯃꯥꯒꯤ ꯊꯕꯛ ꯊꯣꯔꯛꯄꯗꯗꯤ ꯏꯄꯪ ꯄꯪꯁꯤꯜꯂꯤ꯫ ꯃꯤꯒꯤ ꯊꯕꯛꯇꯗꯤ ꯐꯅ ꯈꯪ ꯍꯩꯔꯦ ꯍꯥꯏꯗꯨꯅ ꯑꯁꯤꯟ ꯑꯔꯥꯡ ꯑꯣꯏꯔꯕꯁꯨ ꯃꯥꯒꯤ ꯃꯊꯧ ꯊꯣꯛꯂꯛꯄꯗꯗꯤ ꯏꯄꯪ ꯄꯪꯕ ꯍꯥꯏꯕꯁꯤ ꯃꯤꯑꯣꯏꯕꯒꯤ ꯍꯧꯅꯁꯥꯅꯤ ꯍꯥꯏꯕꯗු ꯄꯥꯎꯔꯧ ꯑꯁꯤꯅ ꯇꯥꯛꯏ꯫ ꯗꯁꯥꯒꯤ ꯃꯇꯥꯡꯗ ꯋꯥꯏꯔꯨ ꯆꯪꯏ꯫ ꯃꯤꯑꯣꯏꯕꯅ ꯋꯥꯔꯤꯉꯩ ꯃꯇꯝꯗꯗꯤ ꯑꯋꯥꯕ ꯍꯥꯏꯕꯁꯤ ꯍꯧꯅꯕꯗꯧꯅ ꯃꯔꯤ ꯃꯔꯤ ꯂꯥꯛꯇꯨꯅ ꯍꯦꯟꯅ ꯈꯨꯗꯣꯡ ꯊꯤꯅꯤꯡꯉꯥꯏ ꯑꯣꯏ ꯍꯥꯏꯕꯗු ꯄꯥꯎꯔꯧ ꯑꯁꯤꯅ ꯐꯣꯡꯗꯣꯛꯏ꯫ ꯑꯋꯥꯕ ꯑꯃ ꯇꯥꯔꯤꯉꯩꯗ ꯃꯗꯨꯗꯒꯤ ꯍꯦꯟꯕ ꯑꯋꯥꯕ ꯑꯃ ꯊꯣꯛꯂꯕ ꯃꯇꯥꯡꯗ ꯑꯁꯤꯒꯨꯝꯕ ꯄꯥꯎꯔꯧ ꯑꯁꯤ ꯑꯍꯟ ꯂꯃꯟꯁꯤꯡꯅ ꯍꯥꯏꯅ ꯁꯛꯅꯩ꯫ ꯗꯣꯂꯥꯏ ꯇꯣꯡꯕꯤꯒꯤꯗꯃꯛ ꯋꯥꯏꯀꯨꯞ ꯄꯨꯕꯤꯅ ꯋꯥꯏ꯫ ꯊꯥꯏꯅꯉꯩꯗꯗꯤ ꯃꯅꯤꯄꯨꯔꯗ ꯐꯝꯅꯥꯏꯕ ꯑꯆꯧ ꯑꯁꯥꯡ ꯑꯣꯏꯕ ꯑꯃꯁꯨꯡ ꯅꯤꯡꯊꯧ ꯀꯣꯟꯒꯤ ꯂꯩ ꯃꯁꯤꯖꯁꯤꯡꯅ ꯗꯣꯂꯥꯏ ꯇꯣꯡꯗꯨꯅ ꯆꯠꯄꯁꯤ ꯆꯠꯅꯔꯝꯃꯤ꯫ ꯂꯥꯏꯔꯕ ꯃꯤꯆꯝ प्रजाꯁꯤꯡꯅꯗꯤ ꯗꯣꯂꯥꯏ ꯇꯣꯡꯕ ꯉꯝꯅꯔꯝꯗꯦ, ꯈꯣꯡꯅ ꯑꯗꯨꯃꯛ ꯆꯠꯅꯔꯝꯃꯤ꯫ ꯑꯗꯨꯒꯨꯝꯕ ꯗꯣꯂꯥꯏ ꯇꯣꯡꯗꯨꯅ ꯆꯠꯂꯤꯕꯤ ꯑꯆꯧ ꯑꯁꯥꯡ ꯏꯃꯨꯡ ꯃꯤꯑꯣꯏꯒꯤꯗꯃꯛ ꯈꯣꯡꯅ ꯆꯠꯂꯤꯕꯤ ꯑꯃꯅ ꯋꯥꯕꯤꯔꯤ꯫ ꯈꯣꯡꯅ ꯃꯁꯥ ꯉꯥꯛꯇ ꯆꯠꯄꯁꯨ ꯅꯠꯇꯕꯤ ꯋꯥꯏꯀꯨꯞ ꯄꯨꯗꯨꯅ ꯋꯥꯅ ꯆꯠꯂꯤꯕꯤ ꯅꯨꯄꯤ ꯑꯃꯅ ꯗꯣꯂꯥꯏꯗ ꯇꯣꯡꯗꯨꯅ ꯅꯨꯡꯉꯥꯏꯅ ꯆꯠꯂꯤꯕꯤ ꯃꯍꯥꯛꯀꯤꯗꯃꯛ ꯋꯥꯕꯤꯕ ꯃꯇꯧ ꯑꯗꯨ ꯄꯥꯎꯔꯧ ꯑꯁꯤꯗ ꯌꯥꯎꯔꯤ꯫ ꯄꯥꯎꯔꯧ ꯑꯁꯤꯅ ꯎꯠꯂꯤꯕ ꯋꯥꯐꯝꯗꯤ ꯃꯔꯝ ꯏꯔꯩ ꯂꯩꯇꯅ ꯅꯨꯡꯉꯥꯏ ꯌꯥꯏꯐꯔꯤꯕ ꯃꯤꯗꯨꯒꯤꯗꯃꯛꯇ ꯃꯊꯧ ꯂꯩꯇꯅ ꯃꯁꯥꯒꯤ ꯑꯣꯏꯔꯕ ꯐꯤꯕꯝ ꯀꯥꯎꯊꯣꯛꯇꯨꯅ ꯃꯊꯧꯃꯛ ꯍꯦꯛ ꯑꯣꯏꯅ ꯈꯟꯗꯨꯅ ꯋꯥꯕꯤꯔꯤꯕ ꯃꯑꯣꯡ ꯑꯗꯨꯅꯤ꯫ ꯇꯁꯦꯡꯅ ꯍꯥꯏꯔꯕꯗ ꯊꯧ ꯂꯩꯇꯅ ꯊꯧ ꯊꯤꯕ ꯁꯥꯗꯨꯅ ꯃꯤꯒꯤꯗꯃꯛꯇ ꯋꯥꯕꯤꯕ ꯃꯤꯑꯣꯏꯁꯤꯡꯒꯤ ꯃꯑꯣꯡꯕꯨ ꯇꯥꯛꯄ ꯄꯥꯎꯔꯧꯅꯤ꯫ ꯑꯁꯤꯒꯨꯝꯕ ꯀꯔꯤꯁꯨ ꯀꯥꯟꯅꯕ ꯄꯨꯔꯛꯇꯕ ꯊꯧ ꯂꯩꯇꯅ ꯃꯤꯒꯤꯗꯃꯛ ꯋꯥꯕꯤꯗꯅꯕ ꯄꯥꯎꯇꯥꯛꯁꯨ ꯄꯥꯎꯔꯧ ꯑꯁꯤꯅ ꯄꯤꯔꯤ꯫ ꯅꯥꯏꯇꯣꯝ ꯇꯥꯕ ꯁꯟ ꯀꯩꯅ ꯆꯥꯏ꯫ ꯁꯟ ꯍꯥꯏꯕ ꯁꯥ ꯃꯈꯜ ꯑꯁꯤ ꯃꯥꯒꯤ ꯀꯥꯡꯂꯨꯞ ꯅꯥꯏꯗꯨꯅ ꯄꯨꯟꯅ ꯆꯠꯃꯤꯟꯅꯕꯒꯤ ꯃꯑꯣꯡ ꯑꯁꯤ ꯂꯩ꯫ ꯑꯗꯨꯒꯨꯝꯕ ꯄꯨꯟꯅ ꯆꯠꯃꯤꯟꯅꯔꯤꯕ ꯑꯗꯨꯗꯒꯤ ꯑꯃ ꯇꯣꯈꯥꯏ ꯇꯥꯗꯨꯅ ꯃꯊꯟꯇ ꯂꯩꯍꯧꯔꯕꯗꯤ ꯃꯈꯣꯏꯕꯨ ꯉꯝꯕ ꯁꯍꯤꯡ ꯆꯥꯕ ꯀꯩꯅ ꯃꯁꯥꯒꯤ ꯈꯨꯗꯣꯡ ꯆꯥꯕ ꯊꯤꯔꯛꯄꯗ ꯅꯥꯏꯇꯣꯝ ꯇꯥꯍꯧꯔꯕ ꯃꯉꯣꯟꯗ ꯇꯥꯗꯨꯅ ꯇꯣꯛꯏ꯫ ꯃꯌꯥꯝ ꯄꯨꯟꯅ ꯂꯩꯃꯤꯟꯅꯔꯤꯕ ꯑꯗꯨꯗ ꯀꯩꯅ ꯇꯥꯟꯕꯒꯤ ꯃꯍꯨꯠꯇ ꯃꯊꯟꯇ ꯇꯣꯈꯥꯏ ꯇꯔꯛ ꯂꯩꯍꯧꯔꯕ ꯁꯟ ꯑꯗꯨꯗ ꯇꯝꯗꯨꯅ ꯀꯩꯅ ꯃꯆꯤꯟꯖꯥꯛ ꯑꯣꯏꯅꯩ꯫ ꯄꯥꯎꯔꯧꯁꯤꯅ ꯆꯦꯅꯤꯡꯂꯤꯕ ꯄꯥꯎꯖꯦꯜꯗꯤ ꯃꯤꯑꯣꯏꯕ ꯑꯩꯈꯣꯏꯁꯨ ꯈꯨꯟꯅꯥꯏ ꯂꯤꯡꯗꯨꯅ ꯀꯥꯡꯂꯨꯞ ꯅꯥꯏꯅ ꯂꯩꯃꯤꯟꯅꯕꯅꯤ꯫ ꯃꯔꯝ ꯑꯗꯨꯅ ꯃꯌꯥꯝ ꯄꯨꯟꯅ ꯍꯤꯡꯃꯤꯟꯅꯗꯨꯅ ꯂꯩꯃꯤꯟꯅꯕꯗꯒꯤ ꯇꯣꯈꯥꯏ ꯇꯥꯗꯨꯅ ꯂꯩꯕ ꯅꯠꯇ꯭ꯔꯒ ꯃꯌꯥꯝꯗꯒꯤ ꯇꯣꯈꯥꯏꯅ ꯃꯊꯟꯇ ꯂꯩꯕ ꯑꯐꯕ ꯑꯣꯏꯗꯦ, ꯈꯨꯗꯣꯡꯊꯤꯕ ꯑꯣꯏ ꯍꯥꯏꯕꯗꯨ ꯄꯥꯎꯔꯧ ꯑꯁꯤꯅ ꯄ꯭ꯔꯃꯥꯟ ꯑꯣꯏꯅ ꯎꯠꯂꯤ꯫ ꯅꯥꯎꯐꯝꯅ ꯃꯃꯥ ꯆꯦꯟꯅꯩ꯫ ꯅꯨꯄꯤ ꯑꯣꯏꯕꯤꯁꯤꯡꯅ ꯑꯉꯥꯡ ꯎꯅꯕ ꯃꯇꯝꯗ ꯂꯣꯏꯅꯕꯤ ꯅꯥꯎꯐꯝ ꯍꯥꯏꯕꯁꯤꯁꯨ ꯇꯉꯥꯏ ꯐꯗꯅ ꯇꯥꯗꯕ ꯌꯥꯗꯦ꯫ ꯑꯗꯨꯒꯨꯝꯕ ꯅꯥꯎꯐꯝꯅ ꯇꯥꯔꯛꯇ꯭ꯔꯕꯗꯤ ꯃꯃꯥ ꯑꯣꯏꯕꯤꯁꯤꯡꯒꯤ ꯄꯨꯟꯁꯤ ꯃꯥꯡꯕꯁꯨ ꯌꯥꯎꯏ ꯍꯥꯏꯕꯁꯤꯅ ꯄꯥꯎꯔꯧ ꯑꯁꯤꯒꯤ ꯃꯄꯥꯟ ꯊꯣꯡꯒꯤ ꯑꯣꯏꯕ ꯋꯥꯍꯟꯊꯣꯛꯅꯤ꯫ ꯅꯨꯄꯤꯅ ꯑꯉꯥꯡ ꯎꯅꯕ ꯍꯥꯏꯕꯁꯤ ꯄꯨꯟꯁꯤꯒꯤ ꯌꯥꯝꯅ ꯑꯔꯨꯕ ꯃꯇꯥꯡꯅꯤ꯫ ꯑꯁꯤꯒꯨꯝꯕ ꯌꯥꯝꯅ ꯂꯨꯔꯕ ꯑꯉꯥꯡ ꯎꯅꯕ ꯑꯗꯨꯗꯤ ꯂꯥꯏꯅ ꯎꯅꯔꯕ ꯃꯇꯨꯡꯗ ꯃꯗꯨꯗꯒꯤ ꯈꯔ ꯂꯥꯏꯊꯣꯛꯅ ꯊꯣꯛꯂꯒꯗꯧꯕ ꯇꯥꯒꯗꯧꯕ ꯅꯥꯎꯐꯝ ꯑꯗꯨ ꯇꯥꯔꯛꯇꯕꯗꯒꯤ ꯑꯉꯥꯡ ꯎꯅꯔꯤꯕ ꯅꯨꯄꯤꯗꯨ ꯅꯥꯎꯐꯝꯅ ꯆꯦꯟꯅꯗꯨꯅ ꯁꯤ ꯍꯥꯏꯕꯁꯤꯗ ꯋꯥꯈꯜꯂꯣꯟ ꯑꯃ ꯂꯣꯏꯅꯔꯤ꯫ ꯃꯗꯨꯗꯤ
ꯀꯔꯤꯒꯨꯝꯕ ꯊꯕꯛ ꯑꯃ ꯇꯧꯕ ꯃꯇꯝꯗ ꯑꯔꯥꯏꯕꯅꯤ ꯍꯥꯏꯗꯨꯅ ꯊꯧꯁꯥꯗꯅ ꯂꯩꯊꯣꯛꯂꯨꯔꯒ ꯃꯗꯨꯅ ꯍꯦꯟꯅ ꯁꯥꯊꯤꯕ ꯑꯣꯏꯔꯝꯗꯨꯅ ꯄꯨꯟꯁꯤꯗ ꯑꯋꯥꯕ ꯀꯌꯥ ꯅꯪꯍꯜꯂꯛꯄ ꯑꯗꯨꯕꯨꯅꯤ꯫ ꯃꯔꯝ ꯑꯗꯨꯅ ꯊꯕꯛ ꯑꯃ ꯇꯧꯕ ꯃꯇꯝꯗ ꯑꯔꯥꯏꯕ ꯑꯔꯨꯕ ꯊꯤꯗꯅ ꯍꯤꯔꯝ ꯈꯨꯗꯤꯡꯃꯛ ꯆꯦꯛꯁꯤꯟꯅ ꯍꯣꯠꯅꯒꯗꯕꯅꯤ꯫ ꯏꯔꯥꯏ ꯂꯥꯏ ꯍꯥꯏꯅ ꯈꯟꯗꯣꯛꯐꯗꯦ ꯍꯥꯏꯕ ꯄꯥꯎꯇꯥꯛ ꯑꯗꯨ ꯄꯥꯎꯔꯧ ꯑꯁꯤꯅ ꯄꯤꯔꯤ꯫ ꯅꯥꯆꯜ ꯃꯊꯤꯅ ꯄꯥꯎꯍꯣꯝꯃꯤ꯫ ꯅꯥꯆꯜ ꯍꯥꯏꯕꯁꯤ ꯑꯄꯤꯛꯄ ꯃꯈꯜꯒꯤ ꯖꯤꯕ ꯑꯃꯅꯤ꯫ ꯃꯁꯤ ꯃꯐꯝꯁꯤꯗ ꯂꯩ ꯅꯠꯇ꯭ꯔꯒ ꯂꯩꯇꯦ ꯍꯥꯏꯕꯁꯤ ꯃꯈꯣꯏꯅ ꯐꯥꯏꯔꯤꯕ ꯃꯊꯤ ꯑꯗꯨꯅ ꯑꯗꯨꯝ ꯃꯇꯥꯛꯏ꯫ ꯃꯈꯣꯏ ꯂꯩꯔꯕꯗꯤ ꯃꯊꯤꯁꯨ ꯑꯗꯨꯃꯛ ꯂꯩ꯫ ꯀꯅꯥꯒꯨꯝꯕ ꯑꯃꯅ ꯀꯔꯤꯒꯨꯝꯕ ꯊꯕꯛ ꯑꯃ ꯅꯠꯇ꯭ꯔꯒ ꯋꯥꯐꯝ ꯑꯃ ꯃꯌꯥꯝ ꯈꯪꯍꯟꯅꯤꯡꯗꯕꯗꯒꯤ ꯇꯨꯃꯤꯟꯅ ꯑꯁꯨꯝ ꯍꯣꯠꯅꯖꯕꯗ ꯈꯪꯗꯕ ꯌꯥꯗꯗꯨꯅ ꯀꯅꯥꯒꯨꯝꯕ ꯑꯃꯅ ꯈꯪꯈꯤꯗꯨꯅ ꯋꯥꯐꯝ ꯑꯗꯨ ꯅꯠꯇ꯭ꯔꯒ ꯊꯕꯛ ꯑꯗꯨ ꯍꯥꯏꯗꯣꯛꯀꯅꯨ ꯍꯥꯏꯗꯨꯅ ꯃꯊꯪ ꯌꯥ ꯂꯥꯎꯗꯨꯅ ꯃꯌꯥꯝ ꯈꯪꯅꯔꯛꯄ ꯃꯇꯝꯗ ꯄꯥꯎꯔꯧ ꯑꯁꯤ ꯍꯩꯅꯩ ꯁꯛꯅꯩ꯫ ꯅꯤꯡꯉꯥꯏ ꯐꯠꯇꯕ ꯑꯉꯥꯡꯅ ꯉꯃꯣꯛ ꯌꯥꯝꯅ ꯆꯥꯏ꯫ ꯑꯍꯟ ꯂꯃꯟꯁꯤꯡꯅ ꯑꯍꯥꯎ ꯑꯊꯨꯝ ꯂꯩꯔꯛꯇꯨꯅ ꯃꯌꯨꯝꯒꯤ ꯑꯉꯥꯡꯁꯤꯡꯕꯨ ꯌꯦꯟꯅꯗꯨꯅ ꯄꯤꯖꯩ꯫ ꯑꯁꯨꯝꯅ ꯄꯤꯖꯕꯗ ꯂꯩꯔꯤꯕ ꯑꯉꯥꯡꯁꯤꯡ ꯑꯁꯤ ꯑꯃꯒ ꯆꯞ ꯃꯥꯟꯅꯗꯦ꯫ ꯅꯤꯡꯉꯥꯏ ꯈꯔ ꯆꯥꯎꯕ ꯀꯞꯀꯟꯕ ꯑꯃꯗꯤ ꯅꯤꯡꯉꯥꯏ ꯆꯥꯎꯗꯕ ꯀꯞꯀꯟꯗꯕ ꯑꯉꯥꯡꯁꯨ ꯂꯩ꯫ ꯑꯗꯨꯒ ꯅꯤꯡꯉꯥꯏ ꯆꯥꯎꯗꯕ ꯃꯕꯨꯛ ꯃꯄꯥꯎ ꯐꯕ ꯑꯉꯥꯡ ꯑꯗꯨꯗꯒꯤ ꯅꯤꯡꯉꯥꯏ ꯐꯠꯇꯕ ꯑꯗꯨꯅ ꯍꯦꯟꯅ ꯉꯃꯣꯛ ꯆꯥꯏ꯫ ꯃꯁꯤꯅ ꯄꯤꯔꯤꯕ ꯋꯥꯈꯜꯂꯣꯟꯗꯤ ꯃꯕꯨꯛ ꯃꯄꯥꯎ ꯐꯕ ꯃꯤꯑꯣꯏꯁꯤꯡꯗꯒꯤꯗꯤ ꯅꯤꯡꯉꯥꯏ ꯈꯔ ꯀꯟꯕ ꯃꯤꯑꯣꯏꯁꯤꯡꯅ ꯍꯦꯟꯅ ꯀꯥꯟꯅꯕ ꯐꯪꯏ ꯍꯥꯏꯕꯅꯤ꯫ ꯑꯁꯨꯝ ꯃꯕꯨꯛ ꯐꯔꯤꯕꯅꯤ ꯍꯥꯏꯗꯨꯅ ꯆꯪꯒꯗꯕ ꯄꯣꯠꯆꯪꯁꯤꯡ ꯑꯗꯨ ꯍꯥꯏꯗꯅ ꯑꯁꯨꯃꯛ ꯂꯩꯊꯣꯛꯂꯕꯗꯤ ꯃꯥꯗꯤ ꯐꯕꯅꯤ, ꯀꯔꯤꯁꯨ ꯍꯥꯏꯔꯛꯈꯤꯔꯣꯏ ꯍꯥꯏꯗꯨꯅ ꯑꯁꯨꯝ ꯂꯩꯊꯣꯛꯄꯗꯒꯤ ꯃꯥꯒꯤ ꯁꯔꯨꯛ ꯊꯨꯡꯕ ꯋꯥꯠꯂꯤ꯫ ꯑꯗꯨꯒ ꯃꯁꯥꯒꯤ ꯗꯔꯀꯥꯔ ꯈꯖꯤꯛꯇꯪ ꯑꯣꯏꯔꯛꯄꯗ ꯄꯪꯇꯥꯟꯗ ꯇꯥꯟꯕ ꯃꯤꯑꯣꯏꯁꯤꯡꯒꯤꯗꯤ ꯄꯤꯍꯧꯗꯕ ꯃꯇꯝꯗ ꯃꯥꯅ ꯀꯔꯤ ꯍꯥꯏꯔꯛꯀꯗꯒꯦ ꯈꯟꯕꯗꯒꯤ ꯃꯥꯒꯤ ꯁꯔꯨꯛꯇꯤ ꯊꯨꯡꯏ ꯍꯥꯏꯕꯅꯤ꯫ ꯑꯁꯨꯝꯅ ꯐꯔꯤꯕꯅꯤ ꯍꯥꯏꯗꯨꯅ ꯇꯨꯃꯤꯟꯅ ꯂꯩꯊꯣꯛꯄꯒꯤ ꯃꯍꯨꯠꯇ ꯏꯁꯥꯒꯤ ꯗꯔꯀꯥꯔ ꯑꯣꯏꯕꯗꯨꯗꯤ ꯇꯥꯟꯕꯅ ꯐꯩ ꯍꯥꯏꯕꯗු ꯄꯥꯎꯔꯧꯁꯤꯅ ꯇꯥꯛꯏ꯫ ꯑꯁꯤꯒꯨꯝꯕ ꯄꯥꯎꯔꯧ ꯑꯁꯤ ꯅꯤꯡꯉꯥꯏ ꯃꯔꯩ ꯇꯧꯒꯟꯕ, ꯃꯁꯥꯒꯤ ꯄꯣꯠ ꯇꯥꯟꯁꯤꯟꯒꯟꯕ ꯃꯤꯑꯣꯏꯁꯤꯡꯗ ꯄ꯭ꯔꯃꯥꯟ ꯇꯧꯔꯒ ꯍꯥꯏꯅꯩ꯫ ꯅꯤꯡꯊꯧꯗꯁꯨ ꯃꯩꯇꯥꯟ ꯋꯥꯠꯂꯤ꯫ ꯅꯤꯡꯊꯧ ꯍꯥꯏꯕꯁꯤ ꯂꯩꯕꯥꯛꯀꯤ ꯃꯄꯤ ꯃꯄꯥ ꯁꯛꯇꯨꯅ ꯄ꯭ꯔꯖꯥ ꯃꯤꯌꯥꯝꯒꯤ ꯃꯀꯣꯛ ꯑꯣꯏꯗꯨꯅ ꯅꯨꯡꯉꯥꯏ ꯌꯥꯏꯐꯅ ꯄꯥꯜꯂꯤꯕꯅꯤ꯫ ꯑꯋꯥꯠ ꯑꯄꯥ ꯂꯩꯇ꯭ꯔꯕ ꯄꯨꯀꯩꯅ ꯆꯣꯜꯂꯕ ꯅꯤꯡꯊꯧ ꯐꯥꯎ ꯅꯣꯡ ꯐꯥꯗꯣꯛꯁꯨ ꯀꯔꯤꯁꯨ ꯂꯩꯇꯕ ꯃꯩꯇꯥꯜ ꯋꯥꯠꯄꯁꯨ ꯂꯩ꯫ ꯃꯁꯤꯅ ꯇꯥꯛꯂꯤꯕꯗꯤ ꯃꯤꯑꯣꯏꯕ ꯑꯩꯈꯣꯏꯁꯤ ꯐꯅ ꯅꯨꯡꯉꯥꯏ ꯌꯥꯏꯐꯕ ꯑꯣꯏꯔꯕꯁꯨ ꯑꯋꯥꯠ ꯑꯄꯥ ꯂꯩꯇꯕ ꯃꯤꯁꯛ ꯑꯃ ꯍꯥꯏꯕꯗꯨꯗꯤ ꯑꯣꯏꯊꯣꯛꯂꯣꯏ ꯍꯥꯏꯕꯁꯤꯅꯤ꯫ ꯑꯋꯥꯠꯄ ꯂꯩꯇ꯭ꯔꯕ ꯄꯨꯀꯩ ꯂꯟꯒꯩꯅ ꯆꯣꯜꯂꯕ ꯅꯤꯡꯊꯧ ꯐꯥꯎ ꯅꯣꯡ ꯐꯥꯗꯣꯛ ꯑꯋꯥꯠꯄ ꯃꯆꯥ ꯑꯃꯇꯪ ꯑꯣꯏꯔꯕꯁꯨ ꯂꯩ꯫ ꯑꯁꯤꯒꯨꯝꯕ ꯄꯥꯎꯔꯧ ꯑꯁꯤꯅ ꯃꯤꯑꯣꯏꯕꯒꯤ ꯄꯨꯟꯁꯤꯗ ꯑꯋꯥꯠ ꯑꯄꯥ ꯍꯥꯏꯕꯁꯤ ꯊꯣꯛꯇꯨꯅꯇ ꯂꯩꯔꯕꯅꯤ ꯍꯥꯏꯕꯗꯨ ꯎꯠꯂꯤ꯫ ꯑꯃꯔꯣꯝꯗ ꯏꯁꯥꯒꯤ ꯂꯩꯖꯕꯗ ꯄꯦꯟꯊꯣꯛꯅꯕꯁꯨ ꯅꯥꯀꯣꯏꯅꯅ ꯄꯥꯎꯖꯦꯟꯕ ꯄꯥꯎꯔꯧ ꯑꯃꯅꯤ꯫ ꯅꯨꯡꯗ ꯏꯁꯤꯡ ꯍꯩꯕ ꯄꯦꯠꯇꯦ꯫ ꯅꯨꯡ ꯍꯥꯏꯕꯁꯤꯗ ꯏꯁꯤꯡ ꯐꯅ ꯆꯥꯏꯔꯕꯁꯨ ꯄꯦꯠꯊꯣꯛꯄ ꯍꯥꯏꯕꯁꯤ ꯑꯣꯏꯊꯣꯛꯇꯦ꯫ ꯑꯁꯨꯃꯛ ꯀꯟꯁꯤꯟꯗꯨꯅ ꯍꯥꯟꯅꯒꯤ ꯐꯤꯚꯝ ꯑꯗꯨꯗ ꯑꯗꯨꯃꯛ ꯂꯦꯡꯗꯅ ꯂꯩ꯫ ꯃꯇꯧ ꯑꯁꯨꯝꯅ ꯊꯃꯣꯏ ꯀꯟꯕ ꯃꯤꯅꯨꯡꯁꯤ ꯌꯥꯎꯗꯕ ꯃꯤꯑꯣꯏꯗꯗꯤ ꯐꯅ ꯅꯨꯡꯁꯤꯅ ꯂꯩꯁꯤ ꯂꯩꯊꯣꯜꯂꯕꯁꯨ ꯍꯥꯟꯅꯒꯤ ꯀꯟꯁꯤꯟꯈ꯭ꯔꯕ ꯊꯃꯣꯏꯗꯨꯗꯒꯤ ꯍꯣꯡꯗꯣꯛꯇꯦ ꯍꯥꯏꯕꯒꯤ ꯃꯇꯥꯡꯗ ꯄꯥꯎꯔꯧ ꯑꯁꯤꯕు ꯄ꯭ꯔꯃꯥꯟ ꯇꯧꯔꯒ ꯍꯥꯏꯅꯩ꯫ ꯑꯐ ꯐꯠꯇꯒꯤ ꯃꯇꯥꯡꯗ ꯀꯅꯥꯒꯨꯝꯕ ꯑꯃꯅ ꯋꯥꯐꯝ ꯑꯃꯗ ꯂꯦꯞꯈ꯭ꯔꯕ ꯑꯗꯨꯒ ꯃꯗꯨꯗꯒꯤ ꯍꯣꯡꯉꯨ ꯌꯥꯗ꯭ꯔꯕ ꯃꯇꯝꯗꯁꯨ ꯄꯥꯎꯔꯧ ꯑꯁꯤ ꯍꯩꯅꯩ ꯁꯛꯅꯩ꯫ ꯅꯣꯡ ꯇꯥꯔꯒ ꯊꯤꯒꯪ ꯄꯣꯞꯊꯣꯛꯏ꯫ ꯄꯥꯎꯔꯧ ꯑꯁꯤꯒꯤ ꯃꯄꯥꯟ ꯊꯣꯡꯒꯤ ꯑꯣꯏꯕ ꯋꯥꯍꯟꯊꯣꯛꯇꯤ ꯅꯣꯡ ꯇꯥꯔꯕꯗꯤ ꯍꯥꯟꯅ ꯀꯪꯁꯤꯟꯗꯨꯅ ꯂꯩꯔꯝꯂꯕ ꯊꯤꯒꯪꯁꯤꯡ ꯑꯗꯨ ꯄꯣꯞꯊꯣꯛꯏ ꯍꯥꯏꯕꯅꯤ꯫ ꯄꯥꯎꯔꯧ ꯑꯁꯤꯒ ꯂꯣꯏꯅꯔꯤꯕ ꯋꯥꯈꯜꯂꯣꯟꯗꯤ ꯍꯧꯈ꯭ꯔꯕ ꯂꯣꯏꯈ꯭ꯔꯕ ꯊꯕꯛ ꯅꯠꯇ꯭ꯔꯒ ꯋꯥꯐꯝꯕꯨ ꯀꯔꯤꯒꯨꯝꯕ ꯋꯥꯍꯧ ꯅꯠꯇ꯭ꯔꯒ ꯊꯧꯗꯣꯛ ꯑꯃꯗꯒꯤ ꯍꯧꯖꯤꯛꯇ ꯊꯣꯛꯈꯤꯕꯒꯨꯝ ꯏꯅꯧ ꯅꯧꯅ ꯄꯨꯊꯣꯔꯛꯄ ꯑꯗꯨꯕꯨꯅꯤ꯫ ꯍꯧꯈ꯭ꯔꯕ ꯂꯣꯏꯈ꯭ꯔꯕ ꯊꯧꯗꯣꯛ ꯊꯧꯔꯝꯁꯤꯡ ꯅꯠꯇ꯭ꯔꯒ ꯋꯥꯐꯝ ꯑꯃꯕꯨ ꯍꯟꯅ ꯆꯤꯡꯊꯣꯛꯇꯨꯅ ꯏꯅꯧ ꯅꯧꯅ ꯉꯥꯡꯅꯔꯛꯄ ꯃꯇꯝꯗ
ꯄꯥꯎꯔꯧ ꯑꯁꯤ ꯍꯩꯅ ꯁꯛꯅꯗꯨꯅ ꯍꯧꯈ꯭ꯔꯕ ꯋꯥ ꯑꯃꯨꯛ ꯄꯨꯊꯣꯛꯂꯨꯗꯨꯅ ꯀꯥꯟꯅꯗꯦ ꯍꯥꯏꯕꯗꯨ ꯄꯥꯎꯔꯧ ꯑꯁꯤꯅ ꯎꯠꯂꯤ꯫ ꯅꯣꯡꯃꯗꯣꯟꯗ ꯇꯤꯟ ꯁꯤꯠꯀꯠꯂꯒ ꯏꯃꯥꯏꯗ ꯇꯥꯏ, ꯑꯇꯤꯌꯥꯔꯣꯝꯗ ꯑꯣꯟꯕ ꯇꯥꯔꯕꯗꯤ ꯃꯥꯏ ꯑꯁꯤ ꯅꯣꯟꯈꯠꯄ ꯇꯥꯏ꯫ ꯃꯥꯏ ꯑꯁꯤ ꯂꯣꯟꯈꯠꯇꯨꯅ ꯑꯇꯤꯌꯥꯗ ꯇꯤꯟ ꯁꯤꯠꯄ ꯇꯥꯔꯕꯗꯤ ꯁꯤꯠꯀꯠꯂꯤꯕ ꯇꯤꯟꯁꯤꯡ ꯑꯗꯨ ꯃꯈꯥꯗ ꯇꯥꯔꯛꯄ ꯃꯇꯝꯗ ꯁꯤꯠꯂꯤꯕ ꯃꯤ ꯑꯗꯨꯒꯤ ꯃꯃꯥꯏꯗ ꯇꯥꯏ꯫ ꯄꯥꯎꯔꯧꯁꯤꯒꯤ ꯅꯨꯡꯒꯤ ꯑꯣꯏꯕ ꯋꯥꯈꯜꯂꯣꯟꯗꯤ ꯀꯅꯥꯒꯨꯝꯕ ꯃꯤꯑꯣꯏ ꯑꯃꯅ ꯃꯁꯥꯒꯤ ꯏꯃꯨꯡ ꯃꯅꯨꯡꯒꯤ ꯃꯤꯑꯣꯏꯁꯤꯡꯒꯤ ꯃꯔꯝꯗ ꯐꯩ ꯐꯠꯇꯦ ꯍꯥꯏꯗꯨꯅ ꯍꯨꯟꯗꯨꯅ ꯃꯤꯉꯣꯟꯗ ꯉꯥꯡꯂꯕꯗꯤ ꯉꯥꯡꯂꯤꯕ ꯃꯤꯗꯨꯒꯤ ꯃꯃꯥꯏ ꯆꯣꯞꯅꯕ ꯊꯤꯅꯅꯕ ꯃꯆꯥꯛ ꯑꯣꯏꯍꯜꯂꯤ꯫ ꯑꯇꯣꯞꯄ ꯇꯥꯔꯤꯕꯁꯤꯡ ꯑꯗꯨꯒꯤꯗꯤ ꯀꯔꯤꯁꯨ ꯃꯥꯡꯖꯗꯦ, ꯑꯗꯨꯒ ꯉꯥꯡꯂꯤꯕ ꯃꯤꯒꯤꯗꯃꯛꯇꯗꯤ ꯑꯐꯕ ꯑꯣꯏꯗꯦ ꯍꯥꯏꯕꯗꯨ ꯇꯥꯛꯏ꯫ ꯄꯥꯎꯔꯧ ꯑꯁꯤꯒ ꯂꯣꯏꯅꯔꯤꯕ ꯑꯇꯣꯞꯄ ꯋꯥꯈꯜꯂꯣꯟ ꯑꯃꯗꯤ ꯏꯁꯥ ꯏꯁꯥꯅ ꯇꯧꯔꯨꯕ ꯐꯠꯇꯕ ꯊꯕꯛꯀꯤ ꯃꯍꯩ ꯑꯗꯨ ꯑꯩꯈꯣꯏꯅ ꯐꯪꯏ ꯍꯥꯏꯕꯗꯨꯅꯤ꯫ ꯄꯨꯛ ꯐꯕꯒꯤ ꯁꯔꯨꯛ ꯊꯨꯡꯗꯦ꯫ ꯈꯨꯟꯅꯥꯏꯗ ꯂꯩꯔꯤꯕ ꯃꯤꯑꯣꯏꯁꯤꯡ ꯑꯁꯤ ꯑꯃꯒ ꯑꯃꯒ ꯃꯥꯟꯅꯗꯦ꯫ ꯃꯤꯒꯤ ꯃꯁꯛ ꯑꯁꯤ ꯑꯐꯕ ꯐꯠꯇꯕ ꯍꯥꯏꯗꯨꯅ ꯈꯥꯏꯗꯣꯛꯅꯩ꯫ ꯑꯐꯕ ꯃꯤꯁꯤꯡꯗꯤ ꯃꯁꯥꯒꯤ ꯑꯣꯏꯖꯕ ꯊꯣꯏꯅ ꯈꯟꯗꯦ, ꯃꯌꯥꯝꯒꯤ ꯐꯅꯕ ꯈꯜꯂꯤ꯫ ꯃꯔꯝ ꯑꯗꯨꯅ ꯃꯁꯥꯒꯤ ꯀꯌꯥ ꯈꯜꯍꯧꯗꯕꯅ ꯃꯥꯒꯤ ꯁꯔꯨꯛꯇꯤ ꯀꯌꯥ ꯊꯨꯡꯒꯟꯗꯦ꯫ ꯃꯃꯥ ꯃꯄꯥ ꯑꯣꯏꯕꯁꯤꯡꯅꯁꯨ ꯃꯆꯥ ꯃꯁꯨꯁꯤꯡꯒꯤ ꯃꯔꯛꯇ ꯌꯥꯎꯕ ꯈꯔ ꯐꯕ ꯃꯆꯥꯗꯨꯒꯤꯗꯤ ꯀꯔꯤꯁꯨ ꯊꯣꯏꯅ ꯍꯥꯏꯔꯛꯂꯣꯏ ꯍꯥꯏꯕꯒꯤ ꯋꯥꯈꯟꯗ ꯑꯆꯥ ꯑꯊꯛ ꯄꯤꯕꯗꯁꯨ ꯀꯣꯟꯅ ꯄꯤꯒꯦ, ꯅꯤꯡꯉꯥꯏ ꯐꯠꯇꯕ ꯃꯆꯥꯗꯨꯅ ꯍꯥꯟꯅ ꯄꯤꯒꯦ ꯍꯣꯠꯅꯕꯗ ꯃꯥꯅ ꯂꯣꯏꯅ ꯆꯥꯊꯣꯛꯈꯤꯗꯨꯅ ꯑꯐꯕ ꯃꯆꯥꯗꯨꯒꯤ ꯁꯔꯨꯛ ꯊꯨꯡꯍꯧꯗꯕꯁꯨ ꯌꯥꯎꯗꯕ ꯅꯠꯇꯦ꯫ ꯑꯁꯨꯝꯅ ꯃꯁꯥꯒꯤ ꯀꯌꯥ ꯈꯟꯗꯕ ꯃꯕꯨꯛ ꯐꯕ ꯃꯤꯁꯤꯡꯒꯤꯗꯤ ꯃꯁꯥꯒꯤ ꯑꯣꯏꯖꯕ ꯁꯔꯨꯛ ꯀꯌꯥ ꯊꯨꯡꯒꯟꯗꯦ ꯍꯥꯏꯕꯗꯨ ꯇꯥꯛꯏ꯫ ꯑꯁꯤꯗꯁꯨ ꯅꯠꯇꯅ ꯃꯤ ꯑꯃ ꯑꯣꯏꯔꯕꯗꯤ ꯀꯥ ꯍꯦꯟꯅ ꯄꯨꯛ ꯐꯗꯣꯛꯄꯁꯨ ꯀꯥꯟꯅꯗꯦ꯫ ꯏꯁꯥꯒꯤ ꯑꯣꯏꯖꯕ ꯁꯤꯠꯂꯤ, ꯃꯇꯝ ꯆꯥꯅ ꯏꯁꯥꯒꯤ ꯀꯥꯟꯅꯕꯁꯨ ꯈꯔ ꯌꯦꯡꯒꯗꯕꯅꯤ ꯍꯥꯏꯕꯗꯨ ꯄꯥꯎꯔꯧ ꯑꯁꯤꯅ ꯐꯣꯡꯗꯣꯛꯂꯤ꯫ ꯄꯨꯟꯁꯤꯗ ꯃꯇꯥꯡ ꯆꯥꯗꯅ ꯄꯨꯛ ꯐꯔꯤꯕꯅꯤ ꯍꯥꯏꯗꯨꯅ ꯂꯩꯊꯣꯛꯂꯕꯁꯨ ꯑꯣꯏꯖꯕ ꯁꯤꯠꯂꯤ ꯍꯥꯏꯕꯗꯨ ꯄꯥꯎꯔꯧ ꯑꯁꯤꯅ ꯎꯠꯂꯤ꯫ ꯃꯤ ꯑꯄꯪꯕ ꯂꯥꯂꯣꯏꯅꯩ, ꯎ ꯑꯀꯪꯕ ꯁꯤꯡꯑꯣꯏꯅꯩ꯫ ꯑꯄꯪꯕ ꯃꯤꯁꯤꯡ ꯑꯁꯤꯗꯤ ꯂꯥꯂꯣꯏꯅꯩ ꯍꯥꯏꯕꯗꯤ ꯃꯥꯅ ꯄꯪꯕꯗꯒꯤ ꯂꯥꯟ ꯅꯪꯉꯤ ꯍꯥꯏꯕꯅꯤ꯫ ꯑꯀꯪꯕ ꯎꯗꯤ ꯁꯤꯡ ꯑꯣꯏꯅꯩ, ꯁꯤꯡ ꯑꯣꯏꯅꯕꯗꯒꯤ ꯍꯦꯟꯅ ꯀꯔꯤꯁꯨ ꯆꯟꯅꯗꯦ꯫ ꯄꯥꯎꯔꯧ ꯑꯁꯤꯅ ꯇꯥꯛꯂꯤꯕꯗꯤ ꯊꯕꯛꯁꯨ ꯋꯥꯅ ꯇꯧꯕ, ꯃꯊꯣꯡ ꯃꯔꯝꯁꯨ ꯈꯪꯅꯗꯤ ꯇꯧꯗꯕ, ꯃꯤꯋꯥ ꯇꯥꯐꯝꯗ ꯂꯩꯕ, ꯇꯧꯔꯨꯔꯤꯕ ꯊꯕꯛ ꯑꯗꯨ ꯃꯁꯛ ꯈꯪꯕꯤꯗꯕꯗ ꯋꯥꯁꯨ ꯋꯥꯕ, ꯊꯕꯛꯇꯨꯒꯤ ꯀꯥꯟꯅꯕꯁꯨ ꯐꯪꯗꯕ ꯃꯤꯑꯣꯏꯁꯤꯡꯗ ꯄꯥꯎꯔꯧ ꯑꯁꯤ ꯍꯥꯏꯅꯩ꯫ ꯃꯩꯕꯨ ꯐꯤꯅ ꯀꯨꯞꯇꯨꯅ ꯊꯝꯕ ꯌꯥꯗꯦ꯫ ꯃꯩ ꯍꯥꯏꯕꯁꯤ ꯐꯤꯅ ꯀꯨꯞꯇꯨꯅ ꯊꯝꯕ ꯌꯥꯕ ꯄꯣꯠ ꯅꯠꯇꯦ꯫ ꯃꯩꯗꯨꯕꯨ ꯎꯗꯅꯕ ꯍꯥꯏꯗꯨꯅ ꯐꯤꯅ ꯀꯨꯞꯁꯤꯟꯗꯨꯅ ꯊꯝꯂꯨꯔꯕꯗꯤ ꯀꯨꯞꯂꯤꯕ ꯐꯤꯗꯨ ꯆꯥꯛꯊꯦꯛꯇꯨꯅ ꯃꯥꯡꯍꯜꯂꯤ꯫ ꯄꯥꯎꯔꯧꯁꯤꯅ ꯄꯤꯔꯤꯕ ꯈꯨꯟꯅꯥꯏꯁꯤꯗ ꯆꯠꯅꯔꯤꯕ ꯐꯖꯔꯕ ꯋꯥꯈꯜꯂꯣꯟ ꯑꯗꯨꯗꯤ ꯐꯠꯇꯕ ꯊꯕꯛ ꯑꯃ ꯇꯧꯕ ꯍꯥꯏꯕꯁꯤ ꯃꯌꯥꯝ ꯈꯪꯍꯟꯅꯤꯡꯗꯦ꯫ ꯃꯔꯝ ꯑꯗꯨꯅ ꯀꯅꯥꯒꯨꯝꯕ ꯃꯤꯑꯣꯏ ꯑꯃꯅ ꯐꯠꯇꯕ ꯊꯕꯛ ꯑꯃ ꯇꯧꯔꯨꯕ ꯃꯇꯝꯗ ꯀꯅꯥꯅꯁꯨ ꯈꯪꯗꯅꯕ ꯍꯣꯠꯅꯩ꯫ ꯑꯗꯨꯕꯨ ꯐꯠꯇꯕ ꯊꯕꯛꯀꯤ ꯃꯍꯩꯗꯤ ꯃꯤꯌꯥꯝꯅ ꯂꯥꯏꯅ ꯍꯦꯛꯇ ꯈꯪꯅꯔꯛꯏ꯫ ꯃꯤꯌꯥꯝꯅ ꯈꯪꯗꯅꯕꯒꯤꯗꯃꯛ ꯐꯅ ꯀꯟꯅ ꯍꯣꯠꯅꯔꯕꯁꯨ ꯑꯀꯣꯟꯕꯗꯗꯤ ꯊꯕꯛ ꯑꯗꯨ ꯈꯪꯗꯕ ꯁꯨꯛꯌꯥ ꯌꯥꯔꯛꯇꯦ꯫ ꯑꯗꯨꯒꯨꯝꯕ ꯐꯤꯚꯝꯕꯨ ꯄꯥꯎꯔꯧ ꯑꯁꯤꯅ ꯈꯨꯗꯝ ꯑꯣꯏꯅ ꯐꯣꯡꯗꯣꯛꯂꯤ꯫ ꯂꯟꯕꯨꯗꯤ ꯃꯍꯩꯅ ꯍꯦꯜꯂꯤ꯫ ꯇꯥꯏꯕꯪ ꯃꯤꯑꯣꯏꯕꯅ ꯅꯨꯡꯉꯥꯏꯅ ꯂꯩꯅꯅꯕꯒꯤꯗꯃꯛ ꯂꯟ ꯊꯨꯝ ꯌꯥꯝꯅ ꯇꯥꯟꯁꯤꯟꯅꯩ꯫ ꯀꯅꯥꯒꯨꯝꯕꯅꯗꯤ ꯃꯍꯩ ꯇꯝꯕꯕꯨꯗꯤ ꯂꯟꯅ ꯍꯦꯟꯅ ꯋꯥꯡꯅ ꯈꯟꯕꯁꯨ ꯂꯩ꯫ ꯑꯗꯨꯕꯨ ꯂꯟ ꯊꯨꯝ ꯍꯥꯏꯕꯁꯤ ꯀꯔꯤꯒꯨꯝꯕ ꯃꯇꯥꯡ ꯑꯃꯗ ꯈꯨꯗꯣꯡꯊꯤꯕ ꯑꯃ ꯊꯦꯡꯅꯕꯗ ꯁꯤꯖꯤꯟꯅꯊꯣꯛꯈꯤꯕ ꯅꯠꯇ꯭ꯔꯒ ꯄꯩꯗꯨꯅ ꯂꯩꯕ ꯂꯟꯒꯩ ꯑꯣꯏꯔꯕꯁꯨ ꯅꯣꯡꯃ ꯅꯣꯡꯃꯒꯤ ꯁꯤꯖꯤꯟꯅꯈꯤꯕꯗꯒꯤ ꯁꯣꯏꯗꯅ ꯂꯣꯏꯕ ꯂꯥꯛꯀꯅꯤ꯫ ꯑꯗꯨꯝꯅ ꯂꯟꯗꯨꯅ ꯂꯩꯔꯛꯇ꯭ꯔꯕ ꯃꯇꯝꯗꯨꯗꯗꯤ ꯂꯟꯒꯤ ꯃꯄꯨ ꯑꯣꯏꯔꯝꯕꯗꯨ ꯑꯋꯥꯕ ꯀꯌా ꯃꯥꯌꯣꯛꯅꯔꯛꯄꯁꯨ ꯌꯥꯏ꯫ ꯑꯗꯨꯕꯨ ꯃꯍꯩ ꯃꯇꯤꯛ ꯆꯥꯅ ꯍꯩꯔꯕ ꯃꯤꯑꯣꯏ ꯑꯗꯨꯗꯤ ꯊꯣꯏꯗꯣꯛ ꯍꯦꯟꯗꯣꯛꯄ ꯂꯟꯒꯤ ꯃꯄꯨ ꯑꯣꯏꯔꯨꯗ꯭ꯔꯕꯁꯨ ꯍꯤꯡꯂꯤꯕ ꯃꯈꯩ ꯃꯍꯩꯗꯨꯒꯤ ꯃꯄꯥꯟ ꯇꯥꯡꯗꯨꯅ ꯅꯨꯡꯉꯥꯏꯅ ꯍꯤꯡꯕ ꯉꯝꯒꯅꯤ ꯍꯥꯏꯕꯗꯨ ꯄꯥꯎꯔꯧ ꯑꯁꯤꯅ ꯎꯠꯂꯤ꯫ ꯑꯃꯔꯣꯝꯗ ꯄꯥꯎꯔꯧꯁꯤꯒ ꯂꯣꯏꯅꯔꯤꯕ ꯋꯥꯈꯜꯂꯣꯟꯗꯤ ꯃꯤꯑꯣꯏꯕꯅ ꯃꯍꯩ ꯍꯩꯅꯅꯕ ꯍꯣꯠꯅꯒꯗꯕꯅꯤ,
mahei heirabadi pumnamak phangba ngami aduga lan haibasidi loiba naiba potni landuna loikhiba numit aduda mi adu wahawi haibadu utli pauraw asina kunai sidra iriba mioi singbu landa mi hobagi wakhal thadoktuna achumba lambida purakpada achauba thaudang lauri lansot pina paukum wate migi maral ton haibasi nungaiba thabakti natte adubu migi lando ton sellurabanina singba ngamdrabadi matam gi oina mana thokpa ngamna ba honaduna sel thoba lakliba adugi mabuk pennaba paukum pi lakliba mi sing aduda aranba oidaba wahi kaya semjin sajinduna paukum moina pi mataw asumna kanagumba mana thabak ama tawbada asoi angam yaurabasu yamna ngangba sakpa heiduna mana thokpa ngamnaba sinba mioi singi masak takpada pauraw asi sijinai lairabana phi suba nong nangali lairaba phiron ani suna leijadaba mioi singna mafi marondu su chamba matamda nong tasinduna awaba oiba matawbu pauraw asina phongdokli amaromda pauraw asige loinariba wakhalonde kanagumbana leita wana honajaduna thabak ama pangthoknaba honnarubada hena awaba ama thengnaduna thabaktuda apanba tholakpa adubuni asigumba pauraw sing asina punsigi tamba ngamdaba miyoibana thengnaba yaba awaba kayabu singthaduna mikup nahum singna leinanaba pautak piri lairambudi tilamna kalli lairambudi tilamna kalli haibagi wahan thokti taibangbu sembiramliba miyoibadagi wangna laikhraba mapu madi miyoibana haijaraga khurumjaraga yai adubu miyoibadi haijaba khaktana hekta yanade miyoibabu yanaba chatpa haibasi aruba wafam amani aduna tilamna kalli hairibani pauraw asiga loinariba wakhalonde mapu mahakti miyoibana haijabada tabi migi awababu khangbi adubu miyoiba haibasidi kalak kanjaw thokpa yengthinaba haibasi laibanina migi mangnaba kaya tawbada laina tawba ngami aduga mibu yananaba hotnaba haibasi arubani awabani mapu mangondagidi taibang mi haibasina henna chekchinpham thoi haiba wakhalon pauraw asina utli linna siktriba mina lingi mahu khangde linna haibasi mahu panba jiba makhal amani asigumba mahu panba linna chikpadagi taibang migi punsi mangbasu yauribani karigumbada laibak phaduna chikpaga thengnaduna kanna layeng horagana hingbasu yawi asumna sathi khraba linna sina chiktriba minadi magi mahudu kayam kanbage haibadu khangba ngamde pauraw asiga loinariba wakhalonde punsida hakthengnana awa ana thengnaruba mi tana madugi chaina kholdu khangi awa ana thengnadriba minadi madugi chaina kholdu khangba ngamde haibani maram maduna punsigi tawgadaba thabak thoram singdi hakthengnaraga khangi aduga amukta thengnadriba minadi khangde haiba wafam madu pauraw asina utli linna makhun changlamdaida chummi lin haibasi mabukna sittuna mathek tawduna chatpa jiba makhal amani makhoina thekna khoina chatlabasu makhulda changlamdaidadi masadu chumthoklaga changi mataw asumna miyoibai khoisu kallingai matamdadi mana thokpa aranba thabak kaya tawduna masagi kodong chaba yengduna chumdaba oidaba kaya ngangduna punsi lenai adubu ahan matam oraklaba matamdadi mana aranba kaya tawkhrabasu lale khangjaraktuna mathanda chumthorai asigumna ahan oraklaba singi matamdadi miyoibana achumbagi lambelda changsinnabagi wakhal laktuna mapugi magunbu saitharaktuna masagi maral kayasu masana adumak yazaraktuna mathanta nungai tabagi ningamdaba kaya phongdoknare
ꯃꯥꯅ ꯇꯧꯈꯤꯕ ꯑꯔꯥꯟꯕ ꯀꯌꯥꯕꯨ ꯉꯥꯛꯄꯤꯌꯨ ꯍꯥꯏꯗꯨꯅ ꯃꯄꯨꯒꯤ ꯃꯐꯝꯗ ꯅꯤꯖꯔꯛꯏ꯫ ꯂꯥꯟꯅ ꯇꯧꯈꯤꯕ ꯑꯔꯥꯟꯕ ꯀꯌꯥ ꯆꯨꯝꯊꯣꯛꯅꯕ ꯃꯊꯟꯇ ꯍꯣꯠꯅꯖꯔꯛꯏ꯫ ꯑꯁꯤꯒꯨꯝꯕ ꯃꯤꯑꯣꯏꯕꯒꯤ ꯑꯣꯏꯔꯛꯂꯤꯕ ꯊꯃꯣꯏꯒꯤ ꯃꯁꯛ ꯇꯥꯛꯄ ꯃꯇꯝꯗ ꯄꯥꯎꯔꯧ ꯑꯁꯤ ꯊꯥꯏꯅꯉꯩꯗꯒꯤ ꯉꯁꯤ ꯐꯥꯎꯕ ꯈꯨꯟꯅꯥꯏꯁꯤꯗ ꯍꯩꯅꯗꯨꯅ ꯂꯥꯛꯂꯤ꯫ ꯃꯤꯑꯣꯏꯕꯅ ꯄꯨꯟꯁꯤꯗ ꯊꯦꯛꯅ ꯈꯣꯏꯅ ꯑꯔꯥꯟꯕ ꯀꯌꯥ ꯇꯧꯔꯨꯔꯒ ꯄꯨꯟꯁꯤ ꯂꯣꯏꯔꯝꯗꯥꯏꯒꯤ ꯃꯇꯝꯗ ꯑꯆꯨꯝꯕ ꯆꯠꯂꯛꯄꯕꯨ ꯂꯤꯟꯅ ꯃꯈꯨꯟ ꯆꯪꯂꯝꯗꯥꯏꯗ ꯆꯨꯝꯃꯤ ꯍꯥꯏꯕꯁꯤꯒ ꯌꯥꯝꯅ ꯆꯥꯅꯕ ꯃꯑꯣꯡꯗ ꯆꯥꯡꯗꯝꯅꯗꯨꯅ ꯄꯥꯎꯔꯧ ꯑꯁꯤꯅ ꯎꯠꯂꯤ꯫ ꯂꯤꯟꯁꯨ ꯁꯤꯅꯕ ꯆꯩꯁꯨꯁꯨ ꯇꯦꯛꯇꯅꯕ꯫ ꯆꯩꯁꯨꯅ ꯂꯤꯟꯕꯨ ꯍꯥꯠꯅꯕ ꯍꯣꯠꯅꯕ ꯌꯥꯏ꯫ ꯂꯤꯟ ꯍꯥꯠꯅꯕ ꯍꯣꯠꯅꯕꯗ ꯁꯤꯖꯤꯟꯅꯔꯤꯕ ꯆꯩꯁꯨ ꯑꯗꯨꯁꯨ ꯇꯦꯛꯇꯅꯕ ꯍꯣꯠꯅꯔꯕꯗꯤ ꯆꯩꯁꯨꯒꯤ ꯃꯇꯦꯡꯅ ꯃꯍꯨ ꯀꯟꯕ ꯂꯤꯟꯗꯨꯁꯨ ꯍꯥꯠꯇꯨꯅ ꯂꯤꯟꯅ ꯆꯤꯛꯀꯗꯕꯗꯒꯤ ꯏꯁꯥꯕꯨꯁꯨ ꯀꯟꯖꯕ ꯉꯝꯂꯦ꯫ ꯑꯗꯨꯒ ꯃꯇꯨꯡꯗꯁꯨ ꯑꯃꯨꯛ ꯍꯟꯅ ꯁꯤꯖꯤꯟꯅꯗꯨꯅ ꯆꯩꯁꯨꯗꯨ ꯑꯔꯦꯝꯕꯗ ꯃꯥꯡꯍꯟꯗꯦ, ꯀꯥꯟꯅꯕ ꯑꯣꯏꯍꯜꯂꯤ꯫ ꯄꯥꯎꯔꯧ ꯑꯁꯤꯅ ꯍꯥꯏꯅꯤꯡꯂꯤꯕ ꯋꯥꯐꯝꯗꯤ ꯃꯤꯑꯣꯏ ꯑꯃꯅ ꯀꯔꯤꯒꯨꯝꯕ ꯊꯕꯛ ꯑꯃ ꯇꯧꯕ ꯃꯇꯝꯗ ꯅꯥꯀꯜ ꯑꯅꯤꯃꯛꯇ ꯌꯥꯅꯕ ꯍꯣꯠꯅꯕ ꯍꯥꯏꯕꯁꯤ ꯑꯐꯕ ꯑꯣꯏ ꯍꯥꯏꯕꯁꯤꯅꯤ꯫ ꯃꯥꯏꯀꯩ ꯑꯃꯒꯤ ꯌꯥꯅꯕ ꯍꯣꯠꯅꯔꯒ ꯑꯃꯒꯤ ꯌꯥꯅꯕ ꯍꯣꯠꯅꯗ꯭ꯔꯕꯗꯤ ꯌꯥꯗꯕ ꯅꯥꯀꯟꯗꯨꯒꯤ ꯀꯥꯡꯕꯨꯅ ꯅꯥꯀꯜ ꯑꯅꯤꯃꯛꯄꯨ ꯇꯥꯏꯁꯤꯟꯅꯕ ꯍꯣꯠꯅꯔꯤꯕ ꯃꯉꯣꯟꯗ ꯅꯨꯡꯉꯥꯏꯇꯕꯒꯤ ꯃꯤꯠꯌꯦꯡ ꯑꯃ ꯁꯣꯏꯗꯅ ꯂꯩꯒꯅꯤ꯫ ꯑꯗꯨ ꯑꯣꯏꯔꯕꯗꯤ ꯍꯣꯠꯅꯔꯤꯕ ꯃꯉꯣꯟꯗ ꯅꯥꯀꯜ ꯑꯃꯒꯤ ꯌꯦꯛꯅꯕ ꯑꯣꯏꯗꯨꯅ ꯃꯤꯒ ꯅꯨꯡꯁꯤꯅꯗꯅꯕꯒꯤ ꯃꯔꯝ ꯑꯣꯏꯍꯜꯂꯤ꯫ ꯅꯥꯀꯜ ꯑꯅꯤꯃꯛꯄꯨ ꯌꯥꯅꯍꯟꯗꯨꯅ ꯑꯃꯅꯁꯨ ꯏꯌꯥꯗ ꯌꯥꯒꯗꯕ ꯃꯑꯣꯡꯗ ꯂꯪꯗꯥꯏꯅꯕ ꯉꯝꯂꯕꯗꯤ ꯑꯅꯤꯃꯛꯀꯤ ꯑꯣꯏꯅꯁꯨ ꯑꯗꯨꯒ ꯃꯁꯥꯒꯤ ꯑꯣꯏꯅꯁꯨ ꯑꯐꯕ ꯑꯣꯏ ꯍꯥꯏꯕꯗꯨ ꯄꯥꯎꯔꯧ ꯑꯁꯤꯅ ꯇꯥꯛꯂꯤ꯫ ꯂꯨ ꯀꯣꯛꯄꯗ ꯂꯦꯟ ꯇꯥꯏ꯫ ꯁꯝ ꯍꯧꯗꯕ ꯂꯨ ꯀꯣꯛꯄ ꯃꯤꯑꯣꯏꯗ ꯂꯦꯟ ꯇꯥꯁꯤꯟꯗꯨꯅ ꯃꯀꯣꯛꯇ ꯄꯥꯜꯂꯕꯗꯤ ꯑꯅꯥꯕ ꯑꯣꯏ꯫ ꯁꯝ ꯍꯧꯕ ꯀꯣꯛꯇ ꯂꯦꯟꯅ ꯄꯥꯟꯕꯗ ꯅꯥꯕꯗꯒꯤꯗꯤ ꯁꯝ ꯍꯧꯗꯕ ꯂꯨ ꯀꯣꯛꯄꯗ ꯇꯥꯕ ꯂꯦꯟꯅ ꯍꯦꯟꯅ ꯑꯅꯥꯕ ꯐꯥꯎꯏ꯫ ꯄꯥꯎꯔꯧ ꯑꯁꯤꯒ ꯂꯣꯏꯅꯔꯤꯕ ꯋꯥꯈꯜꯂꯣꯟꯗꯤ ꯀꯅꯥꯒꯨꯝꯕ ꯃꯤꯑꯣꯏ ꯑꯃꯅ ꯑꯋꯥꯕ ꯇꯥꯔꯤꯉꯩ ꯃꯇꯝꯗ ꯍꯦꯟꯅ ꯑꯋꯥꯕ ꯑꯃꯃꯨꯛ ꯅꯪꯕ ꯌꯥꯎꯏ꯫ ꯑꯁꯤꯒꯨꯝꯕ ꯃꯇꯝ ꯑꯁꯤꯗꯗꯤ ꯃꯤ ꯑꯗꯨ ꯌꯥꯝꯅ ꯑꯋꯥꯕ ꯑꯣꯏꯗꯨꯅ ꯈꯪꯐꯝ ꯈꯪꯗꯕ ꯑꯣꯏꯍꯜꯂꯤ꯫ ꯃꯤꯑꯣꯏꯕꯅ ꯄꯨꯟꯁꯤꯗ ꯑꯋꯥꯕ ꯑꯃ ꯃꯥꯌꯣꯛꯅꯔꯤꯉꯩꯗ ꯑꯋꯥꯕ ꯑꯃꯃꯨꯛ ꯂꯥꯛꯇꯨꯅ ꯃꯥꯌꯣꯛꯅꯔꯛꯄ ꯃꯇꯝꯗ ꯑꯁꯤꯒꯨꯝꯕ ꯄꯥꯎꯔꯧ ꯑꯁꯤ ꯍꯩꯅ ꯁꯛꯅꯗꯨꯅ ꯑꯋꯥꯕꯒꯤ ꯃꯇꯧ ꯑꯗꯨꯕꯨ ꯇꯦꯡꯊꯥꯏ꯫ ꯂꯩꯒꯤ ꯂꯩꯅꯝꯗꯤ ꯅꯥꯇꯣꯟ ꯁꯨꯃꯥꯡꯗꯒꯤ ꯍꯦꯟꯗꯦ, ꯇꯥꯏꯕꯪ ꯃꯤꯒꯤ ꯃꯅꯝꯗꯤ ꯆꯤꯟꯊꯥꯡ ꯂꯥꯜꯂꯤ꯫ ꯂꯩꯒꯤ ꯃꯒꯨꯟ ꯈꯪꯕ ꯃꯤꯑꯣꯏꯕꯅ ꯂꯩꯒꯤ ꯂꯩꯅꯝꯕꯨ ꯅꯥꯇꯣꯟꯅ ꯅꯝꯗꯨꯅ ꯈꯪꯕ ꯉꯝꯃꯤ꯫ ꯃꯔꯝ ꯑꯗꯨꯅ ꯂꯩꯒꯤ ꯂꯩꯅꯝ ꯃꯤꯒꯤ ꯅꯥꯇꯣꯟ ꯁꯨꯃꯥꯡꯗꯒꯤ ꯍꯦꯟꯗꯦ ꯍꯥꯏꯕꯅꯤ꯫ ꯑꯗꯨꯒ ꯇꯥꯏꯕꯪ ꯃꯤꯒꯤ ꯃꯅꯝꯗꯤ ꯆꯤꯟꯊꯥꯡ ꯂꯥꯜꯂꯤ꯫ ꯃꯤ ꯑꯃꯗꯒꯤ ꯑꯃꯗ ꯁꯟꯗꯣꯛꯈꯤꯗꯨꯅ ꯑꯃꯒ ꯏꯈꯪꯗ ꯈꯪꯅꯩ꯫ ꯍꯥꯏꯕꯗꯤ ꯃꯤ ꯑꯃꯒꯤ ꯃꯔꯝꯗ ꯐꯩ ꯐꯠꯇꯦ ꯍꯥꯏꯕꯁꯤ ꯑꯃꯅ ꯑꯃꯗ ꯁꯟꯗꯣꯛꯈꯤꯗꯨꯅ ꯃꯐꯝ ꯀꯌꯥꯗ ꯃꯤꯗꯨꯒꯤ ꯃꯔꯝꯗ ꯈꯪꯕ ꯉꯝꯃꯤ꯫ ꯄꯥꯎꯔꯧ ꯑꯁꯤꯒ ꯂꯣꯏꯅꯔꯤꯕ ꯋꯥꯈꯜꯂꯣꯟꯗꯤ ꯇꯥꯏꯕꯪ ꯃꯤ ꯑꯩꯈꯣꯏꯅ ꯇꯧꯔꯨꯕ ꯑꯐ ꯐꯠꯇꯒꯤ ꯊꯧꯔꯝꯁꯤꯡ ꯃꯤ ꯑꯌꯥꯝꯕꯅ ꯈꯪꯅꯕ ꯉꯥꯛꯅꯤ꯫ ꯃꯔꯝ ꯑꯗꯨꯅ ꯅꯠꯇꯕ ꯑꯣꯏꯗꯕ ꯊꯕꯛꯁꯤꯡ ꯊꯥꯗꯣꯛꯇꯨꯅ ꯑꯐꯕ ꯊꯕꯛꯁꯤꯡ ꯇꯧꯅꯅꯕ ꯄꯥꯎꯇꯥꯛꯁꯨ ꯄꯥꯎꯔꯧ ꯑꯁꯤꯅ ꯅꯥꯀꯣꯏꯅꯅ ꯄꯥꯎꯖꯦꯜꯂꯤ꯫ ꯂꯧꯔꯝꯗꯥꯏ ꯇꯦꯡꯅꯥ ꯃꯥꯟꯕꯤ, ꯈꯥꯏꯅꯔꯝꯗꯥꯏ ꯌꯣꯡꯃꯥꯟꯕꯤ꯫ ꯄꯥꯎꯔꯧ ꯑꯁꯤꯅ ꯐꯣꯡꯗꯣꯛꯂꯤꯕꯗꯤ ꯅꯨꯄꯥ ꯅꯨꯄꯤ ꯑꯣꯏꯕꯁꯤꯡꯅ ꯂꯧꯅ ꯂꯩꯅꯕ ꯃꯇꯝꯗ ꯅꯨꯄꯥ ꯑꯗꯨꯅ ꯂꯧꯔꯤꯕ ꯅꯨꯄꯤ ꯑꯗꯨ ꯂꯧꯔꯝꯗꯥꯏ ꯃꯇꯝꯗꯗꯤ ꯌꯥꯝꯅ ꯐꯖꯕꯤ, ꯅꯤꯡꯊꯤꯕꯤ ꯑꯃꯅꯤ ꯈꯜꯂꯒ ꯂꯧꯅꯩ꯫ ꯑꯗꯨꯒ ꯀꯔꯤꯒꯨꯝꯕꯗ ꯁꯥꯎꯅꯔꯛꯇꯨꯅ ꯈꯟꯅ ꯆꯩꯅꯔꯛꯄ ꯊꯣꯛꯇꯨꯅ ꯈꯥꯏꯅꯕ ꯇꯥꯔꯛꯂꯕꯗꯤ ꯐꯖꯕꯤꯅꯤ ꯍꯥꯏꯗꯨꯅ ꯂꯧꯈꯤꯕꯗꯨ ꯃꯁꯛ ꯊꯤꯕꯤ, ꯌꯣꯡꯃꯥꯟꯕꯤ ꯑꯣꯏ ꯍꯥꯏꯕꯁꯤꯅꯤ꯫ ꯄꯥꯎꯔꯧ ꯑꯁꯤꯒ ꯂꯣꯏꯅꯔꯤꯕ ꯋꯥꯈꯜꯂꯣꯟꯗꯤ ꯅꯨꯄꯥ ꯑꯣꯏꯕꯁꯤꯡꯅ ꯅꯨꯄꯤꯕꯨ ꯂꯧꯔꯝꯗꯥꯏ ꯃꯇꯝꯗꯗꯤ ꯊꯦꯝ ꯅꯧꯗꯨꯅ ꯐꯖꯕꯤꯅꯤ ꯈꯜꯂꯒ ꯂꯧꯔꯕ ꯃꯇꯨꯡꯗ ꯄꯥꯝꯃꯛꯇ꯭ꯔꯕ ꯃꯇꯝꯗ ꯇꯊꯤ ꯃꯁꯛ ꯊꯤꯕꯤꯅꯤ, ꯌꯣꯡꯃꯥꯟꯕꯤꯅꯤ ꯍꯥꯏꯗꯨꯅ ꯊꯤꯅ ꯇꯧꯔꯛꯄ ꯑꯗꯨꯕꯨꯅꯤ꯫ ꯈꯨꯟꯅꯥꯏꯗ ꯂꯧꯅ ꯂꯩꯅꯗꯨꯅ ꯂꯩꯃꯤꯟꯅꯔꯤꯕ ꯅꯨꯄꯥ ꯅꯨꯄꯤꯁꯤꯡꯒꯤ ꯃꯔꯛꯇ ꯀꯅꯥꯒꯨꯝꯕ ꯅꯨꯄꯥꯁꯤꯡꯗꯤ ꯅꯨꯄꯤꯁꯤꯡꯕు ꯊꯦꯝꯗꯨꯅ ꯅꯧꯗꯨꯅ ꯂꯧꯔꯛꯂꯒ ꯃꯇꯝ ꯈꯔ ꯂꯩꯃꯤꯟꯅꯔꯕ ꯃꯇꯨꯡꯗ ꯃꯔꯝ ꯈꯔꯗꯒꯤ ꯁꯥꯎꯅꯔꯛꯄ ꯅꯠꯇ꯭ꯔꯒ ꯈꯟꯅ ꯆꯩꯅꯔꯛꯄ ꯊꯣꯔꯛꯄꯗ ꯇꯔꯥꯏꯅ ꯈꯥꯏꯅꯕ ꯉꯝꯕꯒꯤ ꯃꯇꯧꯕꯨ ꯄꯥꯎꯔꯧ ꯑꯁꯤꯅ ꯐꯣꯡꯗꯣꯛꯄꯅꯤ꯫ ꯋꯥꯏꯅꯒꯟꯕ ꯁꯟ ꯂꯨ ꯀꯣꯛꯏ꯫ ꯄꯥꯎꯔꯧ ꯑꯁꯤꯒꯤ ꯃꯄꯥꯟ ꯊꯣꯡꯒꯤ ꯑꯣꯏꯕ ꯋꯥꯍꯟꯊꯣꯛꯇꯤ ꯌꯥꯝꯅ ꯋꯥꯏꯅꯒꯟꯕ ꯁꯟꯗꯤ ꯉꯥꯏꯍꯥꯛ ꯂꯩꯇꯅ
amaga amuk waina machi hofam madu koktuna lei masina sandugi masak matau thianduna fajadaba oihalli masigi sansidi jat thiba wainaganba sanni haibadu masana tai pauro wasiga loinariba wakalondi wainaganba sanna maru kokpagum taibang mioi bai khoisu yamna khatnaganba saunaganba mioi singdi maral mathum tungba ngamdabata nattana chiraklaba matamda magi mi leitaba haibadu oi minasu madi mi yamna khatnaganba phattaba mioi ni haiduna nungsinade mi toina khatnamalabasu maran mathum tingduna arembada chatki sel tungbangam haude asida sunattana amaromda mioi ba haibasi amaga nungsi chanana leiminnabana afaba aremba amadi fajaba oi haiba pautaksu paurau asina piri samokna urok thong lanba urabasu ude hayu urok thong haibasi wa asangba ama natraga anina phairaga khongnet pham semlaga khut painaba wasang ama mathakta haplaga semba thong makhal amani asigumba thong asida samokna landuna chatpa haibasi oithokpa yaba natte pauro wasina phongdoklibadi adugumba oithoktaba thabak adubu karigumba oithokle hairabasu natraga urabasu thajaba taurunu amasung mingonda wafamdo hairunu mina wadu thajaba ngamloi haibasini punsigi thabak thoramsingda pangthokpa ngamdaba amasung oithokloidaba thabak amabu karigumba oithokle haina haibada kananasu thajaroi maram masina oithokpa ngamlaroidaba thabak ama taibang pan sida taurabasu madu kanamatada hairunu haibasi paurau asina utli sitokrabatin hanjen pade miyoibana yanungdagi tinnasi amuktangbu sitokrabadi amuk hanjenba haibasi yade asigumba paurau asiga loinariba wakhalondi miyoibana chindagi amuktangbu ngangthokraba wa asidi amuk losinduna thamba yaba natte adumak miyamna khangnarakani ngangthokraba haidokraba wadi haikraba loikraba wani aduna ngangthokraba wa adu ngakna chatkadabani haiba wafamdu paurau asina utli amaromda wafam ama haidoktringaida afafatta munna khallaga haidokpa phai haibasisu nakoinana paurau asina paujeli sijinaba kon langi sijinaba kondi machu mamen thoktuna langna phajaba oi haibadi kondu sijinarabadi phengba chamba haibasi tangai fadana taurabanina langduna lei asigumba paurau asiga loinariba wakhalondi miyoibagi wakhan lausing asisu sijinaduna afafatta wakhan lausing puthoktuna hotnarabadi mi masagi tanattana khunai su kanaba oi aduga sijinadana thamba konna imak maksinna machu mamen thoktana leibagum miyoibagi wakhan lausing su sijinadana thamlabadi kanaba oide haibadu nakal amaromda paurau asina phongdokli maram maduna sijinaba konna langbagum miyoibagi wakhal lausing su matang matam chana sijinaduna afaba wakhal lausing kaya puthokpa yai haibasi paurau asina utli hui ngauraga huibu thi san ngauraga sanbu thi huina ngauduna afang afangba mi natraga atai sa sana singba chikpa natraga sokpana chingba tauraktuna fattaba oiraklabadi huidugi mapudu soidana maki thirai huidugi afafattagi maramda wakatle mapu aduna hui singdu yengshinba tarai mataw asumna sanna ngaurabasu sanbu adu thirakpa si soidrabani sannaduna migi ingkholda changduna ensang mana masing chathokluраbasu mi sa sana singba waibana chingba taurabasu sangi sanbu adu soidana maki thiduna wakatle paurau asiga loinariba wakhalondi kanagumbagi macha masu oiba sing aduna fattaba thabak taururabadi mama mapa adu soidana maki thirai haibaduni asigumba macha masu oiba singna phatrabadi mari mata mama mapa natraga naknaba miyoi sing solai mama mapa bu amadi mari mata singbu mai khuhalli macha masu oiba singna pharaga mama mapa gi mai pai
ꯃꯃꯥ ꯃꯄꯥ ꯑꯣꯏꯕꯁꯤꯡꯅ ꯃꯈꯣꯏꯒꯤ ꯃꯆꯥ ꯃꯁꯨꯁꯤꯡ ꯐꯠꯇꯕ ꯑꯣꯏꯔꯕꯗꯤ ꯃꯈꯣꯏ ꯁꯣꯛꯇꯅꯕ ꯂꯩꯊꯣꯛꯇꯨꯅ ꯆꯦꯟꯕ ꯌꯥꯔꯣꯏ꯫ ꯍꯨꯏꯅ ꯉꯥꯎꯔꯒ ꯍꯨꯏꯕꯨ ꯊꯤꯕ ꯅꯠꯇ꯭ꯔꯒ ꯁꯟꯅ ꯉꯥꯎꯔꯒ ꯁꯟꯕꯨ ꯊꯤꯕꯒꯨꯝ ꯃꯆꯥ ꯃꯁꯨ ꯑꯣꯏꯕꯁꯤꯡꯅ ꯐꯠꯇ꯭ꯔꯕꯗꯤ ꯃꯃꯥ ꯃꯄꯥ ꯁꯣꯏꯗꯅ ꯊꯤꯔꯛꯀꯅꯤ ꯍꯥꯏꯕꯗꯨ ꯄꯥꯎꯔꯧ ꯑꯁꯤꯅ ꯎꯠꯂꯤ꯫ ꯍꯨꯏꯅꯥꯎ ꯃꯆꯥ ꯆꯥꯜꯂꯒ ꯂꯩꯇꯣꯟ ꯂꯦꯛꯏ꯫ ꯍꯨꯏꯅꯥꯎ ꯃꯆꯥꯕꯨ ꯂꯨꯅ ꯆꯥꯅ ꯇꯧꯗꯨꯅ ꯅꯨꯡꯁꯤꯕ ꯎꯠꯂꯨꯕꯗꯒꯤ ꯃꯁꯥꯗ ꯑꯀꯤ ꯑꯈꯪ ꯂꯩꯇꯕꯗꯒꯤ ꯌꯥꯔꯅꯤ ꯍꯥꯏꯗꯨꯅ ꯍꯨꯏ ꯃꯥꯅ ꯃꯄꯨꯗꯨꯒꯤ ꯂꯩ ꯃꯇꯣꯟꯗ ꯂꯦꯛꯏ ꯍꯥꯏꯕꯅꯤ꯫ ꯄꯥꯎꯔꯧꯁꯤꯒ ꯂꯣꯏꯅꯔꯤꯕ ꯋꯥꯈꯜꯂꯣꯟꯗꯤ ꯀꯅꯥꯒꯨꯝꯕ ꯃꯤꯑꯣꯏ ꯑꯃꯅ ꯃꯥꯒꯤ ꯃꯈꯥ ꯊꯥꯅ ꯂꯩꯕ ꯃꯤꯗ ꯃꯥꯅ ꯂꯨꯅ ꯇꯧꯐꯝ ꯊꯣꯛꯄ ꯆꯥꯡꯗꯨꯗꯒꯤ ꯍꯦꯟꯅ ꯂꯨꯅ ꯇꯧꯁꯤꯜꯂꯨꯕꯗꯒꯤ ꯌꯥꯔꯅꯤ ꯍꯥꯏꯗꯨꯅ ꯃꯈꯥ ꯊꯥꯕ ꯃꯤꯗꯨꯅ ꯃꯄꯨꯗ ꯆꯤꯟꯍꯥꯏ ꯀꯥꯈꯠꯂꯛꯇꯨꯅ ꯌꯥꯏ ꯌꯥꯗꯦ ꯈꯪꯗꯅ ꯊꯑꯣꯏ ꯎꯁꯤꯠꯇꯕ ꯎꯠꯄ ꯑꯗꯨꯅꯤ꯫ ꯃꯔꯝ ꯑꯗꯨꯅ ꯃꯤꯑꯣꯏꯕꯒꯤ ꯂꯩꯅꯔꯤꯕ ꯃꯔꯤꯁꯤꯡꯒꯤ ꯃꯔꯛꯇ ꯇꯧꯐꯝ ꯊꯣꯛꯄ ꯆꯥꯡꯗꯒꯤ ꯍꯦꯟꯖꯤꯟꯅ ꯃꯔꯝ ꯆꯥꯗꯅ ꯂꯨꯅ ꯇꯧꯁꯤꯟꯕ ꯍꯥꯏꯕꯁꯤ ꯐꯠꯇꯦ ꯍꯥꯏꯕꯗු ꯄꯥꯎꯔꯧ ꯑꯁꯤꯅ ताकली। अमरोमदा लेमिन्नरिबसिंगी मरक्ता थक्सी खासी हाइबसी ngakadabani हाइबसु पाउरौ असिना हाइरि। हुदना हुरबदी लैमहु कोंगदना कोंगलबदी सामु कोंग। निंगथौ कोनगी मचा मसुसिंगबु लैमा हाइरगा खंगनै। मसक मतौ फजबदा मरन मथुम लैबदा लेबागना इकाई खुमनबदा अवांगबा मफम कन्दुना लैरिबनी। सामु हाइबा सासिसु सा मरक्तगी फजबा अचौबा अमदी कानबा पीबा सा मखल अमनी। असिगुम्बा फजबा अचौबा मखोय असिबु ओइना हु अमदी कोंगु हाइबनी। पाउरौ सिना ताकलिबा वाफमदि करिगुम्बा थबक अमा तौबा मतमदा तौरिबा थबक अदु मकोक थोंगबा अहेनबा अथोइबा मओंगदा तौ हाइबनी। मरक मयादा मनिंगदा तौबगी महुत्ता अचौबा फजबा अरेमबा थाकता माई पाकनबा होनौ हाइबदु पाउरौ सिना ताई। हुरानबा मक ओइरबसु मकोक ओइबा कानफम खंगबा पोट हु अदुगा कोंगबा मक तारबसु सामु कोंगदुना मटिक लैबदु उथोउ हाइबनी। हुरानबगी तरानी मपुगी नोंगमा। खुनाइदा लैरिबा मियोइ सिंगी मरक्ता हुरान चिंथीदा हैनबा मियोइ कयासु लैतबा नत्ते। असिगुम्बा थबक सिदा हैनख्रबा मियोइ सिंगना हैनख्रबा चुसिनख्रबा थबक्तु पाकना थादोकपा ngamnade aduna hanjin hanjin hunaba honai। पाउरौ असिगा लोइनरिबा वाखलोंदी हुरानबा अमना तरारक मपु खंगहन्दना हुबा ngamba yai अदुबु नोंगमा मपु अदुना फारकपा मतमददी महाक अदुमक अवाबा नंगी हाइबनी। पाउरौ असिना खुनाइगी मियोइ सिंगबु हुरान चिंथीगी फत्तबा थबक सिंगबु तौनिंगदनबा अफबा अचुम्बा लंबीदा लमजिंग लमताकनबा होनबनी। अमरोमदा लमांगनरबा ताइबंग असिदा अचुम्बा करिनो ताकलिबा यामना मरुओइबा पाउरौ अमनी। हौदोंग तुमिन लैबना चफु ngami। हौदोंग हाइबसी मी उरगा फुरक्कनी चैरक्कनी खंदुना तुमिन्ना यैसिन्दुना लैरगा मी उदबा मतमदा माना तौनिंगलिबा थबक्तु अदुमक मनिंग तौना चथबा साने। महाकसी थाजबा याबा सानते। हौदोंगना तुमिन्ना मतौ इमान मानदना चाथोंग चफुदगी अरैबा nga chakna singba sathokpagi thabaksi hek hek tawi। पाउरौ असिगा लोइनरिबा वाखलोंदी मतौदी इमान मानदबा करिगुम्बा थबक अमा तौरमगनी हाइबा थाजदबा मियोइ सिंगना इथा थाजदना इराइ लाइना तौथोरकपा अदुनी। हौदोंगना तुमिन्ना लैसिन्नरगा इमुंग मनुंगी चाना थकनबा कया लोना हुरालगा चाथोकपा ngamba अदुगुमना कनागुम्बा मियोइ सिंगना मतौदी इमान मानदना मपानदा यामना चंबगुम उरगा मनुंगदना नत्तबा थबक कया लाइना तौथोरकपा असिगुम्बा मतांग असिदा पाउरौ असि हाइने। असिगुम्बा थबक असि मतौ मानदबा मियोइ सिंगना हेना तौबा ngami हाइबदु पाउरौ असिना उतली।